ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯏꯟꯁꯄꯦꯛꯇꯔ ꯇꯌꯥꯏ, ꯈ꯭ꯋꯥꯏꯗꯒꯤ ꯁꯥꯡꯕ ꯁꯣꯂꯣ ꯗ꯭ꯔꯃꯥ, ꯂꯣꯏꯅꯅ ꯀ꯭ꯔꯥꯏꯝꯗ ꯌꯨꯝꯐꯝ ꯑꯣꯏꯕ ꯅꯨꯡꯁꯤ ꯅꯨꯡꯉꯣꯜ, ꯏꯃꯨꯡ ꯃꯅꯨꯡ, ꯊꯧꯗꯣꯛ ꯋꯥꯊꯣꯛ, ꯊꯧꯒꯜꯂꯣꯟ, ꯂꯥꯏꯁꯨ ꯄꯨꯝꯅꯃꯛ ꯌꯥꯎꯔꯕ ꯄꯔꯤꯡ ꯑꯃꯅꯤ꯫ ꯉꯁꯤꯒꯤ ꯇꯥꯡꯀꯛꯇ 1522ꯁꯨꯕ ꯇꯥꯡꯀꯛ, ꯂꯣꯏꯅꯅ ꯆꯠꯊꯖꯔꯛꯂꯤꯕ ꯇꯥꯡꯀꯛ ꯑꯁꯤꯒꯤ ꯑꯅꯧꯕꯗ ꯂꯥꯡꯑꯣꯟ ꯑꯃ, 10ꯁꯨꯕ ꯁꯔꯨꯛ꯫ ꯆꯠꯊꯖꯔꯛꯂꯤꯕ ꯇꯥꯡꯀꯛ ꯑꯁꯤ ꯑꯉꯝꯕꯒꯤ ꯃꯊꯪ ꯃꯊꯪ ꯆꯠꯊꯖꯔꯛꯄ ꯇꯥꯡꯀꯛ ꯑꯗꯨꯅꯤ꯫ ꯔꯥꯃꯦꯟꯗ꯭ꯔꯒꯤ ꯃꯍꯥꯛꯀꯤ ꯇꯣꯉꯥꯟ ꯇꯣꯉꯥꯟꯕ ꯊꯧꯑꯣꯡꯁꯤꯡꯗ SPꯒꯤ ꯗ꯭ꯔꯥꯏꯚꯔ ꯑꯣꯏꯔꯤꯕ ꯁꯟꯖꯤꯠ, ꯃꯍꯥꯛꯄꯨ ꯌꯨꯝꯗ ꯂꯥꯛꯇꯨꯅ ꯅꯣꯡꯃꯩꯅ ꯀꯥꯞꯅꯕ ꯍꯣꯠꯅꯈꯤ꯫ ꯍꯥꯏꯔꯤꯕ ꯄꯥꯎ ꯑꯁꯤ SP ꯑꯃꯗꯤ ꯏꯟꯁꯄꯦꯛꯇꯔ ꯇꯌꯥꯏ, DSP ꯇꯝꯕ, ꯂꯣꯏꯅꯅ ꯁꯟꯖꯌꯒ ꯃꯤꯇꯤꯡ ꯇꯧꯗꯨꯅ ꯈꯟꯅꯈꯤ꯫ ꯑꯗꯨꯕꯨ ꯊꯧꯗꯣꯛ ꯑꯁꯤ ꯆꯦꯟꯅꯔꯤꯕ ꯃꯤꯑꯣꯏ ꯑꯁꯤ ꯁꯟꯖꯌꯒꯤ ꯌꯨꯝꯗ ꯂꯥꯛꯏꯕ ꯃꯤꯗꯨꯒ ꯃꯅꯤꯒꯤ ꯌꯨꯝꯗ ꯂꯥꯛꯏꯕ ꯃꯤꯗꯨꯒ ꯆꯞ ꯃꯥꯟꯅꯕ꯭ꯔꯥ ꯍꯥꯏꯗꯨꯅ ꯃꯅꯤꯒꯤ ꯃꯅꯥꯛꯇ ꯍꯪꯕ ꯂꯥꯛꯈꯤ꯫ ꯋꯥꯔꯤ ꯑꯁꯤꯒꯤ ꯃꯈꯥ꯫ ꯃꯅꯤ, ꯅꯪꯒꯤꯁꯨ ꯀꯦꯁ ꯂꯣꯏꯁꯟꯒꯅꯤ꯫ ꯑꯗꯨꯕꯨ ꯃꯤꯑꯣꯏ ꯑꯁꯤ ꯀꯅꯥꯅꯣ ꯍꯥꯏꯕꯒꯤ ꯊꯤꯗꯣꯛꯄꯒꯤ ꯃꯇꯥꯡꯗꯗꯤ, ꯍꯥꯏꯕꯗꯤ ꯅꯉꯣꯟꯗ ꯑꯦꯇꯦꯛ ꯇꯧꯔꯤꯕ ꯃꯤ ꯑꯁꯤ ꯁꯟꯖꯌꯗ ꯑꯦꯇꯦꯛ ꯇꯧꯔꯤꯕꯁꯤꯒ ꯆꯞ ꯃꯥꯟꯅꯔꯦ꯫ ꯑꯗꯨꯗꯤ ꯃꯤꯑꯣꯏ ꯑꯃꯠꯇꯅꯤ꯫ ꯁꯟꯖꯌꯒꯤ ꯃꯅꯥꯛꯇ ꯂꯥꯛꯑꯝꯃꯒ ꯅꯣꯡꯃꯩ ꯀꯥꯞꯇꯨꯅ ꯁꯟꯖꯌ ꯉꯥꯏꯕ ꯉꯝꯗꯕꯗꯒꯤ ꯆꯠꯈ꯭ꯔꯤꯕꯁꯦ ꯁꯟꯖꯌꯗꯁꯨ ꯅꯉꯣꯟꯗ ꯊꯣꯛꯂꯤꯕ ꯊꯧꯗꯣꯛ ꯑꯁꯤ ꯊꯣꯛꯍꯟꯅꯕ ꯂꯥꯛꯄꯅꯦ ꯍꯥꯏꯕꯁꯤꯅꯤ꯫ ꯁꯥꯔ, ꯑꯗꯨꯗꯤ ꯊꯧꯗꯣꯛ ꯑꯁꯤ ꯔꯥꯃꯦꯟꯗ꯭ꯔ ꯍꯣꯁꯄꯤꯇꯥꯜꯗ ꯂꯩꯔꯤꯕꯗꯨꯒ? ꯉꯥꯏꯈꯣ, ꯋꯥꯐꯝ ꯑꯗꯨ ꯑꯩꯈꯣꯏꯅ ꯀꯨꯞꯅ ꯊꯤꯖꯤꯟꯒꯦ꯫ ꯃꯁꯤꯗ ꯍꯧꯖꯤꯛ ꯅꯉꯣꯏꯗ ꯋꯥꯐꯝꯁꯦ ꯍꯥꯏꯕ ꯌꯥꯗꯕ ꯈꯔꯁꯨ ꯂꯩꯔꯤ꯫ ꯑꯗꯨꯒ ꯑꯩꯈꯣꯏꯅ ꯌꯦꯡꯁꯤꯟꯒꯗꯕ ꯈꯔ ꯂꯩ꯫ ꯔꯥꯃꯦꯟꯗ꯭ꯔ ꯆꯤꯡꯅꯕꯁꯨ ꯂꯩꯔꯤ, ꯑꯗꯨꯕꯨ ꯔꯥꯃꯦꯟꯗ꯭ꯔꯗꯤ ꯍꯣꯁꯄꯤꯇꯥꯜꯗꯁꯨ ꯂꯩꯔꯤ꯫ ꯃꯥꯅ ꯍꯣꯁꯄꯤꯇꯥꯜꯗ ꯇꯨꯝꯗꯨꯅ ꯂꯩꯔꯒ ꯃꯍꯥꯛꯀꯤ ꯃꯍꯨꯠꯇ ꯃꯤ ꯊꯥꯗꯣꯛꯂꯤꯕ꯭ꯔꯥ? ꯊꯥꯗꯣꯛꯂꯒꯅ ꯀꯅꯥ ꯊꯥꯗꯣꯛꯂꯤꯕ? ꯑꯃꯔꯣꯝꯗ ꯅꯍꯥꯛꯅꯗꯤ ꯔꯥꯃꯦꯟꯗ꯭ꯔꯒꯤ ꯈꯣꯟꯖꯦꯜꯅꯤ ꯍꯥꯏꯔꯤ, ꯑꯗꯨꯕꯨ ꯃꯍꯥꯛꯅꯗꯤ ꯍꯣꯁꯄꯤꯇꯥꯜꯗ ꯂꯩꯔꯤ꯫ ꯃꯁꯤꯅꯤ ꯑꯩꯈꯣꯏꯗ ꯍꯧꯖꯤꯛ ꯆꯃꯝꯅꯔꯤꯕꯁꯤ꯫ ꯐꯔꯦ, ꯑꯩꯈꯣꯏ ꯆꯠꯂꯨꯈꯤꯒꯦ꯫ ꯑꯩꯈꯣꯏ ꯇꯉꯥꯏ ꯐꯗꯅ ꯀꯦꯁ ꯑꯁꯤ ꯂꯣꯏꯗ꯭ꯔꯤꯕꯅꯤꯅ, ꯑꯗꯨꯒ ꯋꯥꯐꯝꯁꯦ ꯑꯇꯣꯞꯄ ꯂꯩꯀꯥꯏꯗꯁꯨ ꯌꯥꯏ ꯌꯥ ꯂꯥꯎ ꯍꯥꯏꯅꯤ꯫ ꯃꯔꯤ ꯂꯩꯅꯕ ꯅꯥꯀꯣꯡ ꯌꯧꯈ꯭ꯔꯕꯗꯤ ꯃꯤꯅ ꯍꯦꯟꯅ ꯆꯦꯛꯁꯤꯟꯈꯤꯕ ꯌꯥꯏ꯫ ꯐꯅꯤ ꯁꯥꯔ, ꯑꯩ ꯂꯣꯏꯅ ꯈꯪꯖꯔꯦ ꯁꯥꯔ꯫ ꯑꯗꯨꯗꯤ ꯑꯩꯈꯣꯏ ꯆꯠꯂꯨꯈꯤꯒꯦ꯫ ꯅꯪꯒꯤꯗꯃꯛꯇ ꯑꯈꯟꯅꯕ ꯁꯦꯀ꯭ꯌꯨꯔꯤꯇꯤ ꯃꯐꯝꯁꯨ ꯉꯥꯛ ꯁꯦꯟꯗꯨꯅ ꯂꯩꯔꯤ꯫ ꯃꯇꯝ ꯈꯖꯤꯛꯇꯪ ꯈꯥꯡꯉꯨ꯫ ꯇꯉꯥꯏ ꯐꯗꯅ ꯑꯩꯈꯣꯏ ꯁꯣꯏꯗꯅ ꯃꯔꯥꯜ ꯂꯩꯕꯁꯤꯡ ꯑꯗꯨ ꯐꯥꯅꯅꯕ ꯍꯣꯠꯅꯒꯅꯤ꯫ ꯑꯩꯈꯣꯏ ꯆꯠꯂꯨꯈꯤꯒꯦ꯫ ꯐꯅꯤ ꯁꯥꯔ꯫ ꯁꯥꯔ, ꯀꯔꯤꯅꯣꯅꯦ? ꯑꯥꯗ ꯍꯣꯁꯄꯤꯇꯥꯜꯗꯁꯨ ꯑꯃ ꯑꯃꯨꯛ ꯂꯩꯔꯦ, ꯁꯣꯝ ꯅꯥꯀꯟꯗꯁꯨ ꯁꯤꯁꯨ ꯔꯥꯃꯦꯟꯗ꯭ꯔ ꯃꯥꯟꯕꯗꯨꯅꯦꯅ ꯑꯃꯨꯛꯁꯨ ꯍꯥꯏꯔꯤ꯫ ꯑꯁ, ꯁꯥꯔ, ꯃꯅꯤꯅꯗꯤ ꯅꯨꯡꯗꯤ ꯅꯨꯡꯉꯥꯏꯖꯔꯝꯗꯧ ꯃꯥꯟꯗꯦ ꯁꯥꯔ꯫ ꯀꯔꯤ ꯍꯥꯏꯒꯗꯕꯅꯣ ꯈꯪꯗꯦ꯫ ꯒꯃꯩ, ꯆꯠꯅꯅꯕ ꯇꯧꯁꯤ꯫ ꯍꯣꯏ ꯁꯥꯔ꯫ ꯀꯔꯤꯅꯣ ꯔꯥꯃꯦꯟꯗ꯭ꯔꯗꯨꯕꯨ? ꯀꯔꯤꯅꯣ? ꯃꯥꯒꯤ ꯃꯄꯥ IGPꯗꯨꯅ ꯗꯕꯜ ꯔꯣꯜꯒ ꯄꯣꯛꯄ ꯖꯥꯠꯂꯥ? ꯒꯃꯩ꯫ ꯁꯥꯔ, ꯐꯥꯏꯕꯣꯛ ꯍꯥꯏꯖꯕꯅꯤꯀꯣ, ꯗꯕꯜ ꯔꯣꯜ ꯍꯥꯏꯕꯗꯤ ꯐꯥꯏꯕꯣꯛ ꯍꯥꯏꯕꯅꯤꯀꯣ ꯁꯥꯔ꯫ ꯀꯔꯤꯅꯣ IGPꯗꯨꯕꯨ ꯃꯥꯕꯨ ꯅꯨꯄꯤ ꯑꯅꯤꯒ ꯂꯣꯟꯕ ꯖꯥꯠꯂꯥ? ꯔꯥꯃꯦꯟꯗ꯭ꯔ ꯃꯥꯟꯕ ꯑꯇꯣꯞꯄ ꯑꯃꯨꯛ ꯂꯩꯕ ꯖꯥꯠꯂꯥ ꯈꯪꯗꯦꯅꯦ꯫ ꯒꯃꯩ, ꯒꯥꯔꯤ ꯊꯧꯔꯣ꯫ ꯐꯅꯤ ꯁꯥꯔ꯫ ꯑꯁ, ꯈꯪꯗ꯭ꯔꯦꯗ ꯀꯔꯤ ꯍꯥꯏꯒꯗꯕꯅꯣ꯫ ꯆꯤꯡꯅꯕꯒꯤ ꯆꯤꯡꯅꯕ ꯉꯥꯛꯇ ꯉꯥꯏꯔꯦ꯫ ꯗꯕꯜ ꯔꯣꯜ ꯑꯃ ꯑꯣꯏꯔꯝ ꯇꯥꯔꯒꯗꯤ, ꯑꯁ, ꯅꯠꯇ꯭ꯔꯒꯅ ꯀꯔꯤꯅꯣ? ꯑꯥꯗꯅ ꯑꯃꯅ ꯅꯥ ꯂꯩꯔꯦ, ꯑꯃꯅ ꯁꯣꯝ ꯅꯥꯀꯟꯗ ꯒꯥꯔꯤ ꯊꯧꯔꯒ ꯂꯩꯔꯦ ꯍꯥꯏ꯫ ꯃꯅꯤꯅꯗꯤ ꯏꯌꯥ ꯌꯥꯖꯗ꯭ꯔꯤꯅ ꯇꯧꯔꯤꯁꯦ꯫ ꯑꯗꯨꯕꯨ ꯁꯟꯖꯌꯒꯤ ꯌꯨꯝꯗ ꯂꯥꯛꯄꯗꯤ ꯁꯟꯖꯌꯅꯗꯤ ꯔꯥꯃꯦꯟꯗ꯭ꯔꯅꯦ ꯍꯥꯏꯕꯒꯤ ꯋꯥꯗꯤ ꯂꯩꯇ꯭ꯔꯤ꯫ ꯒꯃꯩ, ꯒꯥꯔꯤ ꯊꯧꯔꯣꯅꯦ꯫ ꯐꯅꯤ ꯁꯥꯔ꯫ ꯑꯁ, ꯈꯪꯗ꯭ꯔꯦꯅꯦ ꯀꯔꯤ ꯍꯥꯏꯒꯗꯕꯅꯣ꯫ ꯔꯥꯃꯦꯟꯗ꯭ꯔꯒꯤ ꯔꯥꯃꯦꯟꯗ꯭ꯔ ꯉꯥꯛꯇ ꯉꯥꯏꯗꯣꯔꯕ꯭ꯔꯥ ꯀꯔꯤꯅꯣ ꯈꯪꯗꯦꯗ ꯇꯧꯔꯤꯕ ꯂꯤꯂꯥꯁꯦ꯫ ꯈꯪꯗꯦ ꯀꯔꯤ ꯍꯥꯏꯒꯗꯕꯅꯣ꯫ ꯆꯠꯂꯣ, ꯆꯠꯂꯣ꯫ ꯆꯠꯂꯣ, ꯈꯔ ꯊꯨꯅ ꯆꯠꯂꯣꯅꯦ꯫ ꯆꯪꯉꯣ꯫ ꯐꯤꯔꯣꯟꯁꯤꯡꯗꯣ ꯁꯠ ꯁꯠ ꯍꯣꯡꯗꯣꯛꯀꯗꯕꯅꯦ꯫ ꯉꯥꯏꯍꯥꯛ ꯂꯩꯔꯗꯤ ꯄꯨꯂꯤꯁ ꯂꯥꯛꯑꯒ ꯁꯣꯏꯗꯅ ꯌꯦꯡꯕ ꯂꯥꯛꯀꯅꯤ꯫ ꯁꯤꯡꯈ꯭ꯔꯕ ꯄꯨꯂꯤꯁꯅꯦ꯫ ꯃꯐꯝ ꯑꯁꯤꯗ ꯂꯥꯛꯇꯨꯅ ꯑꯩꯈꯣꯏꯗ ꯍꯥꯟꯅ ꯆꯦꯛ ꯇꯧꯒꯗꯧꯔꯤꯕꯅꯤ꯫ ꯑꯗꯨꯕꯨ ꯃꯈꯣꯏꯅ ꯈꯪꯕ ꯉꯝꯕꯒꯤ ꯊꯧꯅꯥ ꯑꯗꯨꯗꯤ ꯂꯩꯔꯔꯣꯏ꯫ ꯏꯇꯥꯎ, ꯑꯗꯨꯗꯤ ꯍꯣꯔꯦꯟ ꯑꯃꯨꯛ ꯑꯩꯈꯣꯏꯗꯤ ꯀꯗꯥꯏ ꯆꯠꯂꯨꯏ ꯈꯣꯠꯂꯨꯏ ꯍꯪꯉꯗꯤ? ꯑꯣ, ꯑꯗꯨꯒꯤꯗꯃꯛꯇꯕꯨ ꯑꯩꯉꯣꯟꯗ ꯁꯨꯝ ꯍꯥꯏꯒꯗ꯭ꯔꯣ? ꯅꯈꯣꯏꯁꯨ ꯅꯁꯥꯅ ꯈꯔ ꯈꯜꯂꯒ ꯑꯗꯨꯝ ꯈꯨꯝꯃꯨ ꯀꯩꯅꯣ꯫ ꯅꯪ ꯁꯤꯅꯦꯃꯥ ꯌꯦꯡꯕ ꯆꯠꯂꯨꯏ, ꯅꯠꯇ꯭ꯔꯒ ꯀꯣꯏꯕ ꯆꯠꯂꯨꯏ, ꯅꯪꯒꯤ ꯑꯄꯥꯝꯕꯅꯤ ꯀꯔꯤ? ꯇꯧꯕꯗꯗꯤ ꯔꯥꯃꯦꯟꯗ꯭ꯔꯗꯤ ꯐꯃꯨꯡꯗ ꯑꯗꯨꯝ ꯍꯤꯞꯇꯨꯅ ꯂꯩ꯫ ꯔꯥꯃꯦꯟꯗ꯭ꯔꯗꯤ ꯆꯠꯊꯣꯛꯇꯦ ꯍꯥꯏꯕ ꯋꯥꯐꯝꯁꯤꯗꯤ ꯈꯛ ꯀꯥꯎꯕ ꯌꯥꯗꯦ꯫ ꯑꯣ, ꯏꯇꯥꯎ, ꯌꯥꯔꯦ꯫ ꯂꯥꯛꯑꯣ, ꯆꯪꯉꯁꯤ ꯂꯥꯛꯑꯣ꯫ ꯂꯥꯛꯑꯣ꯫ ꯑꯩ, ꯊꯣꯡ ꯍꯥꯡꯉꯣ꯫ ꯀꯩꯗꯧꯔꯦ ꯏꯇꯥꯎ? ꯄ꯭ꯔꯞ ꯄ꯭ꯔꯞ ꯂꯥꯛꯑꯗꯤ ꯀꯩꯗꯧꯔꯒꯦ? ꯀꯗꯥꯏꯗꯒꯤ ꯄ꯭ꯔꯞ ꯄ꯭ꯔꯞ ꯂꯥꯛꯄꯅꯣꯅꯦ? ꯊꯕꯛ ꯑꯃ ꯐꯦꯜ ꯑꯣꯏꯔꯒ ꯂꯥꯛ꯫ ꯃꯗꯨꯒꯤ ꯊꯕꯛꯇꯨꯗꯒ ꯃꯥꯏ ꯄꯥꯛꯑꯗꯤꯅ ꯈꯜꯂꯒ ꯂꯩꯕꯅꯦ, ꯑꯗꯨꯕꯨ ꯑꯃꯔꯣꯝꯗ ꯃꯥꯏ ꯊꯤꯔꯒꯁꯨ ꯑꯃꯔꯣꯝꯗꯗꯤ ꯃꯥꯏ ꯄꯥꯛꯑꯒ ꯂꯥꯛꯏ꯫ ꯀꯩꯅꯣ ꯏꯇꯥꯎ, ꯃꯥꯏ ꯄꯥꯛꯑꯦ ꯍꯥꯏꯁꯤꯕꯨ? ꯑꯇꯩ ꯅꯠꯇꯦꯗ꯫ ꯑꯩꯈꯣꯏꯒꯤ ꯂꯩꯈꯤꯗ꯭ꯔꯕ RK ꯊꯦꯀꯣꯟꯅ ꯅꯣꯡꯃꯩꯅ ꯀꯥꯞꯇꯨꯅ ꯃꯄꯨꯟꯁꯤ ꯂꯣꯏꯁꯤꯟꯒꯦ ꯇꯧꯕ ꯂꯣꯀꯦꯟ, ꯑꯗꯨꯒ ꯃꯍꯥꯛꯀ ꯅꯨꯡꯁꯤꯅꯖꯕꯤ ꯁꯨꯃꯤꯇꯥ, ꯃꯈꯣꯏꯒꯤ ꯃꯔꯝꯗ ꯀꯨꯞꯅ꯫ ꯌꯥꯔꯦ ꯏꯇꯥꯎ, ꯑꯗꯨꯗꯤ ꯑꯩꯅ ꯅꯉꯣꯟꯗ ꯂꯣꯏ ꯍꯥꯏꯈ꯭ꯔꯦ꯫ ꯑꯗꯨꯗꯤ ꯏꯇꯥꯎ ꯏꯟꯗ꯭ꯔꯥ, ꯄꯨꯝꯅꯃꯛꯄꯨꯗꯤ ꯂꯣꯏꯅ ꯈꯪꯉꯦ꯫ ꯃꯍꯥꯛꯀ ꯅꯨꯡꯁꯤꯅꯖꯕꯤ ꯁꯨꯃꯤꯇꯥ, ꯃꯈꯣꯏꯅꯤꯒꯤ ꯃꯔꯛꯇ ꯌꯥꯝꯅ ꯅꯨꯡꯁꯤꯅꯅ ꯂꯩꯈꯤ꯫ ꯑꯗꯨꯕꯨ ꯃꯔꯛꯇ ꯄꯥꯔꯤ ꯂꯩꯈꯤꯗꯕ ꯃꯇꯨꯡꯗꯒꯤ ꯄꯥꯔꯤꯒ ꯅꯨꯡꯁꯤꯅꯖꯕꯤ ꯔꯦꯕꯤꯀꯥ ꯃꯤꯔꯣꯜꯂꯦ ꯇꯥꯕꯗꯒꯤ, ꯃꯗꯨꯒꯤ ꯈꯨꯗꯣꯡꯆꯥꯕ ꯂꯧꯔꯒ ꯂꯣꯀꯦꯟꯅ ꯃꯍꯥꯛꯄꯨ ꯄꯥꯝꯈꯤ ꯑꯃꯗꯤ ꯃꯍꯥꯛꯀ ꯍꯥꯟꯅꯗꯒꯤ ꯅꯨꯡꯁꯤꯅꯗꯨꯅ ꯂꯩꯔꯤꯕꯤ ꯁꯨꯃꯤꯇꯥꯕꯨ ꯃꯤꯔꯥꯏꯔꯒ ꯃꯍꯥꯛꯅ ꯃꯄꯥ ꯑꯃꯗꯤ ꯄꯥꯔꯤꯒꯤ ꯃꯌꯥꯝꯕ ꯊꯥꯖꯤꯜꯂꯒ ꯍꯥꯏꯅꯕ ꯆꯪꯍꯟꯈꯤ꯫ ꯑꯗꯨꯕꯨ ꯃꯇꯝ ꯑꯗꯨꯗ ꯔꯦꯕꯤꯀꯥꯅ ꯏꯔꯥꯏ ꯂꯥꯏꯅ ꯌꯥꯔꯛꯈꯤꯗꯦ꯫ ꯔꯦꯕꯤꯀꯥꯁꯨ ꯑꯔꯥꯏꯕꯗꯤ ꯅꯠꯇꯦꯗꯅ꯫ ꯃꯔꯨꯞ ꯑꯃꯅꯤ ꯍꯥꯏꯅ ꯂꯩꯔꯒ ꯈꯨꯗꯣꯡꯆꯥꯕ ꯂꯧꯒꯦ ꯍꯥꯏꯗꯨꯅ ꯄꯥꯔꯤꯅ ꯇꯧꯔꯤꯗꯨ ꯎꯗ꯭ꯔꯣ? ꯃꯗꯨꯒꯤ ꯈꯨꯗꯣꯡꯆꯥꯕꯗꯨꯗ ꯅꯠꯇꯦ꯫ ꯃꯍꯥꯛꯅ ꯅꯝꯊꯥꯛ ꯇꯧꯔꯒ ꯆꯤꯡꯒꯤ ꯂꯝ ꯑꯃꯗ ꯂꯣꯠꯂꯒ ꯊꯝꯃꯒ ꯃꯇꯝ ꯈꯔ ꯂꯩꯔꯒ ꯃꯍꯥꯛꯅ ꯌꯥꯔꯛꯀꯅꯤ ꯁꯤꯅꯤꯗꯅ꯫ ꯑꯗꯨꯕꯨ ꯑꯔꯣꯟ ꯑꯊꯨꯞ ꯄꯨꯝꯅꯃꯛꯁꯤꯡ ꯑꯗꯨ ꯑꯩꯈꯣꯏꯒꯤ ꯁꯥꯔ ꯑꯥꯔ.ꯀꯦ. ꯊꯦꯀꯣꯟꯅ ꯆꯤꯡꯗ ꯀꯣꯏꯂꯣꯠ ꯂꯣꯠꯇꯨꯅ ꯂꯩꯔꯤꯕ ꯃꯈꯣꯏꯕꯨ ꯀꯣꯏꯇꯥꯟ ꯇꯥꯟꯅꯈꯤꯕꯅꯤꯗꯅ꯫ ꯅꯨꯃꯤꯠ ꯀꯌꯥꯅꯤ ꯂꯣꯠꯇꯨꯅ ꯂꯩꯔꯕ ꯃꯐꯝ ꯑꯗꯨ ꯀꯅꯥꯝꯇ ꯈꯪꯗ꯭ꯔꯕꯗ ꯀꯅꯥꯅꯅꯣ? ꯑꯥꯔ.ꯀꯦ. ꯊꯦꯀꯣꯟꯅ꯫ ꯑꯥꯔ.ꯀꯦ. ꯊꯦꯀꯣꯟꯅ ꯄꯨꯝꯅꯃꯛ ꯑꯗꯣ ꯆꯤꯡꯗ ꯆꯠꯂꯒ ꯃꯈꯣꯏꯕꯨ ꯐꯥꯅꯕ ꯍꯣꯠꯅꯈꯤ꯫ ꯆꯦꯟꯒꯅꯨ, ꯆꯦꯟꯒꯅꯨ ꯍꯥꯏꯕꯗ ꯌꯥꯗꯕꯗꯒꯤ ꯅꯣꯡꯃꯩꯅ ꯀꯥꯞꯇꯨꯅ ꯃꯈꯣꯡꯗ ꯄꯥꯟꯈꯤꯕ꯫ ꯃꯔꯥꯏꯕꯛ ꯐꯩ꯫ ꯃꯊꯕꯥꯛꯇ ꯅꯠꯇ꯭ꯔꯒ ꯃꯀꯣꯛꯇ ꯄꯥꯜꯂꯝꯂꯕꯗꯤ ꯁꯣꯏꯗꯅ ꯁꯤꯒꯗꯕꯅꯤ꯫ ꯑꯗꯨꯕꯨ ꯑꯩꯈꯣꯏꯅ ꯑꯗꯨꯝ ꯏꯟꯁꯄꯦꯛꯇꯔ ꯇꯌꯥꯏ ꯑꯃꯗꯤ ꯗꯤ.ꯑꯦꯁ.ꯄꯤ. ꯇꯝꯐꯥꯅ ꯀꯦꯁ ꯑꯗꯨꯒꯤꯗꯃꯛ ꯆꯤꯡꯗ ꯂꯥꯛꯇꯨꯅ ꯃꯈꯣꯏꯅ ꯔꯦꯕꯤꯀꯥꯕꯨ ꯍꯥꯟꯅ ꯔꯦꯁꯀ꯭ꯌꯨ ꯇꯧꯈꯤ꯫ ꯑꯗꯨꯒ ꯃꯃꯩꯊꯪꯗ ꯂꯣꯀꯦꯟꯕꯨ ꯔꯦꯁꯀ꯭ꯌꯨ ꯇꯧꯈꯤ꯫ ꯑꯁꯨꯝꯅ ꯔꯦꯁꯀ꯭ꯌꯨ ꯇꯧꯈꯤꯕꯗꯨꯗꯒꯤ ꯃꯅꯥ ꯂꯧꯔꯒ ꯃꯈꯣꯏꯅ ꯃꯃꯥ ꯃꯄꯥꯕꯨ ꯅꯝꯊꯥꯛ ꯇꯧꯍꯟꯈꯤ꯫ ꯑꯥꯔ.ꯀꯦ. ꯊꯦꯀꯣꯒꯤꯁꯨ ꯃꯥꯝꯃ ꯑꯣꯏꯔꯤꯕ, ꯑꯗꯨꯒ ꯃꯤꯅꯤꯁꯇꯔ ꯁꯇ꯭ꯌꯖꯤꯠꯀꯤꯁꯨ ꯃꯌꯥꯝꯕ ꯑꯣꯏꯔꯤꯕ ꯄꯨꯝꯅꯃꯛꯁꯤꯡ ꯑꯗꯨ ꯅꯥꯊꯩꯔꯒ ꯀꯔꯤꯁꯨ ꯅꯠꯇꯕ ꯏꯟꯁꯄꯦꯛꯇꯔ ꯇꯌꯥꯏꯒꯤ ꯋꯥꯐꯝꯗ ꯂꯥꯡꯗ ꯊꯣꯛꯈꯤ꯫ ꯑꯗꯨꯒ ꯁꯥꯔ ꯑꯥꯔ.ꯀꯦ. ꯊꯦꯀꯣꯕꯨꯅ ꯃꯔꯥꯜ ꯂꯩꯕ ꯇꯥꯍꯟꯈꯤ꯫ ꯃꯈꯣꯏꯒꯤ ꯃꯃꯥꯡꯗ ꯆꯣꯞꯈꯤ꯫ ꯏꯀꯥꯏ ꯅꯨꯡꯁꯤ ꯍꯥꯏꯅꯗꯨꯅ ꯃꯃꯩꯊꯪꯗ ꯂꯃꯟ ꯈꯨꯝꯅꯕ ꯍꯣꯠꯅꯔꯛꯄꯗ ꯈꯖꯤꯛꯇꯪ ꯍꯥꯊꯨ ꯍꯥꯊꯨ ꯃꯟꯕꯗꯒꯤ ꯃꯔꯥꯏꯕꯛ ꯊꯤꯈ꯭ꯔꯦꯗ꯫ ꯄꯨꯝꯅꯃꯛ ꯑꯗꯣ ꯖꯦꯜ ꯃꯅꯨꯡꯗ ꯂꯥꯛꯇꯨꯅ ꯏꯄꯥ ꯏꯆꯥ ꯇꯣꯈꯥꯏ ꯇꯣꯈꯥꯏꯅ ꯇꯥꯔꯕ ꯉꯁꯤ ꯑꯩꯅ ꯊꯣꯛꯂꯛꯂꯤꯕꯁꯨ ꯑꯥꯔ.ꯀꯦ. ꯊꯦꯀꯣꯟꯅ꯫ ꯑꯥꯔ.ꯀꯦ. ꯊꯦꯀꯣꯟꯅ ꯄꯨꯝꯅꯃꯛ ꯃꯥꯒꯤ ꯃꯥꯝꯃ ꯁꯇ꯭ꯌꯖꯤꯠꯇ ꯍꯥꯏꯔꯒ ꯖꯦꯂꯔ ꯁꯤꯜꯂꯝꯕꯗꯒꯤ ꯑꯩ ꯄꯦꯔꯣꯜꯗ ꯐꯪꯈꯤ꯫ ꯑꯩꯅ ꯊꯣꯛꯂꯛꯂꯤꯕ ꯄꯦꯔꯣꯜꯗ ꯐꯪꯂꯤꯕꯁꯦ ꯑꯇꯩꯅ ꯅꯠꯇꯦ, ꯑꯥꯔ.ꯀꯦ. ꯊꯦꯀꯣꯟ꯫ ꯑꯥꯔ.ꯀꯦ. ꯊꯦꯀꯣꯟꯅ ꯐꯪꯍꯟꯈꯤꯕꯅꯤ꯫ ꯂꯥꯏꯕꯛ ꯊꯤꯕꯗꯒꯤ ꯑꯥꯔ.ꯀꯦ. ꯊꯦꯀꯣꯟ ꯂꯩꯈꯤꯗ꯭ꯔꯕꯁꯨ ꯃꯍꯥꯛꯀ ꯌꯦꯛꯅꯕ ꯑꯣꯏꯔꯝꯕ ꯄꯨꯝꯅꯃꯛꯁꯦ ꯇꯨꯝꯅ ꯍꯥꯠꯀꯅꯤ ꯍꯥꯏꯗꯨꯅ ꯑꯩ ꯂꯣꯏꯁꯤꯟꯕ ꯆꯠꯂꯨꯕꯅꯤ꯫ ꯑꯗꯨꯕꯨ ꯍꯧꯖꯤꯛꯇꯤ ꯑꯩꯅ ꯅꯣꯡꯃꯩꯅ ꯀꯥꯞꯄꯗꯒꯤ ꯁꯤꯍꯧꯗ꯭ꯔꯕ ꯃꯅꯤ꯫ ꯃꯗꯨꯒꯤ ꯃꯊꯪꯗ ꯑꯃꯨꯛ ꯖꯦꯜ ꯑꯗꯨꯗ ꯂꯩꯔꯤꯕ ꯑꯩꯈꯣꯏ ꯁꯥꯔ ꯗꯦꯕꯤꯠꯀꯤ ꯃꯅꯥꯎꯅꯨꯄꯥ ꯃꯍꯦꯁ꯫ ꯃꯥꯕꯨ ꯀꯞꯍꯜꯂꯤꯕ, ꯃꯥꯕꯨ ꯅꯨꯡꯗꯣꯟ ꯄꯣꯝꯍꯜꯂꯤꯕ ꯀꯔꯤ? ꯃꯅꯤ ꯑꯃꯗꯤ ꯃꯍꯥꯛꯀꯤ ꯂꯣꯏꯅꯕꯤ ꯅꯝꯊꯥꯛ ꯇꯧꯗꯨꯅ ꯁꯦꯜ ꯇꯞꯇꯥꯏ ꯂꯧꯊꯣꯛꯈꯤꯕꯤ ꯁꯅꯥ ꯃꯆꯥ꯫ ꯃꯋꯥ ꯃꯄꯨꯔꯣꯏꯕ ꯃꯅꯤꯗꯨ ꯂꯣꯏꯁꯤꯟꯒꯦ ꯍꯥꯏꯗꯨꯅ ꯆꯠꯄꯅꯤ꯫ ꯑꯗꯨꯒ ꯄꯨꯝꯅꯃꯛꯁꯤꯡ ꯑꯁꯤꯗ ꯈ꯭ꯋꯥꯏꯗꯒꯤ ꯃꯀꯣꯛ ꯑꯣꯏꯔꯤꯕꯁꯤꯡꯒꯤ ꯃꯅꯨꯡꯗ SP Khogendra ꯑꯩꯅ ꯂꯦꯝꯅ ꯊꯥꯒꯗꯕ ꯅꯠꯇꯦ꯫ ꯑꯗꯨꯕꯨ ꯃꯔꯛ ꯑꯁꯤꯗ ꯃꯥꯕꯨ ꯀꯣꯏꯄꯨ ꯄꯨꯗꯨꯅ ꯆꯠꯂꯤꯕ ꯀꯟꯁꯇꯦꯕꯜ ꯁꯟꯖꯦ ꯃꯌꯨꯝꯗ ꯆꯠꯄꯅꯤ꯫ ꯑꯗꯨꯕꯨ ꯃꯌꯨꯝꯗ ꯉꯥꯏꯈꯩ ꯉꯥꯏꯔꯒ ꯅꯣꯡꯃꯩꯅ ꯀꯥꯞꯊꯠꯀꯦ ꯍꯥꯏꯅ ꯉꯥꯏꯕ꯫ ꯑꯗꯨꯕꯨ ꯃꯍꯥꯛ ꯂꯥꯛꯈꯤꯗꯦ꯫ ꯃꯍꯥꯛꯀꯤ ꯏꯃꯨꯡ ꯃꯅꯨꯡꯒꯤ ꯃꯤꯑꯣꯏꯁꯤꯡꯅ ꯆꯤꯡꯅꯕ ꯁꯨꯝ ꯍꯦꯟꯖꯜꯂꯛꯄꯗꯨꯗꯒꯤ ꯃꯐꯝ ꯑꯗꯨ ꯊꯥꯗꯣꯛꯑꯝꯃꯒ ꯂꯥꯛꯑꯦꯗꯅ꯫ ꯑꯗꯨꯕꯨ ꯈꯨꯗꯣꯡꯆꯥꯕ ꯁꯣꯏꯗꯅ ꯂꯥꯛꯈꯤꯅꯤ꯫ ꯄꯨꯝꯅꯃꯛꯁꯤꯡ ꯑꯗꯨ ꯑꯩꯅ ꯂꯦꯝꯅ ꯇꯣꯛꯀꯗꯕ ꯅꯠꯇꯦ꯫ ꯑꯗꯨꯕꯨ ꯏꯇꯥꯎ, ꯀꯩꯅꯣ, ꯂꯣꯀꯦꯟꯒꯤꯗꯤ ꯅꯣꯡꯃꯩꯅ ꯀꯥꯞꯄ ꯆꯠꯂꯨꯕ꯭ꯔꯥ ꯍꯥꯏꯔꯤꯁꯤꯕꯨ? ꯅꯠꯇ꯭ꯔꯒ, ꯅꯣ, ꯂꯣꯀꯦꯟꯒꯤꯗꯤ ꯅꯣꯡꯃꯩꯅ ꯀꯥꯞꯄꯣꯏ꯫ ꯑꯗꯨꯕꯨ ꯂꯣꯀꯦꯟꯒ ꯈꯪꯅꯖꯕꯤ ꯁꯨꯃꯤꯇꯥ, ꯂꯣꯀꯦꯟꯒ ꯃꯈꯣꯏ ꯑꯅꯤ ꯌꯥꯝꯅ ꯋꯥꯔꯧꯅꯔꯦ꯫ ꯋꯥꯐꯝ ꯑꯁꯤꯗꯤ ꯏꯇꯥꯎ ꯅꯪꯅ ꯍꯥꯏꯗꯥꯏꯅꯦ? ꯀꯩꯅꯣ, ꯑꯗꯨꯗꯤ ꯄꯨꯔꯥ ꯕꯦꯔꯥ ꯀꯥꯔꯕꯅꯤ꯫ ꯄꯥꯔꯤꯗꯣ ꯃꯥꯅ ꯈꯪꯅꯖꯔꯝꯕ ꯅꯨꯄꯤꯗꯨ ꯂꯣꯀꯦꯟꯅ, ꯅꯠꯇꯦ, ꯂꯨꯍꯣꯡꯉ ꯂꯧꯒꯦꯅ ꯍꯥꯏꯔꯨꯔꯦꯗꯅ꯫ ꯍꯣꯏꯅꯦ, ꯑꯗꯨꯅꯤꯅꯦ ꯑꯩꯅ ꯉꯁꯥꯏꯗꯩ ꯍꯥꯏꯔꯤꯗꯣ꯫ ꯑꯗꯨꯕꯨ ꯃꯈꯣꯏ ꯑꯅꯤ ꯍꯧꯖꯤꯛ ꯁꯥꯎꯅꯕꯒꯤ ꯃꯔꯝꯁꯤꯗꯤ, ꯁꯥꯎꯅꯕꯒꯤ ꯃꯔꯝꯗꯣ ꯑꯇꯩ ꯀꯔꯤꯝꯇ ꯅꯠꯇꯦ꯫ ꯑꯃꯗꯨꯅꯅꯦ, ꯄꯥꯔꯤ ꯂꯩꯈꯤꯗ꯭ꯔꯕ ꯃꯇꯨꯡꯗ ꯄꯥꯔꯤꯒꯤ ꯃꯍꯨꯠ ꯁꯤꯟꯅꯕꯅ ꯌꯨꯝꯗꯨꯗ ꯁꯨꯔꯨ ꯁꯨꯔꯨ ꯅꯩ ꯂꯩꯕ꯫ ꯍꯥꯟꯅꯒꯤ ꯈꯪꯅꯖꯕ ꯅꯨꯄꯤꯗꯨ ꯃꯤꯔꯥꯏꯔꯛꯄꯅꯤꯗꯅ꯫ ꯑꯗꯨꯗꯒꯤ ꯑꯃꯗꯨꯁꯨ ꯅꯨꯄꯤꯅꯤꯅ ꯃꯤꯁꯨ ꯊꯋꯥꯏ ꯅꯨꯡꯉꯥꯏꯄꯣꯟꯇꯦ꯫ ꯑꯗꯒꯤꯗꯤ ꯀꯩꯔꯣꯜ ꯂꯩꯀꯥꯏꯗ ꯂꯣꯏ ꯉꯥꯡꯅꯔꯦ꯫ ꯄꯥꯔꯤꯒꯤ ꯅꯨꯄꯤꯗꯨ ꯃꯆꯥ ꯄꯣꯛꯈ꯭ꯔꯦ꯫ ꯍꯧꯖꯤꯛꯇꯤ ꯃꯈꯣꯏꯒꯤ ꯏꯃꯨꯡꯗꯨꯗ ꯃꯥꯅ ꯊꯕꯛ ꯏꯪꯈꯥꯡ ꯇꯧꯅ ꯄꯥꯀꯣꯟ ꯅꯨꯡꯀꯣꯟ ꯆꯠ ꯂꯩꯔꯦꯗꯅ꯫ ꯃꯗꯨꯗꯤ ꯁꯣꯝꯗꯁꯨ ꯃꯤꯗꯤ ꯂꯨꯍꯣꯡꯗꯧꯒꯤ ꯍꯥꯏꯅ ꯂꯩꯔꯤꯕꯅꯤꯅ ꯄꯦꯄꯥ ꯄꯦꯄꯥ ꯉꯥꯡꯅꯔꯦ꯫ ꯑꯗꯨꯅꯗꯤ ꯋꯥꯔꯧꯅꯕ ꯇꯥꯕꯅꯤ, ꯅꯠꯇ꯭ꯔꯣ? ꯍꯥ? ꯑꯗꯨꯗꯕꯨ ꯋꯥꯔꯧꯔꯣꯏꯗꯕ ꯀꯅꯥ ꯂꯩꯒꯦ? ꯑꯆꯨꯝꯕꯅꯤ꯫ ꯋꯥꯔꯧꯐꯝ ꯊꯣꯛꯏ꯫ ꯄꯨꯝꯅꯃꯛꯁꯤꯡ ꯑꯗꯨ ꯏꯃꯤꯠꯅ ꯎꯔꯦ, ꯏꯅꯥꯅ ꯇꯥꯔꯦ꯫ ꯃꯈꯣꯏ ꯑꯅꯤ ꯁꯥꯎꯅꯕꯗꯨ ꯑꯩꯒ ꯕꯥꯁꯨꯒ ꯂꯨꯝꯃꯒ ꯂꯣꯏꯅ ꯇꯥꯔꯕꯅꯤ꯫ ꯃꯗꯨꯗ ꯅꯠꯇꯦ꯫ ꯍꯧꯖꯤꯛꯇꯤ ꯂꯣꯀꯦꯟꯒꯤꯁꯨ ꯃꯣꯕꯥꯏꯜ ꯅꯝꯕꯔ ꯂꯧꯔꯦ꯫ ꯑꯗꯨ ꯈꯛꯇꯁꯨ ꯅꯠꯇꯦ, ꯁꯨꯃꯤꯇꯥꯒꯤꯁꯨ ꯃꯣꯕꯥꯏꯜ ꯅꯝꯕꯔ ꯂꯧꯔꯦ꯫ ꯁꯣꯏꯗꯅ ꯊꯕꯛ ꯀꯥꯟꯅꯔꯛꯈꯤꯅꯤ꯫ ꯑꯔꯣꯏꯕ ꯄꯨꯟꯁꯤꯒꯤ ꯑꯣꯏꯕ ꯃꯈꯣꯏ ꯑꯅꯤꯒꯤ ꯄꯟꯊꯨꯡ ꯌꯧꯔꯝꯗꯥꯏꯒꯤ ꯑꯣꯏꯕ꯫ ꯀꯔꯤꯝꯇ ꯈꯜꯂꯨꯅꯨ꯫ ꯃꯗꯨ ꯄꯨꯝꯅꯃꯛꯁꯤꯡ ꯑꯗꯣ ꯑꯩꯅ ꯂꯣꯏ ꯁꯤꯜꯂꯛꯀꯅꯤ꯫ ꯅꯨꯡꯉꯥꯏꯒꯗꯧꯔꯤꯕꯅꯤ꯫ ꯍꯧꯖꯤꯛ ꯀꯨꯝꯍꯩꯁꯦ ꯅꯨꯡꯉꯥꯏꯒꯗꯧꯔꯤꯕꯅꯤ꯫ ꯀꯥꯟꯗꯦ, ꯗ꯭ꯔꯦꯁ ꯍꯣꯡꯗꯣꯛꯎ꯫ ꯉꯥꯏꯍꯥꯛ ꯂꯩꯔꯗꯤ ꯄꯨꯂꯤꯁ ꯂꯥꯛꯑꯅꯤ꯫ ꯅꯈꯣꯏ ꯀꯗꯥꯏꯗ ꯆꯠꯂꯨꯏ? ꯀꯗꯥꯏꯗ ꯂꯩꯔꯨꯏ? ꯅꯈꯣꯏꯅ ꯈꯪꯒꯗꯕꯅꯤ꯫ ꯑꯩꯗꯤ ꯍꯣꯁꯄꯤꯇꯥꯜ ꯑꯁꯤꯗꯒꯤ ꯊꯣꯛꯇꯦ꯫ ꯅꯈꯣꯏ ꯑꯅꯤꯗꯤ ꯆꯠꯅꯤꯡꯕ ꯆꯠꯂꯨꯏ ꯍꯥꯏꯕꯗꯨ ꯀꯔꯤꯁꯨ ꯀꯥꯏꯗꯦꯗꯅ꯫ ꯏꯇꯥꯎ, ꯑꯩꯈꯣꯏ ꯑꯅꯤ ꯅꯠꯇꯦ꯫ ꯃꯨꯊꯤꯁꯨ ꯅꯪꯒꯤ ꯃꯍꯨꯠ ꯁꯤꯜ ꯂꯩꯔꯤꯁꯤꯗꯤ꯫ ꯍꯣꯏꯅꯦ ꯏꯇꯥꯎ, ꯑꯗꯨꯕꯨꯗꯤ ꯃꯥꯕꯨꯗꯤ ꯆꯠꯊꯣꯛꯇꯅ ꯁꯤꯜ ꯂꯩꯔꯦꯗꯅ꯫ ꯀꯣꯏꯆꯠ ꯆꯠꯄ ꯅꯠꯇ꯭ꯔꯦ꯫ ꯑꯩꯒꯤ ꯃꯍꯨꯠ ꯁꯤꯟꯕ ꯍꯥꯏꯔꯗꯤ ꯁꯤꯅꯤꯗꯅ꯫ ꯑꯩꯒꯤ ꯗꯕꯜ ꯔꯣꯜ ꯅꯠꯇ꯭ꯔꯥ? ꯐꯤꯂꯝꯗ ꯍꯥꯏꯔꯗꯤ ꯑꯩꯒꯤ ꯗꯕꯜ ꯔꯣꯜꯗꯤ ꯑꯇꯩ ꯀꯅꯥꯁꯨ ꯅꯠꯇꯦ, ꯃꯨꯊꯤꯅꯤꯗꯅ꯫ ꯑꯃꯨꯛ ꯑꯃꯨꯛ꯫ ꯐꯅꯤ ꯁꯥꯔ꯫ ꯂꯩꯕꯨ ꯂꯩꯔꯝꯒꯅꯤꯅꯦ, ꯑꯗꯨꯝ ꯏꯃꯨꯡꯗ ꯀꯥꯗ ꯇꯨꯝꯗꯅ ꯑꯗꯨꯝ ꯂꯩꯔꯝꯒꯅꯤꯅꯦ ꯁꯥꯔ꯫ ꯀꯃꯥꯏ ꯑꯗꯨꯅꯤꯅꯦ ꯑꯩꯈꯣꯏꯅ ꯆꯤꯡꯅꯔꯤꯕꯁꯤꯒ꯫ ꯑꯗꯨꯒ ꯐꯔꯦ, ꯃꯈꯣꯏꯒꯤ ꯒꯥꯔꯤ, ꯑꯗꯨꯒ ꯃꯈꯣꯏꯒꯤ ꯆꯠꯊꯣꯛ ꯆꯠꯁꯤꯟ ꯇꯧꯕ CCTVꯗꯁꯨ ꯃꯨꯟꯅ ꯌꯦꯡꯗꯕ ꯌꯥꯗ꯭ꯔꯦꯅ꯫ ꯑꯗꯨꯒ ꯁꯤꯗ ꯂꯩꯔꯤꯕ ꯋꯥꯐꯝꯁꯤꯗꯤ ꯍꯥꯏꯗꯣꯛꯒꯨꯝꯁꯤ꯫ ꯐꯅꯤ ꯁꯥꯔ꯫ ꯀꯔꯤꯅꯣ ꯈꯪꯗꯦꯗ ꯁꯥꯔ, ꯑꯩꯈꯣꯏꯅ ꯑꯃꯨꯛ ꯃꯣꯏꯕꯨ ꯆꯤꯡꯅꯔꯤꯅꯦꯅ ꯇꯧꯔꯀꯥꯟꯗꯅ ꯃꯣꯏꯅ ꯀꯥ ꯃꯅꯨꯡꯗ ꯑꯗꯨꯝ ꯂꯩꯔꯝꯕꯗꯨꯗꯗꯤ ꯃꯦꯟ ꯃꯥꯟꯁꯨ ꯁꯨꯡꯇꯥ ꯇꯥꯗꯕ꯫ ꯑꯗꯨꯕꯨ ꯀꯃꯥꯏ, ꯑꯩꯈꯣꯏꯅ ꯐꯣꯟꯁꯤꯗ ꯎꯔꯤꯕ ꯃꯤꯁꯤꯗꯤ ꯆꯞꯇꯤ ꯃꯥꯟꯅꯔꯤ꯫ ꯑꯗꯨꯕꯨ ꯃꯁꯤꯗꯤ ꯃꯈꯣꯏꯅꯤ ꯑꯗꯨꯒ ꯃꯈꯣꯏ ꯅꯠꯇꯦ ꯍꯥꯏꯕꯒꯤ ꯄ꯭ꯔꯨꯐꯇꯨꯗꯤ ꯑꯩꯈꯣꯏꯗ ꯂꯩꯇꯦꯗꯅ꯫ ꯁꯥꯔ, ꯊꯣꯡ ꯊꯤꯟꯖꯔꯒꯦ ꯁꯥꯔ꯫ ꯊꯤꯜꯂꯣ, ꯊꯤꯜꯂꯣ꯫ ꯑꯩꯈꯣꯏ ꯑꯝꯇ ꯆꯪꯖꯔꯒꯦ, ꯄꯨꯂꯤꯁ ꯂꯥꯛꯏꯌꯦ꯫ ꯄꯨꯂꯤꯁ ꯂꯥꯛꯑꯦ꯫ ꯍꯦ, ꯊꯣꯡ ꯆꯦꯛ, ꯆꯦꯛ꯫ ꯍꯦ, ꯔꯥꯃꯦꯟꯗ꯭ꯔ, ꯁꯣꯝ, ꯁꯣꯝ, ꯐꯃꯨꯡꯗ꯫ ꯁꯥꯔ, ꯆꯪꯕꯤꯔꯛꯑꯣ ꯌꯥꯅꯤ ꯁꯥꯔ꯫ ꯀꯩꯒꯤꯅꯣ ꯊꯣꯡ ꯍꯥꯡꯕꯗꯁꯨ ꯌꯥꯝ ꯀꯨꯏꯔꯤꯁꯦ? ꯁꯥꯔ, ꯁꯨꯝ ꯐꯤꯔꯣꯟ ꯍꯣꯡꯕꯒꯤ, ꯐꯨꯔꯤꯠ ꯁꯨꯝ꯫ ꯀꯔꯤꯒꯤ? ꯐꯤꯔꯣꯟ ꯍꯣꯡꯉꯤꯗꯤ ꯀꯔꯤꯒꯤꯅꯣ? ꯁꯥꯔ, ꯐꯤꯔꯣꯟ ꯁꯨꯝ ꯉꯔꯥꯡꯗꯒꯤ ꯁꯨꯝ ꯁꯦꯠꯄ ꯐꯤꯔꯣꯟꯗꯣ ꯃꯣꯠꯂꯦꯅ ꯁꯥꯔ, ꯈꯤꯇꯪ ꯍꯣꯡꯗꯣꯛ ꯍꯣꯡꯖꯤꯟ ꯇꯧꯖꯔꯝꯕꯅꯤ ꯁꯥꯔ꯫ ꯑꯣ, ꯅꯈꯣꯏꯗꯤ ꯀꯥ ꯑꯁꯤꯗꯒꯤ ꯃꯄꯥꯟ ꯑꯝꯇ ꯊꯣꯛꯇꯕ꯭ꯔꯣ? ꯃꯍꯥꯛꯁꯨ ꯑꯅꯥꯕꯁꯤ ꯑꯗꯨꯝ ꯁꯦꯟꯅꯕꯗꯤ ꯌꯥꯝ ꯋꯥꯕ ꯅꯠꯇꯦ ꯍꯥꯏꯔꯤꯕ꯫ ꯇꯨꯝꯃꯒ ꯑꯗꯨꯝ ꯄꯣꯊꯥꯔꯒ ꯑꯗꯨꯝ ꯂꯩꯕꯅꯤ꯫ ꯅꯈꯣꯏ ꯁꯦꯟꯅꯗꯕꯗꯤ ꯌꯥꯗ꯭ꯔꯕ꯭ꯔꯣ ꯑꯗꯨꯝ? ꯁꯥꯔ, ꯃꯥꯅ ꯃꯤꯀꯞ ꯊꯣꯛꯂꯛꯄꯗ ꯑꯃꯨꯛ ꯑꯩꯈꯣꯏ ꯂꯩꯔꯝꯗ꯭ꯔꯗꯤ ꯀꯣꯏꯂꯥꯎ ꯂꯥꯎꯗꯅ ꯑꯉꯥꯡ ꯃꯆꯥꯗꯧꯅ꯫ ꯁꯥꯔ, ꯉꯁꯥꯏꯗꯒꯤ ꯇꯨꯝꯊꯗꯅ ꯑꯗꯨꯝ ꯂꯩꯔꯝꯃꯤ ꯁꯥꯔ꯫ ꯑꯗꯣ ꯅꯈꯣꯏꯒꯤ ꯄꯥꯈꯣꯟ ꯆꯠꯊꯣꯛ ꯆꯠꯁꯤꯟꯒꯤ ꯅꯈꯣꯏꯒꯤ ꯒꯥꯔꯤ? ꯁꯥꯔ, ꯑꯩꯈꯣꯏꯒꯤꯗꯤ ꯊꯣꯏꯅ ꯒꯥꯔꯤ ꯂꯩꯕ ꯅꯠꯇꯦ ꯁꯥꯔ꯫ ꯒꯥꯔꯤ ꯁꯤꯗꯩꯗ ꯔꯥꯃꯦꯟꯗ꯭ꯔꯒꯤ ꯃꯣꯏꯒꯤ ꯆꯦꯛꯀꯣꯟꯗ ꯂꯩꯕ ꯑꯃꯟꯕ ꯑꯃꯈꯛ ꯁꯨꯝ ꯄꯥꯈꯣꯟ ꯅꯨꯡꯈꯣꯟꯒꯤ ꯈꯔ ꯈꯔ ꯁꯨꯝ ꯆꯠꯅꯕꯅꯤ꯫ ꯈꯣꯡꯅꯁꯨ ꯑꯗꯨꯝ ꯂꯥꯛꯏ ꯁꯥꯔ, ꯒꯥꯔꯤ ꯄꯨꯗꯕꯁꯨ ꯑꯗꯨꯝ ꯌꯥꯎꯏ, ꯑꯗꯨꯒ ꯄꯨꯕꯁꯨ ꯑꯗꯨꯝ ꯌꯥꯎꯏ ꯁꯥꯔ꯫ ꯑꯣ, ꯅꯈꯣꯏ ꯒꯥꯔꯤ ꯅꯝꯕꯔꯗꯤ? ꯁꯥꯔ, ꯑꯩꯈꯣꯏ ꯒꯥꯔꯤꯗꯤ MN04, ꯁꯥꯔ, 14662꯫ 14662꯫ ꯀꯔꯤꯒꯤꯅꯣ ꯗꯤꯖꯤꯠ ꯑꯃ ꯍꯦꯜꯂꯤꯗꯤ? ꯁꯥꯔ, ꯀꯔꯤꯒꯤꯅꯣ ꯈꯪꯗꯦ, ꯑꯔꯤꯕ ꯑꯣꯏꯕꯩꯔꯥ ꯈꯪꯗꯦ, ꯁꯥꯔ꯫ ꯑꯣ, ꯒꯥꯔꯤꯗꯤ ꯀꯗꯥꯏ ꯂꯩꯕ? ꯁꯥꯔ, ꯒꯥꯔꯤꯗꯤ ꯌꯨꯝꯗ ꯆꯦꯛꯀꯣꯟꯂꯣꯝꯗ ꯂꯩꯍꯧꯔꯦ, ꯁꯥꯔ꯫ ꯒꯥꯔꯤ ꯕꯦꯔꯥ ꯏꯇꯧ ꯇꯧꯔꯦꯅ ꯇꯧꯕꯗꯒꯤ ꯁꯦꯝꯃꯣꯅ ꯊꯝꯃꯝꯃꯦ꯫ ꯑꯗꯨꯗꯤ ꯒꯥꯔꯤꯗꯨ ꯄꯨꯔꯛꯑꯣꯏꯗ꯭ꯔꯣ? ꯁꯥꯔ, ꯑꯃꯨꯛ ꯄꯨꯖꯔꯛꯀꯅꯤ, ꯁꯥꯔ꯫ ꯑꯣ, ꯅꯣꯏ ꯒꯥꯔꯤꯗꯣ ꯑꯝꯇ ꯌꯦꯡꯒꯦ ꯇꯧꯕꯅꯤ꯫ ꯁꯥꯔ, ꯀꯔꯤ ꯂꯩꯔꯒꯦ, ꯁꯥꯔ, ꯑꯩꯈꯣꯏ ꯒꯥꯔꯤ ꯍꯪꯕꯤꯔꯤꯕꯣ? ꯅꯈꯣꯏꯅ ꯅꯣꯡꯉꯥꯟꯕ ꯅꯨꯃꯤꯠ ꯇꯥꯕ ꯊꯧꯔꯤꯕ ꯒꯥꯔꯤꯁꯤ, ꯅꯈꯣꯏ ꯃꯔꯤ, ꯑꯅꯥꯕ ꯑꯃꯗꯤ ꯁꯤ ꯂꯩꯔꯦ, ꯅꯣꯏ ꯑꯍꯨꯝꯅ ꯉꯥꯏꯍꯥꯛ ꯂꯩꯇ ꯉꯥꯏꯍꯥꯛꯇ ꯒꯥꯔꯤꯁꯤꯗ ꯀꯣꯏꯊꯧ ꯊꯧꯔꯤꯗꯣ ꯀꯔꯤ ꯒꯥꯔꯤꯅꯣ ꯁꯨꯝ ꯌꯦꯡꯒꯦ ꯇꯧꯋꯦ ꯍꯥꯏꯕꯅꯤꯗ꯫ ꯁꯥꯔ, ꯒꯥꯔꯤ ꯑꯗꯤ ꯁꯣ ꯂꯣꯟꯕ ꯅꯠꯇ꯭ꯔꯦꯗ꯫ ꯃꯇꯥꯏꯗ ꯊꯝꯕꯗ ꯍꯨꯔꯥꯟꯕꯅ ꯍꯨꯔꯥꯟꯕꯤꯌꯨ ꯌꯥꯗ꯭ꯔꯕ ꯒꯥꯔꯤꯅꯤꯗ꯫ ꯑꯣ, ꯔꯥꯃꯦꯟꯗ꯭ꯔꯗꯤ ꯀꯔꯤꯝ ꯍꯧꯒꯠꯇꯦ? ꯁꯥꯔ, ꯃꯥꯗꯤ ꯑꯃꯨꯛ ꯍꯧꯒꯠꯂꯦ, ꯑꯃꯨꯛ ꯀꯣꯏꯂꯥꯎ ꯂꯥꯎꯏ, ꯑꯃꯨꯛ ꯍꯧꯒꯠꯂꯦ, ꯀꯣꯏꯂꯥꯎ ꯂꯥꯎꯏ꯫ ꯁꯥꯔ, ꯇꯧꯐꯝ ꯈꯪꯕ ꯅꯠꯇꯦꯗ꯫ ꯑꯩꯈꯣꯏꯗꯤ ꯁꯥꯔ, ꯆꯦꯛꯀꯣꯟꯂꯣꯝꯗꯁꯨ ꯊꯕꯛ ꯇꯧꯔꯤ ꯃꯌꯥꯝꯗꯨꯁꯨ ꯊꯥꯗꯣꯛꯄꯁꯨ ꯌꯥꯗꯕ꯫ ꯁꯤꯗ ꯃꯥ ꯁꯨꯝ ꯁꯦꯟꯅ ꯂꯩꯕꯁꯤꯅ ꯁꯥꯔ, ꯁꯤꯅꯗꯤ ꯑꯩꯈꯣꯏ ꯍꯤꯡꯕ ꯉꯝꯗꯧ ꯃꯥꯟꯗꯦ ꯁꯥꯔ꯫ ꯌꯥꯔꯗꯤ ꯗꯣꯛꯇꯔꯗ ꯑꯩꯈꯣꯏ ꯌꯨꯝꯗ ꯆꯠꯈꯤꯕ ꯌꯥꯕ ꯌꯥꯕ ꯄꯤꯕꯤꯔꯛꯑꯣꯅ ꯍꯥꯏꯖꯔꯕꯅꯤ ꯁꯥꯔ꯫ ꯃꯥꯏ ꯂꯩꯐꯝ ꯊꯣꯛꯄ ꯃꯥꯁꯨ ꯖꯦꯜꯗ ꯑꯗꯨꯝ ꯂꯩꯖꯔꯨꯕꯗꯨꯅ ꯐꯩ ꯍꯥꯏꯖꯔꯤꯕ꯫ ꯋꯥꯈꯜ ꯌꯥꯝ ꯇꯥꯅ ꯍꯥꯏꯔꯤ꯫ ꯅꯪ ꯃꯤꯡꯗꯨ ꯀꯔꯤꯕ? ꯁꯥꯔ, ꯑꯩ ꯃꯤꯡ ꯏꯟꯗ꯭ꯔ꯫ ꯑꯣ, ꯏꯟꯗ꯭ꯔ꯫ ꯕꯥꯁꯨ, ꯏꯟꯗ꯭ꯔ ꯑꯃꯗꯤ ꯃꯣꯇꯤ꯫ ꯐꯔꯦ ꯑꯗꯨꯗꯤ꯫ ꯅꯈꯣꯏꯒꯤ ꯒꯥꯔꯤꯗꯨ ꯂꯥꯛꯑꯕꯗꯤ ꯒꯥꯔꯤꯗꯨ ꯑꯩꯈꯣꯏꯗ ꯑꯃꯨꯛꯇꯪ ꯌꯦꯡꯒꯦꯅꯦꯀꯣ꯫ ꯁꯥꯔ, ꯐꯅꯤ ꯁꯥꯔ꯫ ꯃꯣꯇꯤꯁꯤ ꯑꯃꯨꯛꯇꯪ ꯍꯧꯗꯣꯛꯀꯦꯕꯨ ꯃꯥꯏ ꯍꯧꯅꯕꯤ ꯀꯣꯏꯂꯥꯎ ꯂꯥꯎꯕꯗꯨ ꯇꯧꯔꯛꯀꯅꯤꯅꯦ꯫ ꯁꯥꯔ, ꯇꯨꯝꯊꯈꯤꯗ ꯉꯥꯏꯔꯤ ꯁꯥꯔ꯫ ꯍꯧꯖꯤꯛ ꯑꯃꯨꯛ ꯇꯧꯔꯨꯔꯗꯤ ꯀꯣꯏꯂꯥꯎ ꯂꯥꯎꯔꯛꯑꯅꯤ ꯁꯥꯔ꯫ ꯑꯗꯨ ꯉꯥꯏꯈꯣ꯫ ꯅꯣꯏ ꯑꯍꯨꯝ ꯁꯤꯗ ꯑꯝꯇ ꯆꯪꯉꯨ꯫ ꯁꯥꯔ, ꯀꯔꯤ? ꯒꯥꯡꯃꯩ꯫ ꯁꯥꯔ! ꯉꯁꯥꯏꯒꯤ CCTV ꯐꯨꯇꯦꯖꯇꯣ ꯑꯝꯇ ꯊꯥꯔꯛꯑꯣ꯫ ꯑꯣ, ꯐꯅꯤ ꯁꯥꯔ꯫ ꯁꯤ ꯌꯦꯡꯉꯨ꯫ ꯁꯤ ꯒꯥꯔꯤꯁꯤ ꯀꯅꯥꯒꯤ ꯃꯥꯜꯂꯤ? ꯁꯥꯔ, ꯁꯤꯒꯤ ꯒꯥꯔꯤꯁꯤꯗꯤ ꯁꯥꯔ, ꯑꯩꯈꯣꯏꯒꯤ ꯒꯥꯔꯤꯗꯨꯒꯗꯤ ꯍꯥꯏꯐꯦꯠꯇꯤ ꯃꯥꯟꯅꯩ, ꯁꯥꯔ꯫ ꯁꯥꯔ, ꯁꯤꯒꯤꯔꯒ, ꯁꯥꯔ, ꯑꯩꯈꯣꯏ ꯒꯥꯔꯤ ꯍꯪꯕꯤꯔꯤꯗꯣ, ꯁꯥꯔ? ꯑꯗꯨꯒꯤ ꯋꯥ ꯅꯠꯇꯦ꯫ ꯁꯥꯔ, ꯁꯤꯗꯤ ꯑꯩꯈꯣꯏ ꯒꯥꯔꯤꯗꯤ ꯅꯠꯇꯦ, ꯁꯥꯔ꯫ ꯁꯤꯗꯤ ꯅꯝꯕꯔ ꯊꯥꯗꯕ꯭ꯔꯥ ꯀꯩꯅꯣꯝꯁꯨ ꯇꯧꯏ, ꯁꯥꯔ꯫ ꯑꯗꯨꯕꯨ ꯁꯤꯗꯩꯗ ꯌꯨꯝ ꯑꯃꯗ ꯁꯤ ꯆꯪꯉꯤꯗꯅ ꯑꯍꯥꯟꯕꯗ꯫ ꯁꯤꯗ ꯆꯪꯉꯛꯏꯁꯤ ꯑꯇꯣꯞꯄ ꯃꯅꯤ ꯀꯧꯕ ꯃꯤ ꯑꯃꯒꯤ ꯌꯨꯝꯗꯁꯨ ꯆꯪꯉꯝꯃꯤ꯫ ꯑꯗꯨꯕꯨ ꯃꯈꯣꯏ ꯃꯌꯨꯝꯗ ꯆꯪꯕꯗꯨꯗꯤ CCTV footage ꯂꯩꯇꯦ꯫ ꯍꯥꯏꯔꯤꯕ ꯃꯤ ꯑꯅꯤ ꯑꯁꯤ ꯌꯨꯝ ꯑꯅꯤꯁꯤꯗ ꯆꯪꯉꯝꯃꯤ ꯍꯥꯏꯕꯁꯤ ꯃꯅꯤꯅ ꯍꯥꯏꯔꯤ꯫ ꯑꯗꯨ ꯑꯣꯏꯔꯕꯗꯤ ꯁꯤꯗ ꯂꯩꯔꯤꯕ ꯃꯤꯁꯤꯡꯁꯤ ꯁꯑꯣꯡ ꯁꯥꯗꯥꯁꯦ ꯑꯩꯈꯣꯏꯅ ꯌꯦꯡꯕꯗ ꯅꯈꯣꯏꯒꯨꯝꯕꯒꯤ ꯅꯍꯥꯒꯤ ꯆꯥꯡ ꯑꯃ ꯍꯥꯏꯐꯦꯠ ꯃꯥꯟꯕ ꯍꯥꯏꯇꯥꯔꯦꯅꯦꯀꯣ꯫ ꯁꯥꯔ, ꯁꯤꯗꯤ, ꯍꯣꯏ, ꯅꯍꯥꯅꯤꯅ ꯃꯥꯟꯕꯨꯗꯤ ꯃꯥꯜꯂꯝꯒꯅꯤ, ꯁꯥꯔ꯫ ꯑꯗꯨꯕꯨ, ꯁꯥꯔ, ꯁꯤꯗꯤ ꯑꯩꯈꯣꯏꯒꯗꯤ ꯀꯔꯤꯝꯇ ꯃꯔꯤ ꯂꯩꯅꯗꯦꯀꯣ, ꯁꯥꯔ꯫ ꯁꯥꯔꯅ ꯑꯩꯈꯣꯏꯗ ꯆꯤꯡꯅꯕꯒꯤꯔ ꯉꯔꯥꯡꯗꯒꯤ ꯐꯨꯠꯄꯥ ꯐꯨꯠꯄꯥ ꯁꯥꯔꯅ ꯑꯩꯈꯣꯏ ꯁꯤꯗ ꯆꯪꯉ ꯌꯦꯡꯕꯤꯔꯤꯁꯤ? ꯕꯥꯁꯨ, ꯑꯩꯈꯣꯏꯅ ꯁꯤꯗ ꯆꯪꯉꯤꯁꯤ ꯑꯇꯩꯒꯤ ꯅꯠꯇꯦ꯫ ꯑꯅꯥꯕꯁꯤ ꯐꯒꯠꯂꯕ ꯌꯦꯡꯕꯅꯤ꯫ ꯑꯗꯨꯒ ꯑꯅꯥꯕꯁꯦ ꯑꯩꯈꯣꯏꯅ ꯎꯕ ꯃꯇꯝꯗꯗꯤ ꯅꯣꯡꯃꯩ ꯀꯤ, ꯅꯣꯡꯃꯩ ꯀꯤ ꯍꯥꯏꯗꯅ꯫ ꯑꯗꯨꯒ ꯁꯣꯝ ꯅꯥꯀꯟꯗꯅ ꯒꯥꯔꯤ ꯑꯃꯗ ꯃꯤ ꯑꯅꯤ ꯑꯅꯤ ꯆꯠꯂꯤꯁꯤ ꯀꯅꯥ ꯆꯠꯂꯤꯅꯣ, ꯃꯤ ꯃꯁꯛ ꯀꯔꯤꯅꯣ ꯍꯥꯏꯗꯨ ꯈꯪꯗ꯭ꯔꯤ꯫ ꯌꯥꯝꯅ ꯀꯟꯅ ꯊꯤꯔꯤ ꯑꯩꯈꯣꯏ꯫ ꯁꯣꯏꯗꯅꯃꯛꯀꯤ ꯑꯩꯈꯣꯏ ꯃꯤꯑꯣꯏꯁꯤꯡ ꯑꯁꯤ ꯄꯨꯗꯤ ꯄꯨꯊꯣꯔꯛꯀꯅꯤ꯫ ꯑꯗꯨꯕꯨ ꯅꯈꯣꯏ ꯈꯪꯕ꯭ꯔꯣ ꯁꯤꯕꯣ? ꯁꯥꯔ, ꯁꯤꯗꯤ ꯇꯁꯦꯡꯅ ꯑꯩꯈꯣꯏ ꯈꯪꯖꯗꯦ, ꯁꯥꯔ꯫ ꯑꯣ, ꯐꯔꯦ, ꯐꯔꯦ꯫ ꯀꯔꯤꯒꯨꯝꯕ ꯅꯈꯣꯏ ꯈꯪꯕ꯭ꯔꯥ ꯍꯥꯏꯗꯅ ꯍꯪꯕꯅꯤꯀꯣ꯫ ꯀꯔꯤꯒꯨꯝꯕ ꯁꯤꯗ ꯂꯩꯔꯤꯕ ꯃꯤꯁꯤꯡ ꯑꯁꯤ ꯅꯈꯣꯏꯅ ꯈꯪꯕ ꯂꯩꯔꯒꯗꯤ, ꯑꯩ ꯅꯈꯣꯏꯒꯤ ꯇꯦꯕꯜꯁꯤꯗ ꯑꯩꯒꯤ ꯀꯥꯔꯗꯁꯤ ꯊꯝꯃꯝꯒꯦ꯫ ꯁꯦ꯫ ꯁꯥꯔ, ꯁꯤꯗꯩꯗ ꯀꯣꯜ ꯍꯦꯛꯇ ꯇꯧꯔꯣ꯫ ꯃꯤꯑꯣꯏꯁꯤꯡ ꯑꯗꯨ ꯑꯩꯈꯣꯏꯅ ꯐꯥꯅꯅꯕ꯫ ꯐꯅꯤ, ꯁꯥꯔ꯫ ꯑꯗꯨꯕꯨ, ꯁꯥꯔ, ꯑꯩꯈꯣꯏꯗꯤ ꯍꯣꯁꯄꯤꯇꯥꯜꯗ ꯁꯨꯝ ꯂꯩꯕꯅꯤꯅ, ꯆꯠꯊꯣꯛꯇꯕꯅꯤꯅ, ꯁꯥꯔ, ꯑꯩꯈꯣꯏꯗꯤ ꯀꯃꯥꯏꯅ ꯊꯦꯡꯅꯅꯤ, ꯁꯥꯔ? ꯍꯣꯁꯄꯤꯇꯥꯜ ꯑꯁꯤꯗ ꯑꯗꯨꯝ ꯂꯩꯕꯗꯤ ꯅꯈꯣꯏ ꯂꯩ꯫ ꯑꯗꯨꯕꯨ ꯅꯈꯣꯏ ꯑꯅꯤ ꯑꯅꯤ ꯑꯃꯃꯝꯗꯤ ꯊꯣꯛꯑꯒ ꯄꯣꯠ ꯆꯩ ꯂꯩꯕ ꯆꯠꯂꯤꯗꯅ? ꯍꯣꯏ, ꯁꯥꯔ꯫ ꯈꯪꯕ ꯌꯥꯎꯔꯒꯗꯤ꯫ ꯐꯔꯦ, ꯑꯗꯨꯗꯤ ꯑꯩꯈꯣꯏ ꯑꯃꯨꯛ ꯆꯠꯂꯨꯈꯤꯒꯦ꯫ ꯐꯅꯤ, ꯐꯅꯤ, ꯁꯥꯔ꯫ ꯑꯗꯨꯒ ꯋꯥꯐꯝ ꯑꯃꯅ꯫ ꯍꯥꯏꯕꯤꯌꯨ, ꯁꯥꯔ꯫ ꯃꯐꯝ ꯑꯁꯤꯗ ꯊꯣꯛꯈꯤꯕ ꯊꯧꯗꯣꯛ, ꯕꯣꯕꯣ ꯀꯅꯥ ꯅꯥꯍꯜꯂꯤ ꯍꯥꯏꯕꯗꯨ ꯑꯩꯈꯣꯏ ꯌꯥꯝꯅ ꯀꯨꯞꯅ ꯊꯤꯔꯤ꯫ CCTVꯒꯤ ꯐꯨꯇꯦꯖꯁꯤꯡ ꯑꯩꯈꯣꯏ ꯌꯥꯝꯅ ꯀꯨꯞꯅ ꯌꯦꯡꯉꯤ꯫ ꯍꯣꯁꯄꯤꯇꯥꯜ ꯑꯁꯤꯗ ꯃꯤ ꯀꯌꯥ ꯆꯪꯉꯛꯈꯤꯕ, ꯍꯣꯁꯄꯤꯇꯥꯜ ꯑꯁꯤꯗ ꯃꯤ ꯀꯌꯥ ꯊꯣꯛꯈꯤꯕ, ꯊꯧꯗꯣꯛ ꯊꯣꯛꯄ ꯅꯨꯃꯤꯠ ꯑꯗꯨꯗ ꯃꯤ ꯀꯌꯥ ꯍꯣꯁꯄꯤꯇꯥꯜ ꯑꯁꯤꯗ ꯀꯥꯗ ꯆꯪꯉꯛꯈꯤ꯫ ꯀꯔꯝꯕ ꯀꯥꯗꯒꯤ ꯂꯥꯛꯈꯤꯕ ꯃꯤꯅꯅꯣ ꯍꯥꯏꯕꯗꯨ ꯑꯩꯈꯣꯏ ꯌꯥꯝꯅ ꯀꯨꯞꯅ ꯌꯦꯡꯉꯤ꯫ ꯁꯥꯔ, ꯌꯥꯝ ꯅꯨꯡꯉꯥꯏꯖꯩ ꯁꯥꯔ꯫ ꯀꯨꯞꯅ ꯌꯦꯡꯁꯤꯟꯕꯤꯌꯨ꯫ ꯑꯩꯈꯣꯏꯁꯨ ꯇꯁꯦꯡꯅ ꯍꯥꯏꯔꯗꯤ ꯔꯥꯃꯦꯟꯗ꯭ꯔꯅ ꯐꯠꯇꯕ ꯊꯕꯛꯀ ꯇꯧꯔꯝꯕꯅꯤꯅ ꯁꯥꯔ, ꯃꯥꯅ ꯃꯊꯟꯇ ꯁꯤꯗ ꯂꯩꯕꯗꯨ ꯅꯨꯡꯉꯥꯏꯇꯅ ꯑꯩꯈꯣꯏꯁꯦ ꯇꯁꯦꯡꯅ ꯃꯥꯕꯨ ꯁꯦꯟꯅꯔꯕꯅꯤ ꯁꯥꯔ꯫ ꯑꯗꯨꯒꯤꯗꯤ ꯀꯔꯤꯝꯁꯨ ꯈꯜꯂꯨꯅꯨ꯫ ꯃꯍꯥꯛꯅ ꯀꯔꯤꯒꯤꯗꯃꯛꯇ ꯃꯤ ꯍꯥꯠꯂꯨꯕꯁꯨ ꯅꯠꯇꯦ꯫ ꯀꯔꯤꯒꯤꯅꯣ ꯃꯥꯅ ꯀꯤꯒꯗꯧꯔꯤꯕ? ꯁꯥꯔ, ꯕꯣꯕꯣꯁꯨ ꯃꯥꯒ ꯕꯤꯖꯤꯅꯦꯁꯁꯨ ꯄꯨꯜꯂꯝꯕꯅꯤꯅ ꯁꯥꯔ, ꯃꯉꯣꯟꯗꯁꯨ ꯑꯗꯨꯒꯨꯝꯕ ꯑꯦꯇꯦꯛ ꯇꯧꯔꯛꯀꯗ꯭ꯔꯥ ꯍꯥꯏꯕꯒꯤ ꯆꯤꯡꯅꯕ ꯁꯨꯝ ꯂꯩꯖꯕ ꯍꯥꯏꯕ ꯇꯥꯔꯦ ꯁꯥꯔ꯫ ꯌꯥꯝꯅ ꯐꯩ꯫ ꯕꯣꯕꯣꯒꯨꯝꯅ ꯃꯍꯥꯛꯁꯨ ꯆꯦꯛꯁꯤꯟ꯫ ꯑꯗꯨꯕꯨ ꯆꯦꯛꯁꯤꯜꯂꯨ꯫ ꯇꯁꯦꯡꯅꯃꯛ ꯍꯣꯁꯄꯤꯇꯥꯜ ꯑꯁꯤꯗꯗꯤ ꯃꯈꯥ ꯇꯥꯅ ꯁꯤꯒꯨꯝꯕ ꯊꯧꯗꯣꯛꯁꯤ ꯊꯣꯛꯇꯅꯕ ꯑꯩꯈꯣꯏꯒꯤ ꯃꯥꯏꯀꯩꯗꯒꯤꯁꯨ ꯌꯥꯝ ꯀꯟꯅ ꯆꯦꯛꯁꯤꯟꯅ ꯍꯣꯠꯅꯔꯤ꯫ ꯑꯗꯨꯒ ꯃꯃꯥꯡꯗ ꯊꯣꯛꯈꯤꯕ ꯊꯧꯗꯣꯛ ꯑꯗꯨꯗ ꯆꯦꯟꯅꯕ ꯃꯤꯁꯤꯡꯁꯨ ꯑꯩꯈꯣꯏꯅ ꯑꯃꯠꯇ ꯂꯦꯝꯅ ꯊꯥꯔꯣꯏ ꯍꯥꯏꯕꯁꯦ ꯃꯁꯤ ꯏꯟꯁꯄꯦꯛꯇꯔ ꯇꯌꯥꯏ, ꯏꯟꯁꯄꯦꯛꯇꯔ ꯇꯌꯥꯏ ꯑꯩꯒꯤ ꯂꯦꯡꯗ꯭ꯔꯕ ꯋꯥꯁꯛ꯫ ꯁꯥꯔ, ꯌꯥꯝꯅ ꯐꯕ ꯋꯥꯐꯝꯅꯤ ꯁꯥꯔ꯫ ꯃꯗꯨꯃꯛ ꯊꯕꯛ ꯑꯣꯏꯅ ꯄꯥꯡꯊꯣꯛꯄ ꯉꯝꯕ ꯑꯣꯏꯕꯤꯌꯨ ꯁꯥꯔ꯫ ꯑꯩꯈꯣꯏ ꯆꯠꯂꯨꯈꯤꯒꯦ꯫ ꯑꯗꯨꯒ ꯆꯦꯛꯇꯤ ꯆꯦꯛꯁꯤꯜꯂꯨ꯫ ꯃꯐꯝ ꯑꯁꯤꯗꯒꯤ ꯆꯠꯊꯣꯛ ꯆꯠꯁꯤꯟ ꯇꯧꯔꯤꯕ ꯃꯤꯁꯤꯡ ꯑꯩꯈꯣꯏꯅ ꯀꯨꯞꯅ ꯁꯦꯟꯅꯔꯤ꯫ ꯊꯧꯗꯣꯛ ꯑꯁꯤꯗꯕꯨ ꯆꯦꯟꯅꯩ ꯍꯥꯏꯅꯕꯨ ꯈꯪꯂꯕ, ꯃꯗꯨꯗꯤ ꯃꯃꯥꯡꯗꯗꯤ ꯂꯦꯝꯅ ꯊꯥꯔꯕꯁꯨ ꯍꯟꯗꯛꯇꯤ ꯑꯃꯨꯛ ꯍꯟꯅ ꯂꯦꯝꯅ ꯊꯥꯕꯒꯤ ꯋꯥ ꯂꯩꯔꯣꯏ꯫ ꯆꯠꯁꯤꯜꯂꯣ ꯒꯥꯡꯃꯩ꯫ ꯐꯅꯤ ꯁꯥꯔ, ꯂꯦꯝꯅꯗꯤ ꯁꯨꯡꯊꯥ ꯊꯥꯔꯣꯏꯗꯧꯅꯤ ꯁꯥꯔ꯫ ꯁꯤꯗꯒꯤꯗꯤ ꯀꯩꯅꯣ ꯑꯩꯒꯤ ꯍꯧꯅꯕꯤ ꯇꯔ ꯇꯔ ꯇꯧꯔꯒꯀꯣ ꯁꯥꯔ꯫ ꯆꯠꯁꯤꯜꯂꯣ꯫ ꯐꯅꯤ ꯁꯥꯔ꯫ ꯁꯥꯔ, ꯀꯔꯤꯝꯇ ꯀꯥꯟꯅꯗ꯭ꯔꯦ ꯁꯥꯔ, ꯐꯃꯨꯡꯗ ꯑꯗꯨꯝ ꯇꯨꯝꯗꯅ ꯑꯗꯨꯝ ꯂꯩꯔꯝꯃꯦꯅꯦ ꯁꯥꯔ꯫ ꯔꯥꯃꯦꯟꯗ꯭ꯔꯗꯤ ꯀꯔꯤꯅꯣ ꯁꯥꯔ, ꯁꯤꯗꯕꯨ ꯃꯥꯕꯨ ꯀꯔꯝꯍꯥꯏꯅ, ꯑꯁ, ꯗꯕꯜ ꯔꯣꯜ, ꯇ꯭ꯔꯤꯄꯜ ꯔꯣꯜ, ꯒ꯭ꯌꯥꯟ ꯃꯦꯟ ꯇꯥꯗꯦꯗ, ꯀꯔꯤ ꯍꯥꯏꯒꯗꯕꯅꯣ ꯁꯥꯔ? ꯁꯤꯕꯨ ꯑꯣꯏꯕ ꯌꯥꯕ ꯋꯥ ꯑꯣꯏꯒꯗꯧꯔꯤꯕ꯭ꯔꯥꯅꯦ ꯁꯥꯔ? ꯒꯥꯡꯃꯩ, ꯑꯗꯨꯅꯤ, ꯀꯥ ꯃꯅꯨꯡꯗ ꯇꯨꯝꯗꯅ ꯑꯗꯨꯝ ꯂꯩꯍꯧꯔꯤꯕꯗꯨ꯫ ꯁꯥꯔ, ꯍꯧꯗꯣꯛꯂꯨꯔꯒꯁꯨ, "ꯑꯩ ꯅꯣꯡꯃꯩ ꯀꯤꯖꯩ, ꯑꯩ ꯅꯣꯡꯃꯩ ꯀꯤꯖꯩ, ꯑꯩꯕꯨ ꯍꯥꯠꯄꯤꯒꯅꯨ, ꯑꯩꯕꯨ ꯍꯥꯠꯄꯤꯒꯅꯨ"ꯅ ꯇꯧꯕ꯫ ꯐꯔꯦ, CCTVꯒꯤ ꯑꯅꯧꯕ ꯐꯨꯇꯦꯖꯁꯤꯡ ꯑꯁꯤ ꯑꯩꯈꯣꯏ ꯑꯃꯨꯛ ꯍꯟꯅ ꯔꯤꯚ꯭ꯌꯨ ꯇꯧꯕꯒꯤ ꯇꯉꯥꯏꯐꯗꯕ ꯂꯩ꯫ ꯁꯥꯔ, ꯀꯔꯤꯅꯣ ꯁꯥꯔ, ꯆꯦꯛꯀꯣꯟꯒꯤꯗꯨꯕꯨ? ꯆꯦꯛꯀꯣꯟꯗꯁꯨ ꯆꯠꯀꯗꯕꯅꯤ꯫ ꯂꯥꯛꯑꯣ, ꯄꯨꯝꯅꯃꯛ ꯅꯪꯅꯅꯕ ꯍꯣꯠꯅꯔꯁꯤ꯫ ꯁꯥꯔ, ꯃꯈꯥ ꯇꯥꯕꯁꯤ ꯁꯥꯔ, ꯆꯦꯛꯀꯣꯟꯗꯒꯤ ꯍꯜꯂꯛꯑꯒ CCTVꯗ ꯃꯨꯟꯅ ꯌꯦꯡꯕ ꯇꯥꯔꯦ꯫ ꯁꯤꯗꯩꯗ ꯆꯣꯡ ꯆꯣꯡꯗꯨꯅ ꯆꯠꯂꯤꯕ ꯃꯤ ꯑꯍꯨꯝ, ꯑꯗꯨꯒ ꯃꯅꯤꯒꯤ ꯌꯨꯝꯗ ꯂꯥꯛꯂꯤꯕ ꯃꯤ ꯑꯅꯤ, ꯑꯗꯨꯒ ꯑꯃꯔꯣꯝꯗ CCTVꯗ ꯎꯔꯤꯕ ꯄꯨꯂꯤꯁ ꯀꯣꯟꯁꯇꯦꯕꯜ ꯁꯟꯖꯌꯒꯤ ꯌꯨꯝꯗ ꯂꯥꯛꯂꯤꯕ ꯃꯤꯁꯤꯡ ꯀꯔꯤ ꯃꯔꯤ ꯂꯩꯅꯕꯒꯦ ꯍꯥꯏꯕꯗꯨ ꯌꯦꯡꯁꯤ꯫ ꯂꯥꯛꯑꯣ, ꯆꯠꯅꯕ ꯇꯧꯁꯤ꯫ ꯐꯅꯤ, ꯁꯥꯔ꯫ ꯆꯠꯈ꯭ꯔꯕ? ꯆꯠꯈ꯭ꯔꯦ꯫ ꯀꯔꯤꯅꯣ ꯃꯥꯅ ꯉꯥꯡꯉꯝꯃꯤ ꯃꯌꯥꯝꯗꯣ? ꯑꯩꯈꯣꯏꯅ ꯇꯧꯔꯤꯕ ꯊꯕꯛꯁꯤ ꯃꯥ ꯑꯩꯈꯣꯏꯗ ꯆꯤꯡꯅꯕ ꯂꯩꯔꯦ ꯁꯤꯅꯤ꯫ ꯑꯩꯈꯣꯏ ꯃꯐꯝ ꯑꯁꯤꯗ ꯁꯪꯗꯕ ꯐꯔꯣꯏꯗꯧꯔꯦ꯫ ꯏꯇꯥꯎ, ꯑꯗꯨꯗꯤ ꯗꯣꯛꯇꯔꯗ ꯀꯃꯥꯏ ꯍꯥꯏꯔꯒ ꯑꯩꯈꯣꯏ ꯆꯠꯀꯗꯣꯏꯅꯣ? ꯅꯥꯕ ꯐꯔꯦ ꯍꯥꯏꯔꯗꯤ ꯆꯠꯄ ꯌꯥꯔꯕ ꯅꯠꯇ꯭ꯔꯣ? ꯅꯥꯕ ꯐꯔꯦ ꯍꯥꯏꯗꯨ ꯎꯠꯂꯒꯗꯤ ꯌꯥꯔꯕ ꯅꯠꯇ꯭ꯔꯣ? ꯆꯨꯝꯃꯤꯅꯤ, ꯏꯇꯥꯎ꯫ ꯅꯥꯕ ꯐꯕꯒꯤ ꯃꯑꯣꯡ ꯑꯗꯨ ꯑꯃꯨꯛ ꯇꯧꯕ ꯇꯥꯕ꯫ ꯑꯗꯨꯒ ꯑꯃꯨꯛ ꯅꯥꯕ ꯍꯧꯔꯦ ꯍꯥꯏꯔꯒ ꯑꯃꯨꯛ ꯆꯪꯉꯁꯨ ꯌꯥꯏꯗꯅ꯫ ꯄꯨꯝꯅꯃꯛ ꯑꯁꯤ ꯗꯣꯛꯇꯔꯗ ꯃꯔꯥꯜ ꯁꯤꯔꯕꯁꯨ ꯌꯥꯏ꯫ ꯑꯗꯨꯕꯨ ꯃꯐꯝ ꯑꯁꯤꯗ ꯃꯍꯥꯛꯅ ꯂꯥꯛꯂꯝꯂꯤꯕ, ꯑꯩꯈꯣꯏꯒꯤ ꯒꯥꯔꯤ ꯍꯪꯂꯝꯂꯤꯕ, ꯑꯗꯨꯒ ꯕꯥꯁꯨ, ꯒꯥꯔꯤꯗꯤ ꯃꯐꯝ ꯑꯁꯤꯗ, ꯒꯥꯔꯤꯕꯨꯗꯤ ꯁꯤ ꯂꯩ, ꯑꯩꯅ ꯆꯦꯛꯀꯣꯟꯗ ꯂꯩꯌꯦꯅ ꯍꯥꯏꯖꯟꯕꯒꯤ ꯋꯥꯅꯤ꯫ ꯃꯗꯨꯒꯤ ꯒꯥꯔꯤꯗꯣ ꯀꯗꯥꯏꯗꯅꯣ ꯄꯨꯔ ꯃꯩ ꯊꯥꯗꯣꯛꯈ꯭ꯔꯣ꯫ ꯅꯠꯇ꯭ꯔꯕꯗꯤ ꯑꯩꯈꯣꯏ ꯁꯣꯏꯗꯅ ꯈꯪꯅꯕꯒꯤ ꯃꯆꯥꯛ ꯑꯣꯏꯔꯅꯤ꯫ ꯅꯪꯅ ꯍꯩꯁꯤꯡꯅ ꯈꯨꯝꯃꯤꯗꯨ ꯈ꯭ꯋꯥꯏꯗꯒꯤ ꯐꯔꯕꯅꯤ꯫ ꯑꯦꯅꯤꯋꯦ, ꯗꯣꯛꯇꯔ ꯎꯅꯔꯒ ꯑꯩ ꯈꯖꯤꯛꯇꯪ ꯐꯕꯒꯤ ꯃꯑꯣꯡ ꯑꯃ ꯇꯧꯒꯦ꯫ ꯌꯥꯔꯒꯗꯤ ꯌꯨꯝꯗ ꯂꯩꯒꯦ꯫ ꯃꯐꯝ ꯑꯁꯤꯗ ꯊꯣꯛꯈꯤꯕ ꯅꯣꯡꯃꯩ ꯀꯥꯞꯅꯕꯒꯤ ꯊꯧꯗꯣꯛ ꯑꯗꯨꯅ ꯑꯩꯈꯣꯏꯗ ꯑꯀꯤ ꯑꯈꯪ ꯂꯩꯔꯦ ꯍꯥꯏꯗꯨꯅ ꯄꯥꯎꯈꯨꯝ ꯑꯁꯤ ꯄꯤꯔꯁꯤ꯫ ꯑꯗꯨꯒ ꯑꯩꯈꯣꯏ ꯃꯐꯝ ꯑꯁꯤ ꯊꯥꯗꯣꯛꯑꯒ ꯑꯃꯨꯛ ꯆꯠꯄ ꯌꯥꯅꯅꯕ꯫ ꯃꯗꯨꯒꯤ ꯃꯇꯨꯡ ꯇꯥꯔꯛꯄꯗꯒꯤꯗꯤ ꯀꯣꯏꯂꯣꯠ ꯂꯣꯠꯇꯨꯅ ꯀꯣꯏꯆꯠ ꯆꯠꯄꯒꯤ ꯃꯊꯧ ꯇꯥꯗ꯭ꯔꯦ꯫ ꯄꯦꯔꯣꯜꯗ ꯂꯩꯕ ꯑꯩꯕꯨ ꯃꯈꯣꯏꯅ ꯀꯔꯤꯒꯤꯗꯃꯛ ꯌꯨꯝꯗ ꯂꯩꯕꯗ ꯃꯈꯣꯏꯅ ꯐꯥꯒꯅꯤ? ꯑꯩꯈꯣꯏ ꯗꯣꯛꯇꯔꯒ ꯎꯅꯅꯕ ꯇꯧꯁꯤ꯫ ꯐꯔꯦ ꯏꯇꯥꯎ, ꯑꯗꯨꯅ ꯈ꯭ꯋꯥꯏꯗꯒꯤ ꯐꯔꯦ꯫ ꯑꯗꯨꯒ ꯕꯥꯁꯨ, ꯍꯥꯏꯕꯤꯌꯨ ꯏꯇꯥꯎ, ꯅꯪꯅ ꯒꯥꯔꯤꯗꯣ ꯄꯔꯞ ꯄꯔꯞ ꯄꯨꯔꯒ ꯄꯨꯂꯤꯁ ꯍꯦꯛ ꯆꯠꯈꯤꯕ ꯀꯗꯥꯏꯗꯅꯣ ꯃꯩ ꯊꯥꯗꯣꯛꯈꯤꯅꯅꯕ ꯑꯃ ꯁꯤꯜꯂꯨ꯫ ꯑꯗꯨꯒ ꯑꯃꯨꯛ ꯍꯟꯅ ꯒꯥꯔꯤꯗꯣ ꯑꯩꯈꯣꯏ ꯁꯤꯖꯤꯟꯅꯕ ꯌꯥꯗꯦ꯫ ꯃꯅꯤꯅ ꯑꯩꯈꯣꯏꯕꯨ ꯆꯤꯡꯅꯕ ꯂꯩꯈ꯭ꯔꯦ꯫ ꯁꯟꯖꯌꯅꯁꯨ ꯑꯩꯈꯣꯏꯕꯨ ꯆꯤꯡꯅꯕ ꯂꯩꯈ꯭ꯔꯦ꯫ ꯍꯥꯏꯗꯣꯛꯂꯝꯂꯤꯕ ꯋꯥꯐꯝꯗꯨ ꯈꯪꯒꯦ ꯍꯥꯏꯔꯕꯁꯨ ꯈꯪꯉꯁꯅꯨ ꯍꯥꯏꯕꯒꯤ ꯃꯑꯣꯡ꯫ ꯏꯇꯥꯎ, ꯑꯗꯨꯗꯤ ꯃꯈꯥ ꯇꯥꯕꯁꯦ? ꯃꯈꯥ ꯇꯥꯕꯗꯤ ꯃꯊꯪ ꯃꯊꯪ ꯂꯃꯟ ꯈꯨꯝꯂꯝꯕ ꯇꯥꯕꯅꯤꯗ꯫ ꯑꯗꯨꯒꯤ ꯃꯇꯨꯡꯗꯒꯤ ꯅꯨꯡꯉꯥꯏꯔꯕ ꯖꯦꯜꯒꯤ ꯃꯐꯝ ꯑꯗꯨꯗ ꯑꯃꯨꯛ ꯂꯩꯕ ꯇꯥꯕ꯫ ꯖꯦꯜ ꯑꯗꯨꯗ ꯍꯦꯛ ꯂꯩꯈꯤꯕꯒ ꯑꯉꯥꯎ ꯑꯐꯩꯒꯤ ꯃꯑꯣꯡꯗ ꯑꯃꯨꯛ ꯇꯧꯒꯗꯕ꯫ ꯃꯔꯝꯗꯤ ꯂꯥꯌꯦꯡꯕꯗꯣ ꯅꯨꯃꯤꯠ ꯁꯨꯗ꯭ꯔꯤ ꯃꯥꯜꯂꯦ꯫ ꯑꯃꯨꯛ ꯍꯟꯅ ꯄꯦꯔꯣꯜꯒꯤ ꯆꯦ ꯊꯥꯕ ꯃꯇꯝꯗ ꯄꯤꯔꯛꯅꯕ꯫ ꯃꯇꯝ ꯑꯗꯨꯗ ꯖꯦꯂꯔ ꯗꯤꯂꯤꯞ ꯀꯨꯃꯥꯔ, ꯅꯪꯅ ꯀꯔꯤ ꯇꯧꯕ ꯉꯝꯒꯗꯧꯔꯤꯕ? ꯑꯩꯒꯤ ꯏꯐꯝꯗ ꯅꯪꯅ ꯀꯔꯤ ꯇꯧꯕ ꯉꯝꯒꯗꯧꯔꯤꯕ? ꯃꯥꯅꯤ, ꯃꯥꯅꯤ, ꯏꯇꯥꯎ꯫ ꯆꯠꯁꯤ, ꯏꯇꯥꯎ꯫ ꯗꯣꯛꯇꯔ ꯎꯅꯅꯕ ꯇꯧꯁꯤ꯫ ꯍꯣꯏ, ꯏꯇꯥꯎ꯫ ꯄꯣꯠ ꯆꯩ ꯑꯇꯩ ꯀꯔꯤ ꯀꯔꯤ ꯄꯥꯏꯔꯣ? ꯂꯥꯛꯑꯣ, ꯍꯥꯟꯅ ꯆꯠꯁꯤ ꯂꯥꯛꯑꯣꯅꯦ꯫ ꯍꯥꯟꯅ ꯎꯅꯔꯁꯤ꯫ ꯐꯅꯤ, ꯏꯇꯥꯎ꯫ ꯏꯇꯥꯎ, ꯅꯪ ꯑꯃꯨꯛ ꯃꯥꯒꯤ ꯃꯃꯥꯡꯗ, ꯑꯩ ꯃꯥꯒꯤ ꯃꯃꯥꯡꯗ ꯒ꯭ꯌꯥꯟ ꯇꯥꯁꯤꯟꯅꯕ ꯁꯥꯒꯗꯧꯔꯤꯕ꯫ ꯍꯤꯔꯝ ꯈꯨꯗꯤꯡꯃꯛꯇ ꯃꯥꯅ ꯍꯪꯕ ꯄꯥꯎꯈꯨꯝ ꯑꯩꯅ ꯄꯤꯅꯅꯕ ꯍꯣꯠꯅꯒꯗꯧꯔꯤꯕ꯫ ꯑꯩꯈꯣꯏꯅ ꯅꯥꯔꯤꯕ ꯑꯅꯥꯕꯁꯤꯗꯤ ꯈꯪꯍꯦꯟ ꯍꯦꯟꯖꯟꯒꯦ ꯉꯝꯕ, ꯑꯗꯨꯒ ꯈꯪꯐ ꯐꯒꯦ ꯉꯝꯕ ꯑꯅꯥꯕꯅꯤ꯫ ꯃꯔꯝꯗꯤ ꯔꯥꯃꯦꯟꯗ꯭ꯔꯣ ꯑꯉꯥꯎꯕ ꯅꯠꯇꯦ꯫ ꯔꯥꯃꯦꯟꯗ꯭ꯔꯣ ꯑꯉꯥꯎꯕ ꯃꯤ ꯅꯠꯇꯦ꯫ ꯁꯥꯔ, ꯀꯔꯤꯅꯣ ꯆꯦꯛꯀꯣꯟꯒꯤ ꯃꯤꯁꯤꯡꯁꯦ ꯃꯃꯤꯠ ꯃꯃꯥꯏ ꯂꯣꯏꯅ ꯂꯪꯈꯠꯇꯅ ꯀꯔꯤꯅꯣ ꯂꯩꯔꯤꯁꯤꯕꯣ, ꯁꯥꯔ? ꯑꯩꯈꯣꯏ ꯃꯐꯝꯁꯤꯗ ꯍꯥꯟꯅ ꯂꯥꯛꯑꯅꯤ ꯍꯥꯏꯕꯁꯤ ꯃꯈꯣꯏ ꯈꯪꯕ ꯁꯣꯏꯗꯅ ꯑꯣꯏꯔꯝꯒꯅꯤ꯫ ꯁꯥꯔ, ꯃꯈꯣꯏꯗꯤ ꯀꯔꯤꯅꯣ ꯑꯩꯈꯣꯏ ꯂꯥꯛꯄꯁꯦ ꯄꯥꯎꯈꯨꯝ ꯈꯨꯝꯗꯧꯒꯤ ꯉꯥꯏꯔ ꯂꯩꯕꯗꯧꯅ ꯇꯧꯈ꯭ꯔꯦꯅꯦ, ꯁꯥꯔ꯫ ꯌꯦꯡꯁꯤ ꯀꯃꯣꯏ꯫ ꯀꯧꯁꯤꯜꯂꯣ꯫ ꯀꯔꯤꯅꯣ, ꯏꯆꯤꯟ ꯏꯅꯥꯎ ꯅꯍꯥꯟꯒꯤꯗꯣ ꯅꯠꯇ꯭ꯔꯣ? ꯑꯣ, ꯁꯤꯗ ꯂꯥꯛꯑꯣ, ꯁꯤꯗ ꯂꯥꯛꯑꯣ꯫ ꯁꯤꯗ ꯑꯃꯨꯛꯇ ꯂꯥꯛꯄꯤꯌꯣ, ꯑꯩꯈꯣꯏ ꯁꯥꯔꯅ ꯂꯥꯛꯑꯣ ꯍꯥꯏꯔꯤꯌꯦ꯫ ꯑꯣ, ꯀꯔꯤ ꯍꯥꯏꯕꯤꯒꯗꯕ? ꯁꯤꯒꯤ ꯐꯣꯇꯣꯁꯤ ꯃꯁꯛ ꯈꯪꯕ꯭ꯔꯣ? ꯁꯥꯔ, ꯁꯤꯗꯤ ꯑꯩꯈꯣꯏꯒꯤ ꯃꯣꯍꯣꯔꯤꯅꯤ, ꯁꯥꯔ꯫ ꯁꯥꯔꯅ ꯍꯥꯏꯕꯤꯔꯤꯗꯨꯕꯨ ꯁꯤ ꯀꯩꯅꯣ? ꯃꯣꯍꯣꯔꯤꯁꯦ ꯃꯃꯤꯡꯒ ꯀꯣꯟꯅ ꯈꯪꯗ꯭ꯔꯤꯕ꯭ꯔꯥ? ꯁꯥꯔ, ꯃꯃꯤꯡꯗꯤ ꯑꯩꯈꯣꯏ ꯁꯤꯗꯩꯗꯤ ꯇꯥꯇꯣꯟ, ꯇꯥꯇꯣꯟ ꯑꯩꯈꯣꯏꯅ ꯁꯨꯝ ꯀꯧꯖꯕ꯫ ꯁꯨꯝ ꯊꯕꯛ ꯇꯧꯕꯗ ꯃꯤꯡꯒ ꯑꯩꯈꯣꯏ ꯀꯧꯕ ꯉꯝꯖꯕ ꯅꯠꯇꯦꯗ꯫ ꯑꯣ, ꯁꯤ ꯃꯃꯤꯡ ꯕꯥꯁꯨ ꯀꯧꯏ ꯀꯣ꯫ ꯕꯥꯁꯨ ꯀꯧꯏ ꯍꯥꯏꯁꯤ ꯅꯣꯏ ꯇꯥꯈ꯭ꯔꯕ꯭ꯔꯣ? ꯑꯁ, ꯁꯥꯔ, ꯕꯥꯁꯨ ꯀꯧꯏ ꯀꯥꯏꯗꯤ ꯀꯔꯤꯝ ꯇꯥꯖꯗꯦꯗ, ꯁꯥꯔ꯫ ꯁꯤ ꯕꯥꯁꯨ ꯀꯧꯕ ꯑꯣꯏꯔꯦ꯫ ꯑꯩꯈꯣꯏ ꯅꯍꯥꯟꯈꯩ ꯇꯥꯇꯣꯟ, ꯇꯥꯇꯣꯟꯅ ꯀꯧꯕ꯫ ꯑꯗꯨꯗꯤ ꯁꯤꯗꯤ? ꯁꯥꯔ, ꯁꯤꯁꯨ ꯃꯁꯛ ꯈꯪꯖꯩ꯫ ꯑꯦ, ꯀꯔꯤꯅꯣꯅꯦ ꯑꯗꯨꯗꯤ? ꯁꯤꯅ ꯇꯥꯆꯧ, ꯇꯥꯆꯧ ꯀꯧꯕ꯭ꯔꯣ ꯁꯤꯕꯣ? ꯁꯤꯅ ꯃꯃꯤꯡꯁꯤ ꯀꯔꯤꯅꯣ ꯀꯧꯏ ꯁꯤ ꯀꯔꯤꯝꯇ ꯈꯪꯗꯕ꯭ꯔꯣ? ꯃꯃꯤꯡꯗꯤ ꯈꯪꯗꯦ ꯇꯁꯦꯡꯅ꯫ ꯁꯤꯗꯤ ꯑꯩꯈꯣꯏꯅ ꯏꯌꯥꯝꯕ, ꯏꯌꯥꯝꯕꯅ ꯁꯨꯝ ꯀꯧꯔꯣ, ꯑꯩꯈꯣꯏꯅ ꯁꯨꯝ ꯁꯤꯖꯤꯟꯅꯖꯕ꯫ ꯑꯁ, ꯑꯣꯟꯊꯣꯛꯅ ꯍꯩꯈ꯭ꯔꯦꯗꯀꯣ꯫ ꯁꯤꯅ ꯏꯌꯥꯝꯕ, ꯏꯌꯥꯝꯕ ꯀꯧꯕ꯫ ꯑꯗꯨꯗꯤ ꯁꯥꯔ, ꯑꯃꯗꯨꯅ ꯀꯔꯤ ꯍꯥꯏꯗꯣꯏꯅꯣ? ꯏꯅꯥꯎ, ꯏꯅꯥꯎ ꯍꯥꯏꯒꯗꯣꯔꯤꯔꯣ ꯃꯣꯏꯒꯤꯁꯦ? ꯁꯤꯅ ꯏꯅꯥꯎ, ꯏꯅꯥꯎ ꯍꯥꯏꯕ꯭ꯔꯣ ꯀꯔꯤꯅꯣ ꯁꯤꯕꯣ? ꯁꯤꯕꯨꯗꯤ ꯃꯨꯊꯤ ꯀꯧꯕꯅꯤ꯫ ꯃꯃꯤꯡꯗꯤ ꯑꯩꯈꯣꯏꯅ ꯃꯨꯊꯤ ꯀꯧꯕꯗꯤ ꯅꯨꯡꯉꯥꯏꯇꯦꯅ ꯑꯩꯈꯣꯏ ꯁꯨꯝ ꯅꯝꯍꯥꯏ ꯅꯝꯍꯥꯏ ꯇꯧꯔꯒ ꯑꯗꯨꯝ ꯏꯌꯥꯝꯕ, ꯏꯅꯥꯎ, ꯏꯌꯥꯝꯕ, ꯃꯥꯏ ꯃꯥꯏ ꯆꯍꯤ ꯃꯇꯥꯡꯗꯨꯗ ꯌꯦꯡꯉ ꯌꯦꯡꯉ ꯀꯧꯔꯦ꯫ ꯑꯩꯅ ꯍꯟꯕꯅꯤꯅ ꯑꯩꯅ ꯑꯃꯨꯛ ꯏꯅꯥꯎꯅ ꯀꯧꯔꯦ꯫ ꯑꯇꯩꯅ ꯀꯧꯕꯅ ꯑꯃꯨꯛ ꯏꯌꯥꯝꯕ, ꯏꯌꯥꯝꯕꯅ ꯑꯗꯨꯝ ꯄꯪꯀꯧ ꯀꯧꯅꯕꯖꯥꯠꯅꯤ꯫ ꯑꯁ, ꯑꯣꯟꯊꯣꯛꯅ ꯍꯩꯈ꯭ꯔꯦ꯫ ꯅꯈꯣꯏꯗꯤ ꯀꯔꯤꯅꯣ, ꯁꯨꯃꯥꯡ ꯂꯤꯂꯥꯒ ꯌꯥꯎꯔꯗꯤ ꯑꯦꯋꯥꯔꯗ ꯌꯥꯝ ꯐꯪꯅꯤꯅꯦ꯫ ꯀꯔꯤꯅꯣ ꯅꯈꯣꯏꯗꯤ ꯁꯪꯒꯤꯠ ꯅꯥꯇꯛ ꯑꯦꯀꯥꯗꯃꯤ ꯑꯦꯋꯥꯔꯗ ꯀꯥꯏꯅ ꯇꯧꯕꯗꯣ? ꯑꯁ, ꯅꯈꯣꯏꯗꯤ ꯃꯅꯥꯒ ꯌꯥꯝ ꯐꯪꯒꯅꯤꯅꯦ ꯀꯩꯅꯣ꯫ ꯑꯁ, ꯀꯔꯤꯅꯣ ꯁꯤꯗꯤ ꯌꯥꯝ ꯍꯩꯈ꯭ꯔꯦꯅꯦ꯫ ꯅꯈꯣꯏ ꯅꯍꯥꯟꯗꯤ ꯃꯁꯛ ꯑꯝꯇ ꯈꯪꯗꯦ, ꯃꯃꯤꯡ ꯈꯪꯗꯦꯅ ꯍꯥꯏꯔꯒ ꯉꯁꯤ ꯐꯣꯇꯣ ꯄꯨꯔꯛꯀꯥꯟꯗꯅ, ꯁꯥꯔ, ꯑꯩꯈꯣꯏꯅ ꯍꯥꯏꯖꯕꯗꯨꯅꯤ꯫ ꯇꯁꯦꯡꯅ ꯃꯣꯏꯅ ꯀꯧꯔꯤ ꯃꯃꯤꯡꯗꯨꯗꯤ ꯑꯩꯈꯣꯏ ꯇꯁꯦꯡꯅ ꯈꯪꯖꯗꯦ꯫ ꯑꯗꯨꯕꯨ ꯅꯍꯥꯟꯗꯤ ꯃꯨꯊꯤꯁꯨ ꯑꯩꯈꯣꯏꯅ ꯍꯪꯉꯤ꯫ ꯁꯥꯔ, ꯃꯨꯊꯤꯁꯦ ꯑꯩꯈꯣꯏꯅ ꯇꯣꯏꯅ ꯁꯨꯝ ꯁꯤꯖꯤꯟꯅꯗꯕ ꯃꯤꯡ ꯑꯣꯏꯕ꯫ ꯇꯁꯦꯡꯅ ꯍꯥꯏꯔꯒꯗꯤ ꯃꯤꯡꯗꯣ ꯑꯩꯈꯣꯏꯅ ꯁꯨꯝ ꯐꯖꯗꯦꯅ ꯃꯨꯊꯤꯅ ꯀꯧꯖꯗꯕꯅꯤ꯫ ꯑꯗꯣ ꯀꯣꯟꯅ ꯁꯨꯝ ꯍꯪꯅꯔꯀꯥꯟꯗ ꯁꯥꯔ ꯍꯣꯏ ꯆꯠꯈ꯭ꯔꯀꯥꯟꯗꯗꯤ ꯃꯨꯊꯤ ꯀꯧꯕꯗꯨ ꯌꯥꯎꯋꯦꯅ ꯃꯌꯥꯝꯅ ꯍꯥꯏꯅꯔꯛꯄꯗꯒꯤ, ꯁꯕꯥꯁ, ꯄ꯭ꯂꯥꯟꯗꯤ ꯐꯖꯅ ꯇꯧꯏꯅꯦ꯫ ꯀꯣꯛ ꯐꯖꯅ ꯂꯩꯈ꯭ꯔꯕꯩ ꯋꯥꯅꯤ꯫ ꯍꯣꯏꯅꯦ, ꯑꯗꯨꯕꯨꯗꯤ ꯕꯤꯖꯤꯅꯦꯁꯀꯤ ꯀꯣꯛꯅꯤꯗꯅ꯫ ꯃꯐꯝ ꯑꯁꯤꯗ ꯂꯩꯔꯤꯁꯤ ꯐ꯭ꯔꯤꯗ ꯂꯩꯕꯗꯤ ꯅꯠꯇꯦꯕ, ꯁꯦꯟ ꯇꯥꯟꯅꯕꯒꯤꯗꯃꯛ, ꯅꯠꯇ꯭ꯔꯥ? ꯏꯁꯥꯒꯤ ꯑꯣꯏꯖꯕ ꯈꯔꯗꯤ ꯐꯪꯗꯕ ꯌꯥꯗꯕꯅꯤ꯫ ꯁꯦꯟꯗꯣꯡ ꯃꯥꯡꯒꯦ ꯍꯥꯏꯗꯨꯅ ꯀꯅꯥꯅꯕꯨ ꯕꯤꯖꯤꯅꯦꯁ ꯇꯧꯒꯦ? ꯁꯦꯟꯗꯣꯡ ꯈꯔꯒ ꯇꯣꯡꯒꯦ, ꯀꯥꯟꯅꯕ ꯈꯔꯒ ꯐꯪꯒꯦ ꯍꯥꯏꯗꯨꯅꯕꯨ ꯕꯤꯖꯤꯅꯦꯁ ꯇꯧꯅꯕꯩ ꯋꯥꯅꯤ꯫ ꯌꯥꯝꯅ ꯐꯈ꯭ꯔꯦ꯫ ꯑꯗꯨꯗꯤ ꯃꯈꯣꯏꯗꯤ ꯁꯤꯗꯩꯗ ꯊꯕꯛ ꯇꯧꯔꯛꯏꯁꯤ ꯀꯌꯥꯝ ꯀꯨꯏꯔꯣ? ꯁꯥꯔ, ꯊꯕꯛ ꯀꯌꯥꯝ ꯀꯨꯏꯅ ꯇꯧꯔꯦ ꯍꯥꯏꯕꯗꯤ ꯈꯪꯖꯗ꯭ꯔꯦ꯫ ꯑꯩꯈꯣꯏꯅ ꯂꯥꯛꯄ ꯃꯇꯝꯗꯗꯤ ꯁꯤꯗ ꯃꯣꯏ ꯊꯕꯛ ꯌꯥꯎꯔꯒ ꯑꯗꯨꯝ ꯂꯩꯔꯝꯃꯤ꯫ ꯑꯗꯨꯗꯤ ꯔꯥꯃꯦꯟꯗ꯭ꯔꯒꯤ ꯃꯄꯥ IGPꯗꯤ ꯅꯈꯣꯏ ꯈꯪꯕ꯭ꯔꯣ? ꯁꯥꯔ, IGP, ꯁꯥꯔ, ꯑꯗꯨꯗꯤ ꯑꯩꯈꯣꯏ ꯈꯪꯖꯗꯦꯕ, ꯁꯥꯔ꯫ ꯑꯣ, ꯃꯥꯗꯤ ꯁꯤꯗ ꯀꯔꯤꯒꯨꯝꯕ ꯃꯇꯝꯗ ꯂꯥꯛꯇꯕ꯭ꯔꯣ? ꯁꯥꯔ, ꯂꯥꯛꯑꯝꯒꯗ꯭ꯔꯥ? ꯂꯥꯛꯇꯦꯅ ꯑꯃꯨꯛ ꯍꯥꯏꯔꯨꯔꯒ, ꯁꯥꯔ, ꯑꯩꯒꯤ ꯋꯥꯁꯦ ꯑꯩꯅ ꯈꯪꯗꯕ ꯑꯣꯏꯔꯝꯃꯗꯤ, ꯁꯥꯔ꯫ ꯁꯥꯔ, ꯃꯗꯨꯃꯗꯤ ꯑꯩꯈꯣꯏ ꯈꯪꯖꯗ꯭ꯔꯦ꯫ ꯑꯣ, ꯃꯈꯣꯏ ꯍꯧꯖꯤꯛ ꯖꯦꯜꯗ ꯂꯩꯔꯤ ꯍꯥꯏꯕꯗꯤ ꯅꯈꯣꯏ ꯈꯪꯕ꯭ꯔꯣ? ꯁꯥꯔ, ꯑꯗꯨꯗꯤ ꯍꯥꯏꯐꯦꯠ ꯍꯥꯏꯐꯦꯠꯇꯤ ꯁꯨꯝ ꯇꯥꯏ, ꯁꯥꯔ꯫ ꯊꯣꯏꯅꯗꯤ ꯑꯩꯈꯣꯏꯅ ꯈꯪꯉꯨꯕꯗꯤ ꯅꯠꯇ꯭ꯔꯦ, ꯁꯥꯔ꯫ ꯇꯁꯦꯡꯅ ꯍꯥꯏꯔꯕꯗ ꯑꯩꯈꯣꯏꯁꯤ ꯊꯕꯛ ꯁꯨꯕ ꯂꯥꯛꯆꯕꯅꯤꯅ, ꯁꯥꯔ꯫ ꯃꯗꯨꯃꯗꯤ, ꯁꯥꯔ, ꯑꯩꯈꯣꯏ ꯉꯥꯛꯄꯤꯒꯅꯤ, ꯁꯥꯔ꯫ ꯀꯌꯥꯗ ꯍꯩꯈ꯭ꯔꯕꯅꯣ? ꯁꯣꯝꯗ ꯑꯝꯇ ꯂꯥꯛꯄꯤꯌꯨ, ꯁꯣꯝꯗ꯫ ꯁꯥꯔ, ꯀꯔꯤ ꯍꯥꯏꯕꯤꯕꯅꯣ, ꯁꯥꯔ? ꯁꯣꯝꯒꯤ ꯃꯤꯡ? ꯁꯥꯔ, ꯑꯩꯒꯤ ꯃꯤꯡ ꯔꯣꯃꯤꯇꯥ꯫ ꯑꯣ, ꯔꯣꯃꯤꯇꯥ꯫ ꯁꯣꯝꯗ ꯊꯕꯛ ꯀꯌꯥꯝ ꯀꯨꯏꯔꯒꯦ ꯁꯤꯗꯩꯗ ꯊꯕꯛ ꯌꯥꯎꯕꯤꯔꯛꯄ? ꯑꯩꯗꯤ ꯌꯥꯝꯅ ꯀꯨꯏꯔꯦ꯫ ꯂꯩꯇ ꯂꯥꯏꯔꯗꯒꯤ ꯁꯨꯝ ꯆꯦꯛꯀꯣꯟꯁꯤꯗ ꯊꯕꯛ ꯁꯨꯗꯅ ꯑꯗꯨꯝ ꯂꯩꯖꯔꯕꯅꯤ꯫ ꯑꯍꯥꯟꯕꯗꯗꯤ ꯑꯩ ꯏꯊꯟꯇ ꯂꯩꯖꯔꯝꯕꯅꯤ꯫ ꯍꯧꯖꯤꯛꯇꯤ ꯑꯩꯒꯤ ꯏꯄꯨꯔꯣꯏꯕꯒ ꯄꯨꯟꯅ ꯊꯕꯛꯁꯦ ꯑꯗꯨꯝ ꯄꯨꯟꯅ ꯌꯥꯎꯖꯔꯦ꯫ ꯀꯔꯤ? ꯏꯄꯨꯔꯣꯏꯕꯒ ꯊꯕꯛ ꯌꯥꯎꯔꯦ ꯍꯥꯏꯕ? ꯏꯄꯨꯔꯣꯏꯕꯗꯤ ꯀꯗꯥꯏ? ꯏꯄꯨꯔꯣꯏꯕꯗꯤ ꯃꯥ ꯑꯥꯗ ꯂꯩꯔꯦ꯫ ꯑꯣ, ꯑꯃꯨꯛꯇ ꯀꯧꯁꯟꯕꯤꯔꯣ꯫ ꯐꯅꯤ, ꯑꯩ ꯀꯧꯁꯟꯖꯔꯛꯀꯦ꯫ ꯃꯣꯏ ꯇꯥꯃꯣ, ꯑꯝꯇ ꯁꯣꯝꯗ ꯑꯝꯇ ꯂꯥꯛꯑꯣ꯫ ꯀꯔꯤ ꯍꯥꯏꯒꯦ? ꯁꯣꯝꯗ ꯑꯝꯇ ꯂꯥꯛꯑꯣ꯫ ꯑꯦ, ꯀꯔꯤꯅꯣ, ꯄꯨꯂꯤꯁ ꯑꯃꯨꯛ ꯂꯥꯛꯑꯦ? ꯑꯣ, ꯁꯥꯔ, ꯑꯩ ꯀꯧꯕꯤꯔꯕ꯭ꯔꯥ? ꯑꯣ, ꯁꯣꯝ ꯔꯣꯃꯥꯕꯇꯤꯒꯤ? ꯃꯥꯅꯤ, ꯁꯥꯔ꯫ ꯁꯥꯔ, ꯃꯇꯝ ꯑꯃꯗ ꯑꯩꯈꯣꯏ ꯑꯅꯤ ꯈꯥꯏꯕꯨꯡ ꯈꯥꯏꯕꯨꯡ ꯂꯩꯅꯔꯨꯕ, ꯁꯥꯔ꯫ ꯆꯦꯛꯀꯣꯟꯗ ꯃꯥꯅ ꯁꯤꯗꯩꯗ ꯑꯩꯒ ꯂꯥꯞꯅꯔꯤꯉꯩꯗꯨꯗ ꯊꯕꯛ ꯁꯨꯗꯨꯅ ꯏꯃꯨꯡ ꯄꯨꯅꯕ ꯍꯣꯠꯅꯕ꯫ ꯃꯃꯩꯊꯪꯗꯗꯤ ꯂꯥꯟꯁꯤꯒꯤ ꯃꯇꯨꯡꯗꯒꯤꯗꯤ ꯊꯕꯛꯁꯨ ꯁꯦꯟꯊꯣꯛ ꯑꯃꯠꯇ ꯂꯩꯇꯕꯗꯒꯤ ꯀꯔꯤ ꯇꯧꯁꯤꯒꯦꯅ ꯁꯨꯝ ꯈꯟꯅꯕꯗ ꯊꯕꯛ ꯑꯣꯏꯅ ꯁꯤꯗ ꯁꯨꯝ ꯌꯥꯎꯖꯔꯕꯅꯤ꯫ ꯁꯥꯔ, ꯊꯕꯛꯁꯤꯁꯨ ꯑꯉꯛꯄ ꯐꯪꯅ ꯌꯥꯎꯈ꯭ꯔꯕ ꯑꯗꯨꯅꯤ꯫ ꯑꯍꯥꯟꯕꯗꯗꯤ ꯔꯣꯃꯥꯄꯇꯤ ꯁꯨꯝ ꯌꯥꯎꯔꯝꯕꯗꯒꯤ ꯃꯇꯝ ꯑꯃꯒꯤ ꯃꯃꯥꯡꯗ ꯁꯥꯔ, ꯙꯔꯃꯦꯟꯗ꯭ꯔꯒ ꯊꯣꯛꯈꯤꯕ ꯊꯧꯗꯣꯛ꯫ ꯌꯥꯔꯦ, ꯌꯥꯔꯦ, ꯑꯩ ꯄꯨꯝꯅꯃꯛ ꯈꯪꯖꯩ꯫ ꯍꯧꯖꯤꯛ ꯃꯍꯥꯛꯁꯨ ꯖꯦꯜꯗ ꯂꯩ꯫ IGPꯒꯤ ꯃꯆꯥꯅꯨꯄꯥ ꯔꯥꯃꯦꯟꯗ꯭ꯔꯒ ꯄꯨꯟꯅ ꯂꯩꯕꯅꯤ꯫ ꯔꯥꯃꯦꯟꯗ꯭ꯔꯗꯤ ꯍꯧꯖꯤꯛ ꯄꯦꯔꯣꯜꯗ ꯊꯣꯛꯂꯒ ꯂꯩ꯫ ꯃꯍꯥꯛꯇꯤ ꯋꯥꯈꯜ ꯂꯩꯅꯥ ꯅꯥꯔꯦ꯫ ꯑꯃꯔꯣꯝꯗ ꯙꯔꯃꯦꯟꯗ꯭ꯔꯁꯨ ꯋꯥꯈꯜ ꯂꯩꯅꯥ ꯅꯥꯏ ꯍꯥꯏꯕ ꯄꯥꯎ ꯍꯥꯏꯔꯤ꯫ ꯑꯗꯨꯕꯨ ꯃꯍꯥꯛꯇꯤ ꯄꯦꯔꯣꯜꯗ ꯊꯣꯛꯂꯛꯇ꯭ꯔꯤ꯫ ꯁꯥꯔ, ꯃꯗꯨꯒꯤ ꯃꯤꯗꯨ ꯁꯥꯔ, ꯋꯥꯈꯜ ꯂꯩꯅꯥꯗ ꯅꯠꯇꯦ, ꯑꯐꯕ ꯊꯕꯛ ꯑꯃꯠꯇ ꯇꯧꯗꯕꯅꯤꯅ ꯁꯥꯔ, ꯃꯗꯨ ꯀꯌꯥ ꯐꯔꯣꯏꯗ꯫ ꯃꯣꯏꯅ ꯍꯧꯖꯤꯛ ꯇꯧꯔꯤꯗꯨꯗꯤ ꯁꯥꯔ, ꯃꯇꯝ ꯑꯃꯗ ꯃꯈꯣꯏꯅ ꯃꯤꯆꯝ ꯄ꯭ꯔꯖꯥꯕꯨ ꯑꯣꯠꯈꯤꯕꯒꯤꯅꯤ꯫ ꯅꯍꯥ ꯀꯌꯥꯒꯤ ꯄꯨꯟꯁꯤ ꯃꯥꯡꯍꯟꯈ꯭ꯔꯦ ꯁꯥꯔ꯫ ꯃꯈꯣꯏꯅ ꯗ꯭ꯔꯒ ꯌꯣꯟꯁꯤꯟꯗꯨꯅ ꯏꯟꯈꯠꯂꯛꯂꯤꯕ ꯅꯍꯥ ꯀꯌꯥ ꯃꯔꯨꯝ ꯉꯁꯤ ꯄꯨꯡꯂꯣꯏ ꯂꯣꯏꯔꯦꯅꯦ ꯁꯥꯔ꯫ ꯃꯈꯣꯏꯗꯤ ꯃꯃꯥ ꯃꯄꯥꯅ ꯀꯩꯔꯥꯛ ꯊꯥꯕꯅꯤꯅ ꯃꯃꯥ ꯃꯄꯥꯒꯤ ꯃꯔꯟ ꯃꯊꯨꯝꯗꯨ ꯀꯥꯏꯔꯒ ꯆꯥꯔꯁꯨ ꯂꯣꯏꯕꯗꯤ ꯅꯥꯏꯔꯔꯣꯏ꯫ ꯑꯗꯨꯕꯨ ꯁꯥꯔ, ꯃꯈꯣꯏꯅ ꯃꯥꯡꯍꯟꯈꯤꯕꯁꯤꯡ ꯑꯗꯨꯗꯤ ꯃꯃꯥ ꯃꯄꯥꯗꯤ ꯂꯣꯏꯅ ꯀꯨꯠꯂꯕꯅꯤ ꯁꯥꯔ꯫ ꯈꯔ ꯑꯃꯗꯤ ꯁꯦꯟꯇꯔꯗ ꯊꯝꯗꯅ ꯃꯗꯨꯒꯤ ꯁꯦꯟ ꯍꯨꯟꯅꯕ ꯍꯣꯠꯅꯕꯗ ꯃꯃꯥ ꯃꯄꯥ ꯈꯔ ꯑꯃꯗꯤ, ꯑꯁ ꯁꯥꯔ, ꯂꯣꯏꯅ ꯍꯣꯏ ꯂꯥꯎꯅꯔꯕꯅꯤꯗ꯫ ꯑꯗꯨꯕꯨ ꯁꯥꯔ, ꯑꯃꯔꯣꯝꯗꯗꯤ ꯃꯈꯣꯏꯅꯤ ꯂꯩꯇꯕꯁꯦ ꯑꯩꯈꯣꯏ ꯆꯦꯛꯀꯣꯟꯁꯦ ꯊꯕꯛ ꯁꯨꯕ ꯐꯪꯉꯤ꯫ ꯑꯗꯨ ꯅꯠꯇ ꯇꯥꯔꯗꯤ ꯑꯩ ꯆꯦꯛꯀꯣꯟ ꯑꯁꯤꯗ ꯊꯕꯛ ꯁꯨꯕ ꯌꯥꯎꯒꯦ ꯀꯥꯏꯁꯤꯗꯤ ꯀꯔꯤꯃꯠꯇ ꯌꯥꯒꯗꯕ ꯂꯩꯇꯦ꯫ ꯃꯔꯨꯑꯣꯏꯅ ꯙꯔꯃꯦꯟꯗ꯭ꯔ ꯍꯥꯏꯗꯣ, ꯃꯗꯨꯅ ꯑꯩ ꯁꯤꯗ ꯊꯕꯛ ꯁꯨꯒꯦ ꯍꯥꯏꯕꯗ ꯃꯥꯅ ꯌꯥꯔꯣꯏꯗꯧꯔꯤꯕꯅꯤ꯫ ꯄꯨꯝꯅꯃꯛꯇꯣ ꯂꯣꯏꯅ ꯈꯪꯖꯔꯦ꯫ ꯑꯗꯨꯕꯨ ꯑꯩꯅ ꯍꯪꯖꯅꯤꯡꯕ ꯋꯥꯐꯝꯗꯤ ꯁꯤꯅꯤ꯫ ꯁꯤꯒꯤ ꯃꯤꯑꯣꯏꯁꯤꯡꯁꯤꯒꯤ ꯃꯁꯛꯁꯤꯡꯁꯤ ꯈꯪꯕꯤꯕ꯭ꯔꯥ? ꯁꯤꯗꯤ ꯀꯅꯥ ꯀꯅꯥ? ꯔꯃꯥꯕꯇꯤ, ꯁꯤꯕꯨ ꯅꯪꯕꯨ ꯈꯪꯕ꯭ꯔꯣ? ꯁꯤꯗꯤ ꯈꯪꯗꯦꯕꯣ꯫ ꯑꯗꯨꯗꯤ ꯆꯦꯛꯀꯣꯟꯁꯤꯗ ꯊꯕꯛ ꯇꯧꯕ ꯌꯥꯎꯔꯛꯑꯦ ꯍꯥꯏꯔꯤꯁꯦ, ꯑꯩꯗꯤ ꯌꯥꯝꯅ ꯀꯨꯏꯔꯦ꯫ ꯑꯗꯨꯉꯩ ꯔꯥꯃꯦꯟꯗ꯭ꯔꯅ ꯂꯥꯏꯔꯤꯛ ꯇꯝꯕꯒ ꯊꯣꯛꯂꯛꯄ ꯃꯇꯝ, ꯑꯁꯤꯗꯩꯗ ꯆꯦꯛꯀꯣꯟꯁꯤ ꯃꯄꯥꯒꯤ ꯃꯍꯨꯠ ꯁꯤꯜꯂꯒ ꯂꯥꯛꯄꯅꯦꯅ ꯇꯧꯕ ꯀꯥꯟꯗꯣ, ꯑꯗꯨꯗꯗꯤ ꯃꯥ ꯌꯥꯝ ꯐꯔꯝꯃꯤ꯫ ꯑꯩꯈꯣꯏꯅ ꯊꯕꯛ ꯁꯨꯕ ꯌꯥꯎꯒꯦ ꯍꯥꯏꯕꯗ ꯃꯥꯅ ꯊꯕꯛ ꯁꯨꯕꯁꯨ ꯌꯥꯎꯍꯟꯈꯤꯕꯅꯤ꯫ ꯃꯃꯥꯡꯗ ꯊꯣꯛꯈꯤꯕ ꯊꯧꯗꯣꯛ ꯃꯆꯥ ꯑꯃꯅꯤꯗꯨꯗꯒꯤ ꯆꯦꯛꯀꯣꯟ ꯑꯁꯤ ꯊꯕꯛ ꯁꯨꯕ ꯌꯥꯔꯔꯣꯏ ꯍꯥꯏꯔ ꯐꯥꯎꯕꯗ ꯑꯩꯅ ꯅꯝꯗꯅ ꯌꯥꯎꯒꯅꯤ꯫ ꯆꯦꯛꯀꯣꯟ ꯑꯁꯦ ꯑꯩꯈꯣꯏꯅ ꯊꯕꯛ ꯁꯨꯔ ꯁꯨꯔꯒ ꯅꯈꯣꯏꯅ ꯆꯥꯎꯈꯠꯂꯛꯈꯤꯕꯅꯤ꯫ ꯑꯩꯈꯣꯏꯅ ꯊꯕꯛ ꯁꯨꯔꯝꯗ꯭ꯔꯕꯗꯤ ꯅꯈꯣꯏ ꯆꯥꯎꯈꯠꯂꯣꯏ꯫ ꯅꯈꯣꯏꯅ ꯉꯁꯤ ꯇꯧꯖ ꯁꯥꯔꯤ ꯄꯨꯝꯅꯃꯛ ꯆꯦꯛꯀꯣꯟ ꯆꯥꯎꯈꯠꯂꯦ ꯍꯥꯏꯗꯨ ꯁꯤꯟꯃꯤ ꯑꯩꯈꯣꯏꯅ ꯁꯨꯕꯗꯒꯤꯅꯤ꯫ ꯁꯤꯟꯃꯤ ꯑꯩꯈꯣꯏꯅ ꯁꯨꯔꯝꯗ꯭ꯔꯕꯗꯤ ꯅꯈꯣꯏꯒꯤ ꯆꯦꯛꯀꯣꯟ ꯆꯥꯎꯈꯠꯂꯣꯏ ꯍꯥꯏꯅ ꯑꯩꯒ ꯅꯝꯗꯅ ꯈꯠꯅꯕꯗꯒꯤꯗꯤ ꯑꯩꯕꯨ ꯊꯕꯛ ꯃꯈꯣꯏꯅ ꯇꯥꯟꯊꯣꯛꯄ ꯉꯝꯗꯕꯅꯤ꯫ ꯁꯦꯡꯅ ꯍꯥꯏꯔꯕꯗꯤ ꯑꯩꯒꯤ ꯏꯄꯨꯔꯣꯏꯕꯁꯨ ꯃꯐꯝꯁꯤꯗ ꯅꯝꯗꯅ ꯊꯕꯛ ꯈꯔ ꯃꯇꯝ ꯈꯔ ꯌꯥꯎꯁꯦ ꯍꯥꯏꯗꯅ ꯌꯥꯎꯔꯤꯁꯤ꯫ ꯇꯣꯛꯄꯗꯤ ꯑꯩꯈꯣꯏꯁꯨ ꯇꯣꯛꯑꯅꯤ꯫ ꯑꯩꯈꯣꯏꯁꯨ ꯃꯈꯣꯏꯒꯤ ꯃꯐꯝꯁꯦ ꯊꯕꯛ ꯇꯧꯕ ꯌꯥꯎꯕꯁꯦ ꯀꯥ ꯍꯦꯟꯅ ꯄꯥꯝꯂꯛꯇ꯭ꯔꯦ꯫ ꯃꯐꯝ ꯑꯁꯤꯗ ꯃꯄꯨꯁꯨ ꯂꯩꯇ꯭ꯔꯦ, ꯃꯄꯨꯁꯨ ꯂꯣꯏꯅ ꯖꯦꯜꯗ ꯂꯩ꯫ ꯑꯩꯈꯣꯏꯅ ꯇꯥꯕꯗꯗꯤ ꯃꯐꯝ ꯑꯁꯤꯁꯨ ꯃꯈꯣꯏꯒꯤ ꯃꯤꯁꯤꯡ ꯑꯁꯤ ꯀꯥ ꯍꯦꯟꯅ ꯂꯩꯔꯛꯇꯕꯗꯧꯅ ꯇꯧꯔꯦ꯫ ꯆꯦꯛ ꯁꯨꯕꯒꯤ ꯅꯃꯥꯗ ꯆꯦꯛꯅ ꯀꯥ ꯍꯦꯟꯅ ꯁꯨꯗꯕ, ꯑꯗꯨꯒ ꯊꯕꯛꯅ ꯑꯃ ꯇꯧꯕꯒꯤ ꯃꯑꯣꯡꯗ ꯃꯥꯜꯂꯤ꯫ ꯔꯃꯥꯕꯇꯤꯅ ꯍꯥꯏꯕꯤꯔꯤꯕ ꯋꯥꯐꯝꯁꯤ, ꯁꯥꯔ, ꯆꯤꯡꯅꯕꯗꯤ ꯌꯥꯝ ꯂꯩ꯫ ꯃꯤꯁꯤꯡꯗꯣ ꯀꯅꯥ ꯀꯅꯥꯅꯣ ꯄꯨꯊꯣꯛꯑꯗꯤ ꯈꯪꯕ ꯉꯝꯗꯕꯒꯤ ꯋꯥꯅꯤ꯫ ꯑꯗꯨꯗꯤ ꯁꯤꯒꯤ ꯃꯤꯁꯤꯗꯤ ꯃꯁꯛ ꯈꯪꯕ꯭ꯔꯥ? ꯁꯥꯔ, ꯁꯤꯃꯗꯤ ꯒꯥꯔꯤ ꯑꯃ ꯇꯣꯡꯉꯒ ꯁꯤꯗ ꯕꯥꯏꯛ ꯑꯃ ꯇꯧꯔ ꯍꯦꯛ ꯂꯥꯛꯄꯅꯤ꯫ ꯑꯗꯨꯗꯤ ꯃꯥꯅ ꯊꯧꯕ ꯕꯥꯏꯛꯇꯨ ꯁꯤꯒꯤ ꯕꯥꯏꯛꯁꯤ ꯃꯥꯟꯕ꯭ꯔꯥ ꯌꯦꯡꯉꯨ꯫ ꯃꯥꯅꯤ, ꯃꯥꯅꯤ꯫ ꯁꯤꯒꯤ ꯕꯥꯏꯛꯁꯤ ꯃꯥꯅ ꯇꯣꯡꯕꯅꯤ꯫ ꯀꯔꯤ? ꯁꯤꯒꯤ ꯕꯥꯏꯛꯁꯤ ꯃꯥꯅ ꯇꯣꯡꯉꯦ ꯍꯥꯏꯕ? ꯕꯥꯏꯛ ꯑꯗꯨ ꯅꯝꯕꯔ ꯅꯤꯡꯊꯤ ꯅꯨꯡꯉꯥꯏꯅ ꯊꯥꯗꯕꯅꯤ꯫ ꯀꯔꯤ ꯍꯥꯏꯕ? ꯕꯥꯏꯛꯁꯨ ꯅꯝꯕꯔ ꯅꯤꯡꯊꯤ ꯅꯨꯡꯉꯥꯏꯅ ꯊꯥꯗꯦ ꯍꯥꯏꯕ? ꯃꯥꯅꯤ, ꯁꯥꯔ꯫ ꯑꯗꯨꯗꯤ ꯁꯤꯒꯤ ꯃꯤꯁꯤꯗꯤ ꯈꯪꯕ꯭ꯔꯥ? ꯃꯥꯅꯤ, ꯃꯥꯅꯤ, ꯁꯥꯔ꯫ ꯁꯤꯁꯨ ꯃꯥꯒꯤ ꯒꯥꯔꯤꯗꯨꯗ ꯇꯣꯡꯉꯒ ꯂꯥꯛꯄꯅꯤ꯫ ꯑꯗꯨꯗꯤ ꯃꯈꯣꯏ ꯆꯦꯛꯀꯣꯟ ꯑꯁꯤꯒꯤ ꯃꯣꯍꯣꯔꯤꯅꯤ ꯍꯥꯏꯁꯤ ꯆꯨꯝꯕ꯭ꯔꯣ? ꯅꯠꯇꯦ, ꯅꯠꯇꯦ꯫ ꯃꯣꯍꯣꯔꯤꯗꯤ ꯃꯈꯣꯏ ꯅꯠꯇꯦ꯫ ꯃꯐꯝ ꯑꯁꯤꯗ ꯑꯍꯜ ꯑꯃꯒ ꯑꯗꯨꯒ ꯅꯍꯥ ꯑꯇꯣꯞꯄ ꯑꯃꯒꯁꯨ ꯂꯩꯕꯅꯤ꯫ ꯑꯗꯨꯗꯤ ꯁꯤ ꯅꯠꯇꯦ꯫ ꯑꯗꯨꯗꯤ, ꯑꯣꯏ, ꯅꯪ ꯁꯤ ꯂꯥꯎ꯫ ꯁꯥꯔ, ꯀꯔꯤ ꯍꯥꯏꯒꯦ, ꯁꯥꯔ? ꯅꯪ ꯁꯤꯒꯤ ꯃꯤꯁꯤ ꯃꯣꯍꯣꯔꯤꯅꯤ ꯍꯥꯏꯗꯥꯏ? ꯁꯤꯒꯤ ꯃꯤꯁꯤ ꯃꯣꯍꯣꯔꯤ ꯅꯠꯇꯦ ꯍꯥꯏꯁꯤꯗꯤ꯫ ꯁꯥꯔ, ꯑꯩꯉꯣꯟꯗꯗꯤ ꯃꯣꯏ ꯃꯣꯍꯣꯔꯤꯅꯤ ꯍꯥꯏꯔꯒ ꯁꯦꯟ ꯁꯨꯝ ꯄꯤꯔꯛꯄ꯫ ꯑꯩ, ꯁꯤ ꯅꯨꯄꯤꯁꯤ ꯀꯅꯥꯅꯣ ꯅꯪ ꯈꯪꯕ꯭ꯔꯥ? ꯑꯩ ꯈꯪꯖꯗꯦ꯫ ꯑꯩꯗꯤ ꯌꯥꯎꯕꯁꯨ ꯀꯨꯏꯖꯗ꯭ꯔꯤ꯫ ꯁꯥꯔ, ꯑꯁꯦꯡꯕꯅꯤ꯫ ꯃꯥꯗꯤ ꯍꯥꯟꯅꯁꯨ ꯌꯥꯎꯕ ꯃꯤ ꯅꯠꯇꯦ꯫ ꯂꯥꯛꯄ ꯀꯨꯏꯗ꯭ꯔꯤꯕꯅꯤ꯫ ꯊꯥ 2-3ꯗ ꯉꯥꯏꯔꯤꯕꯅꯤ꯫ ꯊꯥ 2-3ꯗ ꯉꯥꯏꯔꯤ꯫ ꯃꯐꯝꯁꯤ ꯂꯩꯕꯁꯤ, ꯁꯤ ꯅꯨꯄꯤꯁꯤꯗꯤ ꯅꯪ, ꯁꯥꯔ, ꯑꯩꯈꯣꯏꯗꯤ ꯆꯦꯛꯀꯣꯟꯁꯤꯒꯤ ꯃꯣꯏꯅ ꯁꯤꯗꯩꯗ ꯍꯣꯟꯕ ꯊꯥꯡꯕ ꯇꯧꯕꯅꯤ, ꯁꯥꯔ꯫ ꯑꯩꯈꯣꯏꯗꯤ ꯑꯁꯣꯝ ꯅꯥꯀꯟꯗ ꯃꯩ ꯏꯛꯄꯔꯣꯝꯗ ꯂꯩꯕꯅꯤ, ꯑꯗꯨꯅ ꯑꯩꯈꯣꯏ ꯈꯪꯖꯗꯕ꯫ ꯅꯪꯒꯤꯁꯤ ꯅꯍꯥꯟ ꯑꯩꯈꯣꯏ ꯂꯥꯛꯄꯗ ꯈꯪꯗꯦ ꯑꯃꯨꯛ ꯍꯥꯏꯕ꯫ ꯉꯁꯤꯅ ꯐꯣꯇꯣꯁꯤꯡꯁꯤ ꯎꯕꯗ ꯃꯤꯁꯤ ꯈꯪꯉꯤ, ꯅꯈꯣꯏꯅ ꯃꯣꯍꯣꯔꯤꯒꯤ ꯃꯤꯅꯤ ꯑꯃꯨꯛ ꯍꯥꯏꯕ꯫ ꯉꯁꯤꯅ ꯃꯐꯝꯁꯤ ꯂꯥꯛꯑꯀꯥꯟꯁꯤꯗꯅ ꯁꯤꯗ ꯂꯩꯔꯤꯕ ꯃꯦꯗꯥꯝꯁꯤꯐꯥꯎ ꯅꯪ ꯈꯪꯗꯦꯅ ꯍꯥꯏꯕ꯫ ꯑꯆꯨꯝꯕꯅꯤ, ꯁꯥꯔ꯫ ꯅꯪ ꯑꯣꯏꯗ ꯄꯥꯗꯕ ꯈꯔꯗꯤ ꯉꯥꯡꯉꯤ꯫ ꯁꯥꯔ, ꯃꯁꯤ ꯑꯩ ꯇꯧꯕꯅ ꯐꯗꯧ ꯃꯥꯜꯂꯤꯗ꯫ ꯅꯪ ꯀꯔꯤ ꯍꯥꯏꯕꯅꯣ? ꯅꯪꯒꯤ ꯅꯃꯤꯡꯗꯨ ꯀꯔꯤ ꯍꯥꯏꯕꯅꯣ? ꯁꯥꯔ, ꯑꯩ ꯀꯔꯤ ꯇꯧꯖꯈ꯭ꯔꯒꯦ, ꯁꯥꯔ? ꯅꯪꯅ ꯑꯣꯏꯗ ꯄꯥꯗꯕ ꯁꯨꯝ ꯉꯥꯡꯉꯤꯁꯤ ꯀꯔꯤꯅꯣ? ꯁꯤ ꯎꯔꯁꯦ, ꯑꯩꯅ ꯄꯥꯏꯔꯤꯁꯦ ꯁꯤ ꯎꯔꯁꯦ꯫ ꯁꯤ ꯌꯦꯡꯉꯨꯅꯦ, ꯁꯤ ꯎꯕ꯭ꯔꯥ ꯌꯦꯡꯉꯨꯅꯦ꯫ ꯁꯥꯔ, ꯅꯣꯡꯃꯩ꯫ ꯁꯤ ꯀꯔꯤꯅꯣ? AK ꯍꯥꯏꯕ꯭ꯔꯥ ꯀꯔꯤꯅꯣ? ꯀꯔꯤꯅꯣ ꯅꯪꯅ AK ꯀꯥꯏꯅ ꯈꯪꯉꯤꯁꯤ ꯀꯔꯤ? ꯅꯪ ꯍꯥꯟꯅ ꯅꯣꯡꯃꯩ ꯂꯣꯏꯕ꯭ꯔꯣ? ꯅꯌꯨꯝꯗ ꯅꯣꯡꯃꯩ ꯂꯣꯏꯕ꯭ꯔꯕ? AKꯁꯤ ꯅꯪ ꯅꯌꯨꯝꯗ ꯅꯣꯡꯃꯩ AK ꯂꯩꯕ꯭ꯔꯣ? ꯁꯥꯔ, ꯀꯔꯤꯅꯣ ꯍꯥꯏꯕꯤꯔꯤꯕ ꯋꯥꯐꯝꯁꯤ? ꯅꯝꯗꯅ ꯑꯩꯕꯨ ꯑꯔꯥꯟꯕ ꯇꯥꯍꯟꯕꯗꯧꯅ꯫ ꯑꯩ, ꯅꯪ ꯑꯣꯏꯗ ꯄꯥꯗꯕ ꯄꯪꯉꯥꯡꯗ ꯉꯥꯡꯉꯤ꯫ ꯅꯍꯥꯟꯅ ꯐꯣꯇꯣ ꯎꯗ꯭ꯔꯤꯉꯩꯗ ꯃꯤ ꯈꯪꯗꯦ, ꯍꯧꯖꯤꯛꯅ ꯐꯣꯇꯣ ꯎꯔꯒ ꯅꯪ ꯁꯤꯔꯥꯟ ꯇꯔꯥꯟ ꯈꯨꯝꯃꯤ꯫ ꯁꯤꯗ ꯃꯦꯗꯥꯝ ꯀꯔꯤꯅꯣ? ꯁꯤꯗ ꯃꯦꯗꯥꯝꯅꯗꯤ ꯀꯔꯤ ꯍꯥꯏ? ꯃꯦꯗꯥꯝ ꯔꯣꯃꯥꯕꯇꯤꯅꯤ ꯀꯧꯕꯅꯤ ꯃꯃꯤꯡꯁꯤꯀꯣ꯫ ꯁꯤ ꯃꯥꯅ ꯍꯥꯏꯕꯗꯗꯤ ꯁꯤ ꯃꯤꯁꯤꯡꯁꯤ ꯅꯠꯇꯦ, ꯅꯪꯅ ꯀꯔꯤꯅꯣ ꯐꯔꯛ ꯇꯨꯔꯛ ꯉꯥꯡꯉꯤꯗꯣ? ꯁꯥꯔ, ꯉꯁꯥꯏ ꯁꯤꯗꯩꯗ ꯆꯦꯛꯀꯣꯟꯗ ꯃꯤ ꯑꯃ ꯂꯥꯛꯑꯝꯃꯦ, ꯃꯁꯛꯁꯨ ꯈꯪꯗꯕ꯫ ꯃꯥꯅ ꯍꯥꯏꯕꯗ, ꯐꯣꯇꯣ ꯄꯨꯔꯛꯑꯗꯤ ꯃꯤꯁꯤꯡꯗꯣ ꯑꯩꯈꯣꯏꯒꯤꯅꯤ ꯍꯥꯏꯌꯣꯅ ꯍꯥꯏꯕ, ꯁꯥꯔ꯫ ꯑꯩꯗꯤ ꯀꯔꯤꯝꯇ ꯈꯪꯖꯕ ꯅꯠꯇꯦꯗ, ꯁꯥꯔ꯫ ꯀꯔꯤ? ꯃꯤꯗꯨ ꯀꯅꯥ? ꯁꯥꯔ, ꯃꯤꯗꯨꯗꯤ ꯍꯧꯖꯤꯛꯇꯤ ꯎꯗ꯭ꯔꯦ, ꯁꯥꯔ꯫ ꯀꯔꯤ? ꯃꯤꯗꯨ ꯎꯗ꯭ꯔꯦ? ꯑꯗꯨꯗꯤ ꯃꯦꯗꯥꯝ ꯔꯣꯃꯥꯕꯇꯤ, ꯃꯐꯝ ꯑꯁꯤ ꯂꯥꯛꯄ ꯃꯤꯗꯨ ꯈꯪꯕꯤꯍꯧꯕ꯭ꯔꯥ? ꯀꯅꯥꯅꯣ ꯍꯥꯏꯕꯗꯤ ꯈꯪꯗ꯭ꯔꯦꯕꯨ꯫ ꯆꯦꯛꯀꯣꯟꯁꯤꯗꯗꯤ ꯃꯤ ꯅꯣꯡꯉꯥꯟꯕꯗꯒꯤ ꯅꯨꯃꯤꯠ ꯇꯥꯕ ꯃꯤ ꯄꯪꯂꯥꯛꯇ ꯂꯥꯛꯄꯅꯤꯅ ꯀꯔꯤꯃꯠꯇ ꯈꯪꯍꯧꯗ꯭ꯔꯦ꯫ ꯄꯨꯝꯅꯃꯛ ꯁꯦꯝ ꯁꯥꯔꯒ ꯈꯨꯝꯕꯅꯦ ꯍꯥꯏꯕ ꯑꯩꯈꯣꯏ ꯂꯣꯏꯅ ꯈꯪꯉꯤ꯫ ꯑꯗꯣ ꯃꯁꯤꯃꯗꯤ ꯈꯪꯉꯨ, ꯅꯈꯣꯏ ꯑꯁꯦꯡ ꯑꯁꯦꯡꯕ ꯅꯈꯣꯏꯅ ꯈꯪꯕꯁꯤꯡꯗꯣ ꯑꯩꯈꯣꯏꯗ ꯍꯥꯏꯕꯅ ꯈ꯭ꯋꯥꯏꯗꯒꯤ ꯍꯦꯟꯅ ꯐꯒꯅꯤ꯫ ꯆꯤꯡꯅꯔꯛꯂꯕꯗꯤ ꯆꯦꯛꯀꯣꯟꯁꯤꯗ ꯂꯩꯔꯤꯕ ꯃꯤꯄꯨꯝ ꯈꯨꯗꯤꯡꯃꯛ ꯄꯨꯔꯒ ꯑꯃꯃꯝꯇ ꯑꯣꯏꯅ ꯋꯥ ꯍꯪꯕꯒꯤ ꯇꯥꯟꯖꯥꯁꯨ ꯂꯥꯛꯀꯅꯤ꯫ ꯒꯥꯡꯃꯩ꯫ ꯁꯥꯔ꯫ ꯆꯠꯅꯕ ꯇꯧꯁꯤ꯫ ꯃꯦꯗꯥꯝ, ꯊꯥꯒꯠꯆꯔꯤ꯫ ꯁꯥꯔꯕꯨꯁꯨ ꯊꯥꯒꯠꯆꯔꯤ꯫ ꯑꯗꯨꯒ ꯅꯪ ꯆꯦꯛꯁꯤꯜꯂꯨ꯫ ꯅꯈꯣꯏꯒꯤ ꯁꯤꯗꯩꯗ ꯂꯥꯛꯑꯝꯕ ꯃꯤꯗꯨ ꯅꯪ ꯄꯨꯊꯣꯛꯅꯅꯕ ꯍꯣꯠꯅꯧ, ꯅꯠꯇ꯭ꯔꯗꯤ ꯑꯐꯕ ꯑꯣꯏꯔꯣꯏ꯫ ꯁꯥꯔ꯫ ꯀꯗꯥꯏ, ꯀꯗꯥꯏ? ꯅꯔꯩꯗꯣ ꯇꯤꯡꯗꯣ꯫ ꯌꯥꯔꯦ, ꯌꯥꯔꯦ꯫ ꯅꯃꯤꯠꯇꯣ ꯃꯊꯛꯇ ꯑꯝꯇ ꯅꯣꯡꯈꯠꯂꯨ꯫ ꯀꯔꯤꯅꯣ, ꯍꯤꯗꯥꯛ ꯂꯥꯡꯊꯛꯁꯤ ꯊꯥꯕꯒ ꯌꯥꯝꯅ ꯌꯥꯡꯅꯕꯨ ꯐꯔꯛꯏꯅꯦ꯫ ꯁꯥꯔ, ꯑꯩꯈꯣꯏꯗꯤ ꯑꯉꯛꯄ ꯑꯣꯏꯖꯔꯕꯅꯤ꯫ ꯍꯥꯟꯅꯗꯤ ꯀꯣꯏꯂꯥꯎ ꯂꯥꯎꯗꯅ ꯇꯧꯔꯝꯕꯅꯤ꯫ ꯁꯤꯗꯒꯤꯗꯤ ꯋꯥꯈꯜꯁꯤ ꯄꯨꯔꯥ ꯇꯥꯈ꯭ꯔꯦ꯫ ꯋꯥ ꯉꯥꯡꯅꯕꯗꯁꯨ ꯄꯨꯔꯥ ꯅꯣꯔꯃꯦꯜ ꯑꯣꯏꯅ ꯂꯩꯈ꯭ꯔꯕ ꯋꯥꯅꯤ, ꯁꯥꯔ꯫ ꯌꯥꯝ ꯐꯔꯦꯅꯦ ꯑꯗꯨꯗꯤ꯫ ꯁꯤꯗꯒꯤꯗꯤ ꯅꯁꯥ ꯐꯒꯠꯂꯗꯤ ꯑꯃꯨꯛ ꯃꯇꯝ ꯈꯔ ꯌꯨꯝꯗ ꯂꯩꯔꯒ ꯑꯗꯨꯝ ꯖꯦꯜꯗ ꯆꯪꯒꯦ ꯍꯥꯏ ꯋꯥꯔꯤꯅꯤ꯫ ꯑꯐꯕ ꯊꯕꯛ ꯈꯔ ꯇꯧꯅꯤꯍꯦ꯫ ꯇꯥꯕꯗ ꯅꯨꯡꯉꯥꯏꯇꯦ꯫ ꯅꯨꯡꯉꯥꯏ ꯌꯥꯏꯐꯕ ꯏꯃꯨꯡꯒꯤ ꯃꯆꯥ ꯃꯁꯨꯅꯤ꯫ ꯅꯠꯇꯦ, ꯑꯍꯟꯗꯨꯁꯨ ꯖꯦꯜꯗ ꯂꯩ꯫ ꯃꯄꯥ ꯃꯆꯥ ꯄꯨꯟꯅ ꯖꯦꯜ ꯂꯩ ꯍꯥꯏꯕꯁꯤ ꯐꯖꯈꯤꯗ꯭ꯔꯦꯅꯦ꯫ ꯅꯪꯅ ꯋꯥꯈꯜ ꯇꯥꯔꯛꯇꯅ, ꯍꯥ? ꯑꯐꯕ ꯊꯕꯛ ꯇꯧꯔꯗꯤ ꯃꯤꯅ ꯂꯣꯏ ꯅꯨꯡꯁꯤꯔꯛꯀꯗꯧꯔꯤꯕꯅꯤꯅꯦ꯫ ꯐꯅꯤ ꯁꯥꯔ, ꯑꯩ ꯌꯥꯝ ꯀꯟꯅ ꯍꯣꯠꯅꯖꯒꯦ꯫ ꯑꯗꯨꯅꯤꯗꯅ꯫ ꯅꯪꯅ ꯁꯨꯃꯥꯏꯅ ꯋꯥꯈꯜ ꯇꯥꯔꯛꯀꯅꯤꯗꯤ ꯑꯩ ꯊꯥꯖꯗꯦ꯫ ꯁꯥꯔ, ꯅꯍꯥꯟꯈꯩꯗꯤ ꯁꯤꯗ ꯊꯣꯛꯈꯤꯕ ꯊꯧꯗꯣꯛꯇꯨꯒ ꯃꯥ ꯌꯥꯝꯅ ꯀꯤꯖꯩ꯫ ꯌꯨꯝꯗ ꯆꯠꯂꯁꯤ, ꯆꯠꯂꯁꯦꯅ ꯌꯥꯝ ꯇꯧꯔꯝꯕꯅꯤ꯫ ꯈꯪꯍꯧꯗꯅ ꯉꯁꯤꯗꯤ ꯋꯥꯈꯜ ꯈꯪꯇꯥ ꯇꯥꯔꯛꯄꯁꯤꯗ, ꯁꯥꯔ, ꯁꯥꯔꯗ ꯑꯝꯇꯪ ꯆꯦꯛ ꯇꯧꯍꯟꯖꯒꯦ ꯍꯥꯏꯗꯅ꯫ ꯁꯥꯔ, ꯋꯥꯔꯧꯕꯤꯕ ꯌꯥꯗꯦ꯫ ꯁꯥꯔꯒꯤ OPD ꯃꯇꯝꯗꯤ ꯅꯠꯇꯦ ꯍꯥꯏꯕꯕꯨ꯫ ꯀꯩꯁꯨ ꯀꯥꯏꯗꯦ, ꯀꯩꯁꯨ ꯀꯥꯏꯗꯦ꯫ ꯍꯣꯁꯄꯤꯇꯥꯜꯁꯤꯗ ꯂꯩꯕꯅꯤꯅ ꯃꯥꯒꯤ ꯐꯒꯠꯂꯛꯄꯗꯣ ꯑꯗꯨꯗꯅꯦ ꯑꯩꯅ ꯍꯔꯥꯎꯔꯤꯁꯦ꯫ ꯔꯥꯃꯦꯟꯗ꯭ꯔ꯫ ꯍꯥꯏꯕꯤꯌꯨ ꯁꯥꯔ꯫ ꯁꯤꯗꯒꯤꯗꯤ ꯏꯃꯥꯒ ꯄꯥꯕꯨꯡꯒꯤ ꯃꯅꯤꯡ ꯊꯨꯡꯅꯅꯕ ꯇꯧꯕ, ꯍꯥ? ꯀꯔꯤ ꯀꯩꯅꯣ ꯊꯕꯛ ꯈꯔ ꯇꯧꯕ ꯐꯩꯅꯦ꯫ ꯁꯥꯔ, ꯑꯩ ꯁꯣꯏꯗꯅ ꯇꯧꯖꯒꯅꯤ꯫ ꯑꯩꯅ ꯍꯣꯠꯅꯖꯔꯤꯕ ꯄꯨꯝꯅꯃꯛꯁꯤꯡ, ꯑꯩ ꯑꯔꯥꯟꯕ ꯂꯝꯕꯤ ꯑꯃꯗ ꯆꯠꯂꯨꯔꯦ꯫ ꯑꯩꯈꯣꯏꯒꯤ ꯆꯦꯛꯀꯣꯟ, ꯑꯩꯈꯣꯏ ꯐꯦꯛꯇꯔꯤꯁꯤꯡ ꯃꯌꯥꯝ ꯑꯃ ꯂꯩꯔꯤ꯫ ꯑꯩ ꯅꯤꯡꯊꯤꯖꯅ ꯌꯦꯡꯁꯤꯜꯂꯒ ꯏꯃꯥꯒ ꯄꯥꯕꯨꯡꯒ ꯅꯤꯡꯕ ꯊꯨꯡꯅꯅꯕ ꯑꯩ ꯍꯣꯠꯅꯖꯒꯅꯤ꯫ ꯑꯁ, ꯅꯨꯡꯉꯥꯏꯔꯦꯍꯦ꯫ ꯅꯪꯒꯤ ꯋꯥꯁꯤ ꯇꯥꯕꯗ ꯑꯩꯗꯤ ꯄꯨꯡꯄꯦꯟꯕꯨ ꯄꯦꯜꯂꯦ꯫ ꯔꯥꯃꯦꯟꯗ꯭ꯔ, ꯅꯪ ꯐꯠꯇꯕ ꯂꯝꯕꯤꯗꯗꯤ ꯆꯠꯂꯔꯣꯏꯀꯣ? ꯁꯥꯔ, ꯑꯇꯦꯟꯕ ꯃꯇꯝꯗ ꯁꯦꯜ ꯄꯥꯏꯅꯤꯡꯕ, ꯑꯗꯨꯒ ꯁꯣꯔꯠꯀꯠꯇ ꯄꯩꯁꯥ ꯇꯥꯟꯕꯒꯤ ꯍꯩꯅꯕꯤꯁꯦ꯫ ꯃꯔꯨꯞ ꯃꯄꯥꯡꯁꯤꯡ ꯃꯣꯏ ꯈꯔ ꯑꯃ ꯖꯦꯜꯗꯁꯨ ꯂꯩꯔꯤ, ꯈꯔ ꯂꯩꯈꯤꯗꯕꯁꯨ ꯌꯥꯎꯔꯦ꯫ ꯃꯔꯨꯑꯣꯏꯅ ꯍꯟꯗꯛ ꯂꯩꯈꯤꯗꯕ ꯕꯣꯕꯣꯛ ꯍꯣꯏ, ꯃꯣꯏ ꯃꯌꯥꯝꯅ ꯑꯩꯉꯣꯟꯗ ꯇꯝꯕꯤꯔꯝꯕꯅꯤ꯫ ꯁꯥꯔ, ꯃꯁꯤ ꯌꯥꯝ ꯐꯔꯝꯗ꯭ꯔꯦ꯫ ꯃꯁꯤ ꯑꯃꯥꯡꯕ ꯑꯣꯏꯔꯝꯃꯤ꯫ ꯁꯥꯔ, ꯑꯩ ꯁꯤꯗꯒꯤꯗꯤ ꯑꯐꯕ ꯂꯝꯕꯤꯗ ꯂꯥꯛꯅꯅꯕ ꯑꯩ ꯍꯣꯠꯅꯖꯒꯦ꯫ ꯁꯥꯔ, ꯑꯩ ꯃꯊꯪ ꯆꯦꯛꯑꯞ ꯂꯥꯛꯄꯁꯤꯕꯨ, ꯁꯥꯔ? ꯅꯪꯅ ꯑꯗꯨꯝ ꯂꯥꯛꯅꯤꯡꯕ ꯃꯇꯝꯗ ꯂꯥꯛꯑꯣ꯫ ꯁꯦ, ꯅꯁꯥ ꯅꯨꯡꯉꯥꯏꯔꯒꯗꯤ ꯑꯗꯨꯝ ꯅꯨꯃꯤꯠ 4-5ꯅꯤ ꯑꯗꯨꯝ ꯒꯦꯞ ꯂꯩꯌꯨ꯫ ꯌꯥꯝꯗ꯭ꯔꯕꯗ ꯍꯞꯇꯥ ꯑꯃꯗ ꯑꯅꯤꯔꯛꯇꯤ ꯂꯥꯛꯈꯤꯁꯤꯀꯣ꯫ ꯑꯗꯨꯒꯤ ꯃꯇꯨꯡꯗꯒꯤꯗꯤ ꯁꯨꯝ ꯐꯒꯠꯂꯒꯗꯤ ꯅꯪ ꯍꯞꯇꯥ ꯃꯅꯨꯡꯗ ꯑꯃꯨꯛꯇꯪ, ꯑꯗꯩꯗꯤ ꯊꯥ ꯃꯅꯨꯡꯗ ꯑꯃꯨꯛꯇꯪ, ꯑꯗꯨꯃꯥꯏꯅ ꯇꯧꯔꯒ ꯇꯞ ꯇꯞ ꯇꯧꯕ ꯌꯥꯅꯤ꯫ ꯍꯤꯗꯥꯛ ꯒꯨꯂꯤꯗꯨꯗꯤ ꯊꯥꯗꯣꯛꯄ ꯌꯥꯗꯦ꯫ ꯆꯥꯡꯗꯨ ꯍꯟꯊꯔ ꯍꯟꯊꯔꯒ ꯆꯥꯒꯗꯣꯏꯅꯤ꯫ ꯁꯤꯗ ꯂꯩꯔꯤꯁꯦ ꯑꯍꯥꯟꯕ ꯃꯄꯨꯝ ꯆꯥꯔꯤꯁꯦ ꯇꯪꯈꯥꯏ ꯆꯥꯔꯛꯀꯗꯣꯏꯅꯤ꯫ ꯇꯪꯈꯥꯏ ꯆꯥꯔꯤꯁꯦ ꯑꯃꯨꯛ ꯃꯆꯦꯠ ꯆꯥꯔꯛꯀꯗꯣꯏꯅꯤ꯫ ꯇꯞꯅ ꯇꯞꯅ ꯑꯗꯨꯃꯥꯏꯅ ꯇꯧꯔꯒ ꯌꯦꯡꯁꯤꯅꯦꯀꯣ꯫ ꯐꯅꯤ ꯁꯥꯔ, ꯑꯗꯨꯗꯤ꯫ ꯀꯌꯥꯗ ꯅꯨꯡꯉꯥꯏꯔꯕꯅꯣ ꯉꯁꯤꯗꯤ꯫ ꯗꯣꯛꯇꯔ, ꯑꯩꯈꯣꯏꯒꯤꯗꯤ ꯄꯦꯁꯦꯟ ꯑꯃ ꯁꯨꯃꯥꯏꯅ ꯌꯦꯡꯕ ꯃꯇꯝꯗ ꯄꯦꯁꯦꯟꯗꯨ ꯐꯔꯦ ꯍꯥꯏꯕꯁꯦ, ꯃꯁꯤꯗꯤ ꯑꯣꯟꯊꯣꯛꯅ ꯅꯨꯡꯉꯥꯏꯈ꯭ꯔꯖꯥꯠꯅꯤ꯫ ꯁꯥꯔ, ꯑꯩꯈꯣꯏꯁꯨ ꯍꯣꯁꯄꯤꯇꯥꯜꯁꯤꯗ ꯁꯦꯟꯅꯕ ꯑꯣꯟꯊꯣꯛꯅ ꯋꯥꯈ꯭ꯔ ꯄꯣꯠꯅꯤ, ꯁꯥꯔ꯫ ꯅꯍꯥꯟꯁꯨ ꯑꯁꯨꯝ ꯊꯪꯅꯕ ꯀꯥꯗ ꯃꯤꯁꯤ ꯃꯤꯅꯥꯒ ꯌꯣꯛꯁꯜꯂꯦ, ꯁꯥꯔ꯫ ꯑꯩꯈꯣꯏꯗꯤ ꯍꯩꯅꯕ ꯅꯠꯇꯦ꯫ ꯉꯥꯏꯍꯥꯛ ꯂꯩꯔ ꯄꯨꯂꯤꯁꯅ ꯆꯪꯉ ꯑꯃꯨꯛ ꯍꯪꯉꯤ, ꯉꯥꯏꯍꯥꯛ ꯂꯩꯔ ꯄꯨꯂꯤꯁꯅ ꯆꯪꯉ ꯑꯃꯨꯛ ꯍꯪꯉꯤ꯫ ꯁꯥꯔ, ꯑꯩꯈꯣꯏꯗꯤ ꯇꯟꯕꯨ ꯇꯜꯂꯕꯅꯤ꯫ ꯑꯅꯥꯕꯁꯤ ꯑꯝꯇꯪ ꯌꯥꯡꯅ ꯐꯔꯛꯑꯗꯤꯅ ꯈꯜꯂꯒ ꯂꯩꯖꯕꯅꯤ, ꯁꯥꯔ꯫ ꯍꯣꯁꯄꯤꯇꯥꯜꯁꯤꯗꯁꯨ, ꯑꯗꯒꯤ, ꯁꯥꯔ, ꯇꯝꯕ ꯉꯝꯗꯦ, ꯃꯤꯁꯤ ꯃꯤꯅꯥ ꯌꯥꯎꯔꯛꯄ ꯃꯇꯝ꯫ ꯍꯣꯁꯄꯤꯇꯥꯜ ꯍꯥꯏꯁꯤꯗꯤ ꯃꯁꯤꯅꯤ꯫ ꯀꯅꯥꯒꯤꯁꯨ ꯃꯅꯤꯡ ꯊꯨꯡꯕ ꯉꯝꯗꯦ꯫ ꯈꯔꯅ ꯄꯦꯟꯗꯕ, ꯈꯔꯅ ꯑꯃꯨꯛ ꯑꯋꯥꯕꯒꯤ, ꯈꯔꯅ ꯅꯨꯡꯉꯥꯏꯕꯒꯤ꯫ ꯅꯈꯣꯏꯅ ꯑꯃꯨꯛ ꯅꯨꯡꯉꯥꯏꯔꯒꯅꯤ ꯆꯠꯈꯤꯗꯣꯔꯤꯁꯦ꯫ ꯑꯗꯨꯗꯤ ꯁꯥꯔ, ꯑꯩ ꯆꯠꯆꯕ ꯌꯥꯔꯗ꯭ꯔꯥ, ꯁꯥꯔ? ꯐꯔꯦ, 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 ꯆꯠꯈ꯭ꯔꯣ꯫ ꯍꯣꯁꯄꯤꯇꯥꯜꯒꯤ ꯕꯤꯜꯒꯤ ꯀꯔꯤ ꯀꯔꯤ ꯆꯦꯗꯨ, ꯁꯥꯔ, ꯕꯤꯜꯒꯤ ꯆꯦ ꯂꯣꯏꯅꯃꯛ ꯑꯁꯤꯗꯩꯗ ꯀꯥꯗ ꯂꯣꯏꯅ ꯄꯤꯁꯤꯟꯖꯔꯝꯃꯤ꯫ ꯑꯩꯒꯤ ꯁꯣꯏ ꯑꯃ ꯇꯉꯥꯏ ꯐꯗꯕ ꯂꯩ꯫ ꯑꯗꯨ ꯅꯔꯁꯇꯨ ꯊꯥꯖꯤꯜꯂꯛꯑꯣ꯫ ꯑꯗꯨꯒ ꯃꯗꯨꯒꯤ ꯆꯦ ꯆꯥꯡꯗꯨ ꯌꯦꯡ ꯑꯩꯒꯤ ꯁꯣꯏ ꯑꯃ ꯇꯧꯔ ꯄꯤꯊꯣꯔꯛꯑꯒꯦꯀꯣ꯫ ꯐꯅꯤ ꯁꯥꯔ꯫ ꯑꯗꯨ ꯆꯦꯗꯨ ꯄꯤꯁꯟꯖꯔꯒꯦ ꯁꯥꯔ꯫ ꯐꯔꯦ, ꯐꯔꯦ, ꯆꯠꯂꯣ, ꯆꯠꯂꯣ꯫ ꯔꯥꯃꯦꯟꯗ꯭ꯔ꯫ ꯍꯥꯏꯕꯤꯌꯨ ꯁꯥꯔ꯫ ꯅꯪ ꯐꯗꯤ ꯐꯔꯦꯀꯣ? ꯁꯥꯔ, ꯑꯩ ꯐꯔꯕꯅꯦ ꯁꯥꯔ꯫ ꯐꯗꯕ ꯃꯥꯜꯂꯤꯕ꯭ꯔꯣ ꯁꯥꯔ? ꯌꯥꯝꯅ ꯌꯥꯡꯅ ꯐꯩꯗ꯫ ꯐꯔꯦ, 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 ꯐꯔꯦ꯫ ꯑꯗꯨꯗꯤ ꯆꯠꯂꯣꯀꯣ꯫ ꯆꯦ ꯆꯥꯡꯗꯣ ꯑꯃꯨꯛꯇ ꯄꯨꯔꯒ ꯊꯥꯖꯤꯜꯍꯜꯂꯣ꯫ ꯑꯩ ꯅꯈꯣꯏꯒꯤ ꯗꯤꯁꯆꯥꯔꯖ ꯇꯧꯕꯒꯤꯗꯣ ꯆꯦꯗꯣ ꯑꯩ ꯁꯣꯏ ꯇꯧꯔꯒ ꯅꯔꯁꯇ ꯑꯗꯨꯝ ꯄꯤꯔꯛꯑꯒꯦ꯫ ꯑꯗꯨꯒ ꯍꯤꯗꯥꯛ ꯒꯨꯂꯤ ꯆꯥꯒꯗꯕ ꯈꯣꯠꯀꯗꯕ ꯃꯌꯥꯝꯗꯣ ꯅꯔꯁꯅ ꯑꯗꯨꯝ ꯂꯣꯏ ꯍꯥꯏꯔꯛꯑꯅꯤꯀꯣ꯫ ꯐꯅꯤ ꯁꯥꯔ꯫ ꯀꯥꯗ ꯂꯩꯖꯔꯨꯔꯒꯦ ꯁꯥꯔ, ꯑꯗꯨꯗꯤ꯫ ꯄꯣꯠ ꯆꯩ ꯌꯣꯝꯕ ꯌꯥꯔꯅꯤꯀꯣ? ꯍꯣꯏꯅꯦ, ꯍꯣꯏꯅꯦ, ꯌꯥꯔꯦꯅꯦ, ꯌꯥꯔꯦ꯫ ꯂꯥꯛꯑꯣ ꯏꯇꯥꯎ, ꯆꯠꯂꯁꯤ ꯂꯥꯛꯑꯣ꯫ ꯆꯦꯗꯣ, ꯌꯥꯅꯤ, ꯌꯥꯅꯤ꯫ ꯆꯦ ꯑꯩ ꯄꯤꯖꯔꯒ ꯁꯣꯝꯗ ꯁꯣꯏ ꯇꯧꯔꯒ ꯄꯨꯖꯔꯛꯑꯒꯦ꯫ ꯗꯣꯛꯇꯔ, ꯊꯣꯛꯆꯔꯒꯦ ꯑꯗꯨꯗꯤ꯫ ꯑꯩ, ꯐꯔꯦ, ꯐꯔꯦ, ꯐꯔꯦ꯫ ꯁꯤꯗꯒꯤꯗꯤ ꯅꯣꯏ ꯃꯌꯥꯝꯅꯁꯨ ꯑꯐꯕ ꯂꯝꯕꯤꯗ ꯆꯠꯅꯕꯗꯣ ꯈꯔ ꯍꯥꯏꯌꯨꯅꯦ꯫ ꯐꯅꯤ ꯁꯥꯔ꯫ ꯆꯠꯆꯔꯨꯒꯦ ꯁꯥꯔ꯫ ꯐꯔꯦ, ꯐꯔꯦ, ꯆꯦꯗꯣ ꯄꯨꯍꯜꯂꯣ꯫ ꯐꯅꯤ ꯁꯥꯔ꯫ ꯈꯔ ꯊꯨꯅ ꯆꯠꯅꯕ ꯇꯧꯁꯤꯅꯦ꯫ ꯃꯐꯝ ꯑꯁꯤꯗ ꯀꯨꯏꯅ ꯂꯩꯕ ꯐꯔꯣꯏ꯫ ꯍꯧꯖꯤꯛ ꯆꯦꯛꯀꯣꯟꯗꯁꯨ ꯄꯨꯂꯤꯁ ꯂꯥꯛꯑꯝꯃꯦ ꯍꯥꯏꯗꯣ꯫ ꯆꯦꯛꯀꯣꯟꯗ ꯂꯥꯛꯑꯒ ꯃꯊꯪ ꯃꯊꯪ ꯋꯥ ꯍꯪꯉꯝꯃꯦ ꯍꯥꯏꯔꯤ꯫ ꯑꯩꯈꯣꯏꯅ ꯃꯐꯝ ꯑꯗꯨꯗ ꯊꯥꯗꯣꯛꯄ ꯃꯤꯗꯨꯁꯨ ꯄꯨꯂꯤꯁꯅ ꯆꯤꯡꯅꯈ꯭ꯔꯦ꯫ ꯑꯩꯈꯣꯏ ꯌꯥꯝꯅ ꯊꯨꯅ ꯑꯟꯗꯔꯒ꯭ꯔꯥꯎꯟ ꯑꯣꯏꯗꯕ ꯌꯥꯔꯣꯏ꯫ ꯆꯠꯁꯤ, ꯈꯔ ꯊꯨꯔꯣ꯫ ꯏꯇꯥꯎ, ꯆꯦ ꯑꯁꯤ ꯄꯤꯁꯜꯂꯝꯃꯒ ꯁꯣꯏ ꯇꯧꯔꯒ ꯑꯗꯨꯝ ꯊꯣꯛꯂꯛꯑꯒꯦ꯫ ꯈꯔ ꯊꯨꯔꯣ ꯏꯇꯥꯎ꯫ ꯀꯥꯗꯒꯤ ꯄꯣꯠ ꯆꯩ ꯂꯧꯊꯣꯛꯑꯝꯃꯒꯦ꯫ ꯑꯗꯨꯒ ꯆꯦꯗꯨ ꯁꯥꯏꯟ ꯇꯧꯔꯒ ꯄꯨꯔꯛꯑꯣ꯫ ꯌꯥꯔꯦ꯫ ꯃꯣꯊꯤ, ꯂꯥꯎ, ꯏꯕꯥꯅꯤ ꯆꯠꯂꯝꯃꯁꯤ꯫ ꯐꯅꯤ ꯏꯇꯥꯎ꯫ ꯂꯥꯎ, ꯕꯥꯁꯨ, ꯂꯥꯎ, ꯏꯕꯥꯅꯤ ꯈꯔ ꯊꯨꯅ ꯁꯣꯝ ꯅꯥꯀꯟꯗ꯫ ꯆꯠꯂꯣ꯫ ꯏꯇꯥꯎ, ꯌꯥꯔꯤꯉꯩꯗꯤ ꯈꯔ ꯊꯨꯔꯣ꯫ ꯑꯗꯨꯒ ꯀꯥꯔꯗꯣ, ꯀꯥꯔ ꯃꯈꯥꯗ ꯂꯩꯔꯝꯃꯤ ꯏꯇꯥꯎ, ꯂꯩꯔꯝꯃꯣ꯫ ꯑꯩ ꯁꯤꯁꯦ ꯁꯣꯏ ꯇꯧꯔꯒ ꯄꯨꯔꯒ ꯊꯣꯛꯂꯛꯑꯒꯦ꯫ ꯌꯥꯔꯦ, ꯈꯔ ꯊꯨꯔꯣ꯫ ꯆꯠꯁꯤ ꯂꯥꯎ꯫ ꯀꯩꯅꯣ ꯑꯗꯩꯗ ꯌꯣꯝꯁꯟꯅꯔꯤ ꯌꯦꯡꯉꯤꯁꯦ? ꯀꯩꯗꯧꯕ ꯌꯥꯎꯖꯥꯠꯅꯣ? ꯃꯩꯈꯨꯒꯁꯨ ꯀꯥꯔꯤꯅ ꯇꯧꯔꯤꯁꯦ꯫ ꯀꯔꯤꯅꯣ ꯍꯣꯁꯄꯤꯇꯥꯜ ꯅꯥꯀꯟꯁꯦ ꯀꯔꯤ ꯇꯧꯔꯖꯥꯠꯅꯣ? ꯂꯥꯎ, ꯆꯠꯂꯣ ꯑꯝꯇ ꯌꯦꯡꯁꯤ꯫ ꯃꯌꯥꯝ ꯈꯔ ꯈꯔ ꯍꯟꯗꯣꯛꯁꯦ꯫ ꯀꯔꯤꯅꯣ? ꯀꯔꯤ ꯇꯧꯕ ꯌꯥꯎꯔꯒꯦ ꯃꯌꯥꯝ? ꯀꯔꯤꯅꯣ ꯁꯦ? ꯈꯔ ꯈꯔ ꯍꯟꯗꯣꯛꯅꯁꯦ ꯃꯌꯥꯝ, ꯈꯔ ꯈꯔ ꯍꯟꯗꯣꯛꯁꯦ꯫ ꯀꯔꯤꯅꯣ ꯁꯤꯕꯣ? ꯁꯥꯔ, ꯒꯥꯔꯤ ꯃꯆꯥ ꯑꯃ ꯁꯤꯗꯩꯗ ꯃꯩ ꯊꯥꯗꯣꯛꯑꯝꯕ ꯃꯥꯟꯕ꯫ ꯀꯔꯤ? ꯀꯔꯤ ꯒꯥꯔꯤ? ꯁꯥꯔ, ꯁꯤꯗꯤ ꯀꯔꯤꯅꯣ? ꯒꯥꯔꯤ ꯃꯆꯥꯅꯤꯅꯦ ꯃꯩ ꯊꯥꯗꯣꯛꯑꯦ ꯍꯥꯏꯔꯤꯁꯦ꯫ ꯀꯔꯤ? ꯒꯥꯔꯤ ꯃꯆꯥ ꯃꯩ ꯊꯥꯗꯣꯛꯄ? ꯃꯗꯨꯗꯤ ꯑꯩꯈꯣꯏ ꯆꯦꯛꯀꯣꯟꯗ ꯂꯥꯛꯑꯝꯃꯦ ꯍꯥꯏꯕꯁꯤ ꯄꯥꯎ ꯁꯣꯏꯗꯅ ꯐꯪꯕ ꯑꯣꯏꯔꯝꯒꯅꯤ꯫ ꯑꯗꯨꯅ ꯒꯥꯔꯤꯗꯨꯒꯤ ꯃꯔꯝꯗ ꯈꯪꯉꯅꯤ ꯍꯥꯏꯗꯨꯅ ꯒꯥꯔꯤꯗꯨ ꯃꯩ ꯊꯥꯗꯣꯛꯄ꯫ ꯆꯠꯂꯣ, ꯀꯥ ꯃꯅꯨꯡꯗ ꯊꯨꯅ ꯆꯪꯅꯕ ꯇꯧꯁꯤ꯫ ꯐꯅꯤ ꯁꯥꯔ, ꯂꯥꯛꯑꯣ, ꯆꯠꯂꯣ, ꯀꯥ ꯃꯅꯨꯡꯗ ꯈꯔ ꯊꯨꯅ꯫ ꯐꯅꯤ ꯁꯥꯔ, ꯆꯠꯁꯤ ꯂꯥꯛꯑꯣ꯫ ꯀꯔꯤꯅꯣꯅꯦ, ꯀꯥ ꯃꯅꯨꯡꯗ ꯃꯈꯣꯏ ꯑꯃꯨꯛ ꯂꯩꯇ꯭ꯔꯖꯥꯠꯂ ꯁꯥꯔ? ꯃꯣꯏ ꯑꯃꯨꯛ ꯆꯦꯟꯈꯤꯔꯝꯗꯅ ꯁꯥꯔ꯫ ꯆꯦꯜꯂꯝꯗꯥꯏꯗ ꯁꯥꯔ, ꯒꯥꯔꯤꯁꯦ ꯃꯩ ꯊꯥꯗꯣꯛꯑꯒ ꯆꯦꯟꯈꯤꯕ ꯑꯣꯏꯔꯝꯗꯣꯏꯖꯥꯠꯂ ꯁꯥꯔ? ꯌꯦꯡꯁꯤ ꯂꯥꯎ ꯒꯝꯃꯩ꯫ ꯆꯠꯂꯣ꯫ ꯂꯥꯛꯑꯣꯅꯦ ꯏꯇꯥꯎ, ꯆꯠꯁꯤ ꯂꯥꯛꯑꯣꯅꯦ꯫ ꯒꯥꯔꯤ ꯁ꯭ꯇꯥꯔꯠ ꯇꯧꯔꯣ꯫ ꯌꯥꯔꯦ, ꯂꯥꯛꯑꯣ꯫ ꯏꯇꯥꯎ, ꯄꯨꯂꯤꯁꯇꯤ ꯑꯁꯣꯝ ꯅꯥꯀꯟꯗ ꯀꯥꯈꯠꯈ꯭ꯔꯦ꯫ ꯆꯠꯂꯣ, ꯈꯔ ꯊꯨꯅ꯫ ꯃꯣꯏ ꯀꯨꯝꯊꯔꯗꯤ ꯇꯥꯟꯅꯔꯅꯤ꯫ ꯆꯠꯂꯣ꯫ ꯌꯥꯔꯦ, ꯏꯇꯥꯎ꯫ ꯏꯟꯁꯄꯦꯛꯇꯔ ꯇꯌꯥꯏ, your game is over. ꯑꯩꯈꯣꯏ ꯑꯃꯨꯛ ꯆꯠꯂꯨꯈꯤꯒꯦ, ꯆꯠꯂꯨꯈꯤꯒꯦ꯫ ꯊꯧꯔꯣ ꯏꯇꯥꯎ, ꯁꯤꯗꯒꯤꯗꯤ ꯀꯨꯝꯍꯩ ꯅꯨꯡꯉꯥꯏꯔꯒꯗꯕꯅꯤ꯫ ꯂꯥꯟ ꯃꯊꯪ ꯃꯊꯪ ꯍꯧꯔꯒꯗꯕꯅꯤ꯫ ꯆꯠꯂꯣ ꯏꯇꯥꯎ, ꯆꯠꯂꯣ꯫ ꯍꯣꯏ ꯏꯇꯥꯎ꯫ ꯁꯥꯔ, ꯃꯣꯏ ꯀꯥ ꯌꯧꯁꯜꯂꯦ, ꯁꯥꯔ꯫ ꯊꯣꯡ ꯊꯤꯜꯂꯨ꯫ ꯃꯤ ꯂꯩꯕ꯭ꯔꯣ? ꯑꯩꯈꯣꯏ ꯑꯝꯇ ꯆꯪꯉꯛꯀꯦ꯫ ꯀꯔꯤꯅꯣ, ꯅꯈꯣꯏ ꯀꯅꯥ ꯀꯅꯥ ꯂꯩꯕꯅꯣ? ꯁꯥꯔ, ꯀꯅꯥꯁꯨ ꯂꯩꯇꯕ ꯃꯥꯜꯂꯤꯅꯦ꯫ ꯁꯥꯔ, ꯁꯤꯗꯤ ꯃꯤ ꯑꯃꯠꯇ ꯂꯩꯔꯝꯗ꯭ꯔꯦꯅꯦ, ꯁꯥꯔ꯫ ꯋꯥꯠ? ꯀꯔꯤ ꯍꯥꯏꯕ? ꯁꯥꯔ, ꯃꯈꯣꯏ ꯍꯥꯟꯅ ꯄꯥꯎ ꯐꯪꯕ ꯃꯥꯜꯂꯦꯗ, ꯒꯥꯔꯤꯁꯨ ꯃꯩ ꯊꯥꯗꯣꯛꯑꯝꯃꯦ, ꯁꯥꯔ꯫ ꯑꯩꯈꯣꯏꯅ ꯆꯦꯛꯀꯣꯟ ꯆꯠꯂꯨꯕꯗꯨꯗꯒꯤ ꯃꯈꯣꯏ ꯒꯥꯔꯤ ꯈꯪꯈ꯭ꯔꯦ ꯈꯣꯠꯈ꯭ꯔꯦ ꯀꯥꯏꯅ ꯉꯁꯥꯏ ꯃꯤꯁꯤꯡꯗꯨꯅ ꯂꯣꯏ ꯇꯝꯕ ꯑꯣꯏꯔꯝꯗꯧ ꯃꯥꯜꯂꯦꯗ, ꯁꯥꯔ꯫ ꯀꯔꯤ? ꯂꯥꯛꯑꯣ, ꯆꯠꯁꯤ ꯂꯥꯛꯑꯣ꯫ ꯗꯣꯛꯇꯔꯗꯨꯒꯤ ꯃꯅꯥꯛꯇ ꯆꯠꯁꯤ꯫ ꯃꯍꯥꯛ ꯀꯔꯝꯕ ꯃꯇꯝꯗ ꯆꯠꯈꯤ ꯍꯥꯏꯗꯨꯅ ꯌꯦꯡꯁꯤ꯫ ꯁꯥꯔ, ꯃꯈꯣꯏꯒꯤꯁꯤꯕꯨ ꯀꯥ ꯍꯣꯡꯉꯤꯖꯥꯠꯂꯥ ꯅꯠꯇ꯭ꯔꯒ ꯗꯤꯁꯆꯥꯔꯖ ꯇꯧꯈ꯭ꯔꯤꯖꯥꯠꯂꯥ, ꯁꯥꯔ? ꯑꯃ ꯑꯣꯏꯔꯦ, ꯑꯃ ꯑꯣꯏꯔꯦ꯫ ꯍꯣꯁꯄꯤꯇꯥꯜꯒꯤ ꯂꯥꯛꯑꯣ꯫ ꯑꯁꯤꯗ ꯆꯪꯉꯒ ꯗꯤꯁꯆꯥꯔꯖ ꯇꯧꯈꯤꯕ꯭ꯔꯥ ꯍꯥꯏꯗꯨ ꯌꯦꯡꯁꯤ꯫ ꯍꯣꯏ꯫ ꯀꯔꯤꯅꯣ, ꯁꯤꯁꯇꯔ? ꯁꯤꯗꯩꯗ ꯀꯩꯅꯣ, ꯔꯥꯃꯦꯟꯗ꯭ꯔꯟ ꯑꯃ ꯂꯩꯕꯗꯣ, ꯔꯨꯝ ꯅꯝꯕꯔ 57ꯒꯤꯗꯣ, ꯃꯈꯣꯏ ꯀꯗꯥꯏꯗ ꯆꯠꯈ꯭ꯔꯦ? ꯀꯥ ꯍꯣꯡꯈ꯭ꯔꯕ꯭ꯔꯣ? ꯁꯥꯔ, ꯃꯈꯣꯏꯗꯤ ꯆꯠꯈꯤꯕ ꯉꯥꯏꯍꯥꯛ ꯑꯣꯏꯔꯦ꯫ ꯀꯔꯤ? ꯃꯈꯣꯏ ꯆꯠꯈ꯭ꯔꯤꯗꯤ ꯀꯔꯤꯒꯤ? ꯁꯥꯔ, ꯗꯣꯛꯇꯔꯅ ꯌꯦꯡꯕꯗ ꯅꯣꯔꯃꯦꯜ ꯑꯣꯏꯔꯦ ꯍꯥꯏꯗꯅ, ꯌꯨꯝꯗ ꯃꯇꯝ ꯈꯔ ꯄꯣꯊꯥꯔꯨꯅꯕ ꯍꯥꯏꯗꯅ, ꯍꯧꯖꯤꯛ ꯈꯛꯇ ꯊꯣꯛꯈꯤꯕꯗ ꯉꯥꯏꯔꯤꯕꯅꯤ꯫ ꯀꯔꯤ? ꯅꯣꯔꯃꯦꯜ ꯑꯣꯏꯔꯦ ꯍꯥꯏꯕ? ꯃꯥꯅꯤ꯫ ꯅꯣꯔꯃꯦꯜ ꯑꯣꯏꯔꯦ ꯍꯥꯏꯕꯗꯒꯤ ꯌꯨꯝꯗ ꯂꯩꯅꯅꯕꯒꯤ ꯗꯤꯁꯆꯥꯔꯖ ꯇꯧꯈ꯭ꯔꯕ꯫ ꯗꯣꯛꯇꯔꯒ ꯎꯅꯕꯤꯔꯁꯨ ꯌꯥꯅꯤ꯫ ꯀꯔꯤ? ꯗꯣꯛꯇꯔꯒ ꯎꯅꯕ? ꯀꯔꯝꯅ ꯅꯣꯔꯃꯦꯜ ꯑꯣꯏꯔꯤꯕ? ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯟꯅ ꯍꯟꯅ ꯊꯥꯒꯠꯆꯔꯤ꯫ ꯉꯁꯤꯒꯤ ꯏꯟꯁꯄꯦꯛꯇꯔ ꯇꯌꯥꯏ 1522ꯁꯨꯕ ꯇꯥꯡꯀꯛ ꯇꯥꯕꯤꯔꯤꯕꯁꯤꯡ, ꯂꯥꯡꯑꯣꯟ ꯑꯃ, 10ꯁꯨꯕ ꯁꯔꯨꯛ꯫ ꯇꯥꯡꯀꯛ ꯑꯁꯤꯒꯤ ꯂꯣꯏꯁꯤꯜꯂꯛꯄ ꯁꯔꯨꯛ ꯌꯧꯁꯤꯜꯂꯛꯀꯗꯧꯔꯦ꯫ ꯋꯥꯔꯤ ꯄꯔꯤꯡ, thank you so much, episode ꯑꯁꯤꯒꯤ 10ꯁꯨꯕ ꯁꯔꯨꯛ ꯐꯥꯎꯕ ꯂꯥꯛꯁꯜꯂꯛꯄ꯫ ꯑꯗꯨꯅ 11 ꯑꯣꯔ 2 ꯑꯣꯔ ꯁ꯭ꯋꯥꯏꯗ ꯑꯗꯨꯝ ꯂꯣꯏꯁꯤꯜꯂꯛꯄ ꯌꯥꯕꯒꯤ ꯇꯥꯡꯀꯛ ꯂꯥꯛꯁꯜꯂꯤ꯫ ꯁꯥꯟꯅꯔꯀꯥꯟꯗ ꯈꯪꯒꯅꯤ, 13 ꯁꯨꯒꯗ꯭ꯔꯥ ꯁꯨꯔꯣꯏꯗ꯭ꯔꯥ꯫ ꯌꯦꯡꯃꯤꯟꯅꯔꯁꯤ ꯇꯥꯡꯀꯛꯀꯤ ꯃꯇꯨꯡ ꯏꯟꯅ꯫ ꯑꯗꯨꯒ ꯋꯥꯔꯤꯁꯤꯗ ꯀꯔꯤ ꯂꯥꯛꯀꯗꯒꯦ ꯍꯥꯏꯕꯗꯨꯁꯨ ꯈꯪꯃꯤꯟꯅꯁꯤ꯫ ꯑꯗꯣ ꯉꯁꯤꯒꯤ ꯕꯔꯊꯗꯦꯒꯤ ꯌꯥꯏꯐ ꯃꯪꯒꯣꯜ ꯑꯃꯇꯪ ꯄꯤꯃꯤꯟꯅꯁꯤ꯫ ꯉꯁꯤꯒꯤ ꯕꯔꯊꯗꯦ ꯇꯥꯔꯤꯕ, ꯍꯦꯄꯤ ꯕꯔꯊꯗꯦ ꯏꯃꯣꯆꯥ ꯃꯇꯨꯝ, ꯃꯇꯨꯝ ꯂꯩꯀꯥꯏ꯫ Many many happy returns of the day. ꯅꯨꯡꯉꯥꯏꯔꯕ ꯃꯄꯣꯛ ꯅꯨꯃꯤꯠ ꯂꯥꯛꯄꯗ ꯑꯐꯕ ꯌꯥꯏꯐꯕ ꯑꯣꯏꯔꯁꯅꯨ꯫ ꯄꯨꯟꯁꯤ ꯅꯨꯡꯁꯥꯡꯕ, ꯅꯥꯗ ꯌꯦꯛꯇꯕ, ꯃꯇꯝ ꯁꯥꯡꯅ, ꯁꯤꯒꯨꯝꯕ ꯕꯔꯊꯗꯦ ꯑꯁꯤ ꯃꯁꯤꯡ ꯂꯥꯡꯉꯝꯗꯅ ꯆꯥꯝꯃ, ꯆꯥꯝꯃ, ꯆꯥꯝꯃ ꯂꯥꯛꯄ ꯑꯣꯏꯔꯁꯅꯨ꯫ Many many happy returns of the day. ꯗꯥꯏꯃꯟꯒꯤ ꯄ꯭ꯂꯦꯠꯐꯣꯝꯁꯤꯗꯒꯤ ꯑꯩꯈꯣꯏ ꯂꯣꯏꯅꯖꯔꯛꯄ, ꯇꯤꯟꯅꯖꯔꯛꯄ ꯍꯥꯏꯇꯥꯔꯦꯅꯦ꯫ ꯑꯗꯨꯒ ꯗꯥꯏꯃꯟꯒꯤ ꯐꯦꯃꯤꯂꯤ ꯃꯦꯝꯕꯔ ꯑꯃ ꯑꯣꯏꯅꯁꯨ ꯂꯩꯕ꯫ ꯑꯗꯨꯒ ꯑꯩꯈꯣꯏ ꯍꯣ ꯍꯥ ꯍꯥꯏꯔꯛꯄ ꯃꯇꯝꯗꯁꯨ ꯃꯔꯨꯞ ꯃꯄꯥꯡ ꯇꯨꯡꯗ ꯌꯥꯝ ꯆꯥꯎꯅ ꯑꯩꯈꯣꯏꯒꯤꯗꯃꯛꯇꯁꯨ ꯂꯦꯞꯄꯤꯕ꯫ ꯑꯗꯨꯒ ꯍꯧꯖꯤꯛꯇꯤ ꯁꯨꯃꯥꯡ ꯂꯤꯂꯥꯗꯁꯨ ꯃꯇꯦꯛ ꯃꯇꯦꯛ ꯁꯤꯟꯒꯁꯨ ꯑꯗꯨꯝ ꯊꯣꯛꯑꯒ ꯌꯥꯎꯕ ꯍꯥꯏꯇꯥꯔꯦ꯫ ꯑꯩꯒ ꯄꯨꯂꯤꯁ ꯁꯥꯕꯗ ꯊꯣꯛꯄꯗꯁꯨ ꯊꯣꯛꯃꯤꯟꯅꯕ꯫ ꯅꯥꯗ ꯌꯦꯛꯇꯕ ꯑꯐꯕ ꯑꯣꯏꯔꯁꯅꯨ, ꯑꯅꯥ ꯑꯌꯦꯛ ꯂꯩꯔꯝꯕ ꯄꯨꯝꯅꯃꯛ ꯐꯗꯅ ꯑꯐꯕ ꯑꯣꯏꯗꯅ ꯄꯨꯟꯁꯤ ꯅꯨꯡꯁꯥꯡꯅ ꯅꯤꯡꯕ ꯊꯨꯡꯗꯅ ꯑꯐꯕ ꯑꯣꯏꯔꯁꯅꯨ ꯍꯥꯏꯗꯅ ꯁꯦꯝꯕꯤꯕ ꯃꯄꯨꯒꯤ ꯃꯐꯝꯗ ꯅꯤꯖꯔꯤ꯫ ꯏꯃꯨꯡ ꯃꯅꯨꯡ ꯅꯨꯡꯉꯥꯏ ꯌꯥꯏꯐꯅ ꯄꯥꯟꯕ, ꯏꯆꯥ ꯏꯁꯨ ꯄꯨꯝꯅꯃꯛ, ꯏꯃꯨꯡ ꯃꯅꯨꯡꯒꯤ ꯄꯨꯝꯅꯃꯛ ꯁꯦꯟꯅ ꯈꯥꯏꯅꯗꯅꯕ ꯅꯨꯡꯉꯥꯏꯅ ꯌꯥꯏꯐꯅ ꯄꯥꯟꯕ ꯑꯣꯏꯔꯁꯅꯨ ꯍꯥꯏꯅ ꯏꯁꯣꯔ ꯃꯐꯝꯗ ꯅꯤꯖꯔꯤ꯫ Many many happy returns of the day, ꯏꯇꯥꯎ ꯃꯆꯥ꯫ ꯉꯁꯤꯒꯤ ꯀꯣꯃꯦꯟꯁꯦ ꯈꯔ ꯇꯦꯟꯇꯛ ꯄꯥꯖꯒꯦ꯫ ꯉꯁꯤ ꯉꯔꯥꯡ ꯐꯥꯎꯗꯤ ꯈꯣꯟ ꯑꯃꯨꯛ ꯈꯔ ꯅꯨꯡꯉꯥꯏꯕꯅꯦ, ꯉꯁꯤꯗꯤ ꯈꯣꯟ ꯈꯔ ꯅꯨꯡꯉꯥꯏꯇꯦꯕ꯫ ꯑꯗꯨꯅ ꯉꯁꯥꯏ 12:30 ꯍꯧ ꯉꯝꯗꯦ꯫ ꯑꯗꯨ ꯉꯥꯏꯍꯥꯛꯇꯪ ꯑꯗꯨꯝ ꯕ꯭ꯔꯦꯛ ꯄꯤꯔ ꯂꯩ, ꯏꯁꯤꯡ ꯑꯁꯥꯕ ꯊꯛ ꯊꯛꯇꯅ ꯍꯥꯏꯇꯥꯔꯦ꯫ ꯑꯗꯨꯅ ꯈꯣꯟꯁꯦ ꯌꯥꯝ ꯅꯨꯡꯉꯥꯏꯇꯦ, ꯑꯗꯨꯅ ꯇꯦꯟꯁꯤꯟꯖꯒꯦ ꯈꯔ ꯌꯥꯝ ꯁꯥꯡꯅ ꯄꯥꯗꯅꯕ꯫ ꯂꯂꯤꯇꯥ ꯌꯦꯡꯈꯣꯝ ꯊꯥꯒꯠꯆꯔꯤ, ꯁꯥꯔ ꯂꯥꯏꯁ꯭ꯔꯝ ꯔꯥꯙꯥ ꯊꯥꯒꯠꯆꯔꯤ, ꯂꯥꯡꯑꯣꯟ ꯑꯃ 10ꯁꯨꯕ ꯍꯥꯏꯅꯤꯡꯉꯥꯏ ꯂꯩꯇꯅ ꯐꯖꯅ ꯇꯥꯛꯄꯤꯔꯛꯄ, thank you so much, ꯊꯥꯒꯠꯆꯔꯤ꯫ ꯌꯦꯡꯃꯤꯟꯅꯁꯤ꯫ ꯋꯥꯔꯤ ꯋꯥꯠꯂꯤ, ꯋꯥꯔꯤ ꯂꯣꯏꯗ꯭ꯔꯤꯕꯅꯤꯅꯀꯣ꯫ ꯃꯌꯥꯝꯅ ꯍꯦꯟꯅ ꯈꯪꯈ꯭ꯔꯦ꯫ ꯌꯦꯡꯃꯤꯟꯅꯁꯤ꯫ ꯊꯥꯒꯠꯆꯔꯤ꯫ ꯁꯨꯁꯤꯂꯥ ꯑꯣꯀ꯭ꯔꯝ, thank you so much. Thangjam ꯑꯟꯖꯅꯥ, ꯁꯕꯤꯔ ꯃꯥꯏꯕꯝ, ꯊꯥꯒꯠꯆꯔꯤ꯫ ꯏꯕꯦꯝꯃ ꯅꯤꯡꯊꯧꯈꯣꯡ, ꯊꯥꯒꯠꯆꯔꯤ꯫ ꯁꯥꯔꯖꯦꯟꯇ, ꯋꯥꯔꯤ ꯐꯖꯩ ꯇꯥꯛꯄꯤꯔꯛꯄ, thank you so much. Gita Chandam, ꯊꯥꯒꯠꯆꯔꯤ꯫ ꯁꯨꯁꯤꯂꯥ ꯑꯣꯀ꯭ꯔꯝ, ꯁꯕꯤꯔ, ꯂꯇꯥ ꯂꯩꯃ, ꯊꯥꯒꯠꯆꯔꯤ꯫ ꯉꯁꯤꯒꯤ ꯋꯥꯔꯤ ꯂꯥꯡꯑꯣꯟ ꯑꯃ 10ꯁꯨꯕ ꯐꯖꯈꯤ ꯇꯥꯛꯄꯤꯔꯛꯄ꯫ ꯑꯣꯏꯅꯥꯝ ꯃꯟꯗꯣꯅꯥ, ꯊꯥꯒꯠꯆꯔꯤ꯫ ꯂꯥꯡꯑꯣꯟ ꯑꯃꯒꯤ ꯋꯥꯔꯤ ꯐꯖꯩ ꯇꯥꯛꯄꯤꯔꯛꯄ꯫ ꯑꯝꯕ꯭ꯔꯥꯄꯇꯤ, ꯊꯥꯒꯠꯆꯔꯤ꯫ ꯑꯣꯖꯥ ꯖꯌꯟꯇ ꯀꯨꯃꯥꯔ, ꯊꯥꯒꯠꯆꯔꯤ꯫ ꯃꯥ ꯃꯅꯤꯇꯣꯝꯕꯤ ꯑꯁꯦꯝ, ꯊꯥꯒꯠꯆꯔꯤ꯫ ꯉꯁꯤꯒꯤ ꯅꯨꯡꯉꯥꯏꯖꯩꯅ ꯇꯥꯛꯄꯤꯔꯛꯄ꯫ ꯔꯦꯅꯨ ꯇꯣꯏꯖꯝ, ꯊꯥꯒꯠꯆꯔꯤ꯫ ꯁꯥꯟꯇꯤ ꯂꯥꯏꯁ꯭ꯔꯝ, ꯊꯥꯒꯠꯆꯔꯤ꯫ ꯃꯌꯥꯝꯅ ꯏꯔꯛꯄ ꯀꯣꯃꯦꯟ ꯑꯩ ꯁꯝꯖꯜꯂꯦ꯫ ꯑꯗꯨꯝ ꯋꯥꯈꯜꯗ ꯑꯗꯨꯝ ꯈꯔ ꯈꯔ ꯄꯥꯖꯔꯦ, ꯌꯥꯝ ꯀꯟꯅ ꯄꯥꯗ꯭ꯔꯦ꯫ ꯀꯣꯟ ꯈꯔ ꯅꯨꯡꯉꯥꯏꯇꯕꯤ ꯍꯧꯒꯦ ꯇꯧꯋꯦꯕ ꯉꯁꯤ꯫ ꯑꯗꯨꯅ ꯍꯌꯦꯡꯒꯤ ꯈꯥꯛꯅꯕ ꯍꯥꯏꯇꯥꯔꯦ꯫ ꯊꯥꯡꯖꯝ ꯑꯟꯖꯅꯥ, ꯁꯥꯟꯇꯤ ꯂꯥꯏꯁ꯭ꯔꯝ, ꯁꯕꯤꯔ ꯃꯥꯏꯕꯝ, ꯑꯣꯖꯥ ꯔꯥꯙꯥ, ꯊꯥꯒꯠꯆꯔꯤ꯫ ꯔꯣꯅꯤꯇꯥ ꯒꯨꯔꯨ ꯑꯔꯤꯕꯝ, ꯊꯥꯒꯠꯆꯔꯤ꯫ ꯔꯥꯃꯦꯟꯗ꯭ꯔ ꯁꯤ, ꯐꯥꯔꯗꯤ ꯅꯨꯡꯉꯥꯏꯅꯤ ꯇꯥꯛꯄ꯫ Thank you so much. ꯋꯥꯔꯤꯅꯤꯀꯣ, ꯋꯥꯔꯤ ꯌꯥꯗ ꯇꯧꯔꯤꯅꯦ꯫ ꯁꯝꯖꯟꯕꯁꯤ ꯁꯨꯡꯌꯥ ꯌꯥꯗꯕ ꯋꯥꯔꯤ ꯄꯔꯤꯡꯅꯦꯕ, ꯑꯗꯨꯅꯅꯦ꯫ Thank you so much. Lalita ꯌꯦꯡꯈꯣꯝ, ꯕ꯭ꯔꯖꯦꯁꯣꯔꯤ ꯇꯥꯈꯜꯆꯪꯕꯝ, ꯊꯥꯒꯠꯆꯔꯤ꯫ ꯏꯃꯥ ꯃꯅꯤꯇꯣꯝꯕꯤ ꯑꯁꯦꯝ, MK Siraj ꯈꯥꯟ, ꯊꯥꯒꯠꯆꯔꯤ꯫ ꯌꯥꯝꯅ ꯍꯩꯁꯤꯡꯅ ꯊꯕꯛ ꯈꯨꯗꯤꯡꯃꯛ ꯇꯧꯏ꯫ ꯑꯩ ꯃꯉꯥꯏꯔꯦꯅ ꯁꯤꯡꯕꯁꯤ ꯑꯗꯨꯝ ꯌꯥꯗꯕꯒꯤ ꯃꯇꯝꯁꯨ ꯑꯗꯨꯝ ꯂꯥꯛꯀꯗꯧꯔꯤꯕꯅꯤ꯫ ꯑꯐꯕꯗ ꯑꯩ ꯃꯉꯥꯏꯔꯦꯅ ꯇꯧꯕꯗꯤ ꯌꯥꯏ, ꯐꯠꯇꯕꯗ ꯑꯩ ꯃꯉꯥꯏꯔꯦꯗꯤ ꯀꯔꯤꯝ ꯀꯥꯟꯅꯔꯣꯏ꯫ Thank you so much, ꯊꯥꯒꯠꯆꯔꯤ꯫ ꯗꯤꯞ ꯈꯥꯉꯦꯝꯕꯝ, ꯔꯥꯃꯦꯟꯗ꯭ꯔꯒꯤ ꯄ꯭ꯂꯥꯟꯁꯦ ꯑꯗꯨꯝ ꯐꯖꯔꯤꯕ, ꯔꯥꯃꯦꯟꯗ꯭ꯔꯒꯤ ꯄ꯭ꯂꯥꯟꯁꯦ ꯃꯥꯅ ꯇꯧꯊꯣꯔꯛꯏꯁꯦ꯫ ꯑꯗꯣ ꯍꯧꯖꯤꯛ ꯃꯥ ꯍꯦꯛꯇ ꯐꯥꯕ ꯍꯦꯛꯇ ꯌꯥꯕꯒꯤ ꯃꯔꯝ ꯑꯝꯇ ꯂꯩꯇ꯭ꯔꯤꯕ, ꯃꯔꯝꯁꯤꯡꯗꯣ ꯆꯞ ꯆꯥꯕ ꯄꯨꯊꯣꯔꯛꯇ꯭ꯔꯗꯤ, ꯃꯔꯝꯗꯤ ꯃꯥꯗꯤ ꯉꯥꯎꯔꯨꯕꯅꯤ, ꯃꯦꯟ ꯇꯥꯗꯦꯕ ꯍꯧꯖꯤꯛ꯫ ꯑꯃꯣꯝ ꯔꯥꯅꯤ, ꯊꯥꯒꯠꯆꯔꯤ꯫ Thank you so much. ꯉꯥꯉꯣꯝ ꯕ꯭ꯔꯣꯖꯦꯟꯗ꯭ꯔꯣ, ꯊꯥꯒꯠꯆꯔꯤ꯫ ꯏꯃꯥ ꯉꯧꯕꯤ, ꯊꯥꯒꯠꯆꯔꯤ꯫ ꯅꯤꯁꯥꯟ ꯈꯦꯇ꯭ꯔꯤꯃꯌꯨꯝ, ꯃꯅꯤꯍꯜ ꯅꯥꯎꯔꯦꯝ ꯀꯛꯆꯤꯡ, ꯊꯥꯒꯠꯆꯔꯤ꯫ ꯌꯦꯁ, ꯄꯨꯝꯅꯃꯛꯄꯨ ꯊꯥꯒꯠꯆꯔꯤ꯫ Thank you, thank you so much, Wangkhem Shantikumar. ꯏꯅꯥꯎꯒꯤ ꯋꯥꯔꯤ ꯂꯦꯞꯇꯅ ꯇꯥꯖꯔꯤ, ꯇꯥꯛꯄꯤꯔꯤ, ꯊꯥꯒꯠꯆꯔꯤ ꯏꯌꯥꯝꯕ ꯋꯥꯔꯤ ꯇꯥꯕꯤꯕꯒꯤꯗꯃꯛ ꯍꯟꯅ ꯍꯟꯅ꯫ ꯑꯗꯨꯒ ꯐꯦꯁꯕꯨꯛ ꯂꯥꯏꯚꯇ ꯂꯩꯕꯤꯔꯤꯕꯁꯤꯡꯁꯨ ꯊꯥꯒꯠꯆꯔꯤ꯫ ꯏꯆꯟꯕꯤ, ꯊꯣꯛꯆꯣꯝ ꯁꯨꯅꯤꯇꯥ, RK Gunajit, Jiten Meitei, ꯍꯪꯀꯣꯛꯆꯥ, ꯊꯥꯒꯠꯆꯔꯤ꯫ ꯅꯍꯥꯟꯈꯩ ꯌꯥꯎꯕ ꯑꯇꯩ ꯌꯥꯎꯗꯕꯁꯨ ꯌꯥꯎꯔꯦ꯫ ꯑꯦꯅꯤꯋꯦ, ꯌꯥꯝ ꯅꯨꯡꯉꯥꯏꯖꯩ ꯇꯥꯕꯤꯕꯒꯤꯗꯃꯛ꯫ Thank you so much. Social ꯃꯦꯗꯤꯌꯥꯒꯤ ꯄ꯭ꯂꯦꯠꯐꯣꯝꯁꯦ ꯌꯥꯝꯅ ꯂꯨꯕ ꯄ꯭ꯂꯦꯠꯐꯣꯝ꯫ ꯃꯁꯤ ꯑꯩꯈꯣꯏꯒꯤ ꯌꯨꯝꯗ ꯂꯣꯏꯕ ꯉꯥꯅꯨ ꯌꯦꯟꯒꯁꯨ ꯂꯣꯏꯔ ꯉꯥꯅꯨ ꯌꯦꯟꯁꯨ ꯑꯗꯨꯝ ꯁꯤꯗꯅꯀꯣ, ꯅꯨꯡꯁꯤꯕ ꯍꯨꯏꯒꯁꯦ ꯑꯗꯨꯝ ꯁꯤꯌꯦꯕ꯫ ꯑꯗꯨꯗ ꯅꯠꯇꯦꯀꯣ, ꯅꯨꯡꯁꯤꯔꯕ ꯌꯨꯝꯗ ꯂꯩꯕ, ꯅꯨꯡꯁꯤꯅꯅ ꯌꯨꯝ ꯏꯃꯨꯡ ꯃꯅꯨꯡꯗ ꯂꯩꯃꯤꯟꯅꯔꯤꯕ ꯃꯤꯁꯦ ꯀꯥꯏꯅꯩꯀꯣ, ꯑꯗꯨꯝ ꯂꯩꯇꯕ ꯌꯥꯎꯈꯤ, ꯑꯗꯨꯝ ꯁꯤꯒꯤ ꯅꯥꯈꯤꯕ ꯑꯗꯨꯝ ꯌꯥꯎꯋꯦ꯫ ꯆꯞ ꯃꯥꯟꯅꯩ꯫ ꯑꯗꯨꯅ ꯑꯩꯈꯣꯏ ꯁꯣꯁꯦꯜ ꯃꯦꯗꯤꯌꯥ ꯄꯥꯏꯔꯤꯁꯦ ꯃꯁꯤꯒꯤ ꯀꯣꯛ ꯌꯥꯝ ꯁꯥꯕ, ꯑꯗꯒꯤ ꯃꯇꯝ ꯃꯇꯝ ꯌꯨꯇ꯭ꯌꯨꯕꯀꯤ ꯂꯥꯛꯏꯕ ꯆꯠꯅ ꯀꯥꯡꯂꯣꯟꯁꯤꯡ, ꯑꯗꯒꯤꯗꯤ ꯐꯦꯁꯕꯨꯛꯀꯤ ꯆꯠꯅ ꯀꯥꯡꯂꯣꯟꯁꯤꯡ, ꯑꯗ ꯏꯁꯩ ꯑꯃ ꯊꯥꯔꯨꯔꯦ, ꯀꯣꯄꯤꯔꯥꯏꯠ ꯆꯪꯉꯦ, ꯅꯪ ꯇꯥꯡ ꯑꯁꯨꯛꯇꯒꯤ ꯂꯥꯏꯚ ꯊꯥꯕ ꯌꯥꯔꯔꯣꯏ, ꯑꯗꯒꯤ ꯑꯗꯨ ꯇꯧꯕ ꯌꯥꯔꯔꯣꯏ, ꯑꯗꯨ ꯇꯧꯔꯦ, ꯀꯣꯄꯤꯔꯥꯏꯠ ꯑꯗꯨ ꯇꯧꯔꯦ, ꯑꯁ, ꯈꯥꯡ ꯂꯥꯛ ꯉꯝꯖꯥꯠ ꯅꯠꯇꯦ꯫ ꯆꯀ꯭ꯔꯤꯁꯦ ꯑꯩꯈꯣꯏꯒꯤ ꯌꯨꯇ꯭ꯌꯨꯕꯅꯒ ꯇꯧꯔꯤ ꯆꯀ꯭ꯔꯤ, ꯐꯦꯁꯕꯨꯛ ꯁꯣꯁꯦꯜ ꯃꯦꯗꯤꯌꯥꯅ ꯇꯧꯔꯤ ꯆꯀ꯭ꯔꯤꯁꯦ, ꯃꯣꯏꯅ ꯇꯧꯔꯤ ꯆꯀ꯭ꯔꯤꯁꯦ ꯑꯇꯩꯒꯤ ꯅꯠꯇꯦ꯫ ꯇꯧꯕꯗꯤ ꯃꯁꯥ ꯃꯁꯥꯒꯤ ꯀꯣꯟꯇꯦꯟ ꯅꯠꯇꯕꯁꯤꯡꯗꯨꯗ ꯇꯧꯔꯛꯏꯅꯦꯕ꯫ ꯑꯩꯈꯣꯏꯅ ꯁꯤ ꯁꯟꯗꯣꯛꯏꯁꯦ ꯄꯨꯛꯅꯤꯡ ꯋꯥꯔꯣꯜꯁꯦ ꯑꯩꯈꯣꯏ ꯀꯟꯇꯦꯟꯅꯤ, ꯏꯟꯁꯄꯦꯛꯇꯔ ꯇꯌꯥꯏ ꯑꯩꯈꯣꯏ ꯀꯟꯇꯦꯟꯅꯤ, ꯑꯩꯈꯣꯏꯅ ꯃꯤ ꯎꯅꯔꯤꯕ ꯑꯩꯈꯣꯏ ꯀꯟꯇꯦꯟꯅꯤ, ꯑꯋꯥ ꯑꯅꯥꯒꯤ ꯁꯦꯝꯃꯤꯕ ꯈꯣꯠꯂꯤ ꯇꯧꯔꯤꯁꯦ ꯑꯩꯈꯣꯏ ꯀꯟꯇꯦꯟꯅꯤ, ꯂꯥꯏꯚ ꯐꯣꯟ ꯏꯟ ꯄ꯭ꯔꯣꯒ꯭ꯔꯥꯝ ꯇꯧꯔꯤꯁꯦ ꯑꯩꯈꯣꯏ ꯀꯟꯇꯦꯟꯅꯤ꯫ ꯇꯧꯕꯗꯗꯤ ꯑꯗ ꯈꯣꯡꯉꯤꯕ ꯏꯁꯩꯗꯣ ꯑꯩꯈꯣꯏꯒꯤ ꯉꯥꯛꯇ ꯅꯠꯇꯦꯕ꯫ ꯁꯤꯒꯤ ꯏꯁꯩꯁꯦ ꯌꯥꯝ ꯕꯦꯔꯥ ꯑꯣꯏꯁꯦ꯫ ꯑꯗꯨꯅ ꯏꯁꯩꯒꯨꯝꯕꯁꯦ ꯑꯩꯈꯣꯏꯅ ꯐꯦꯁꯕꯨꯛ ꯅꯠꯇ꯭ꯔꯒ ꯌꯨꯇ꯭ꯌꯨꯕꯇ ꯂꯥꯏꯚ ꯊꯥꯔꯤꯁꯦ ꯑꯩꯈꯣꯏ ꯈꯔ ꯂꯩꯔꯗꯤ ꯇꯣꯛꯂꯛꯄ ꯌꯥ ꯂꯩ ꯁꯤꯁꯦ꯫ ꯑꯗꯣ ꯁꯤꯅ ꯑꯃꯨꯛ ꯃꯌꯥꯝ ꯅꯨꯡꯉꯥꯏꯅꯕꯒꯤ ꯊꯥꯕꯅꯤꯗꯣ꯫ ꯑꯗꯨꯅ ꯁꯣꯁꯦꯜ ꯃꯦꯗꯤꯌꯥꯒꯤ ꯄ꯭ꯂꯦꯠꯐꯣꯝꯗ ꯏꯁꯩꯒ ꯊꯥꯔ ꯏꯁꯩꯒ ꯈꯟꯕꯗꯨꯒꯤ ꯅꯨꯡꯉꯥꯏꯕꯗꯨꯗꯤ ꯂꯩꯗꯅꯀꯣ, ꯌꯨꯇ꯭ꯌꯨꯕꯇ ꯃꯌꯥꯝ ꯌꯥꯎꯕꯗꯣ꯫ ꯑꯗꯣ ꯔꯦꯗꯤꯑꯣꯗꯗꯤ ꯑꯗꯨꯝ ꯊꯧꯔꯝꯗ ꯑꯗꯨꯝ ꯁꯟꯗꯣꯛꯄ ꯀꯔꯤꯝ ꯀꯥꯏꯗꯦ꯫ ꯑꯗꯣ ꯑꯩꯈꯣꯏꯅ ꯐꯦꯁꯕꯨꯛ ꯑꯃꯗꯤ ꯌꯨꯇ꯭ꯌꯨꯕꯇ ꯁꯟꯗꯣꯛꯄꯁꯦ ꯕꯦꯔꯥ ꯌꯥꯝ ꯀꯥꯁꯜꯂꯛꯑꯦꯕ ꯍꯧꯖꯤꯛꯁꯦ꯫ ꯀꯔꯤꯅꯣ ꯍꯥꯏꯀꯥꯟꯗ, ꯀꯣꯟꯇꯦꯟꯁꯦ ꯅꯪꯒꯤ ꯅꯠꯇꯦ, ꯏꯁꯩꯁꯦ ꯃꯤꯒꯤꯅꯤ ꯍꯥꯏꯗꯤ ꯆꯨꯝꯃꯦꯕ, ꯃꯤꯒꯤꯅꯦꯕ꯫ ꯑꯗꯨ ꯄ꯭ꯔꯣꯒꯥꯝꯗꯨꯗꯤ ꯑꯩꯈꯣꯏꯒꯤꯅꯦꯕ꯫ ꯑꯗꯨꯒꯤ ꯃꯅꯨꯡꯗ ꯑꯗꯨ ꯃꯣꯏꯅ ꯄꯤꯔꯤ, ꯃꯤꯒꯤ ꯁꯤꯖꯤꯟꯅꯕꯗꯨꯗ 70% ꯑꯩꯈꯣꯏꯒꯤ ꯑꯣꯏꯌꯨ, 30%ꯅ ꯃꯤꯒꯤ ꯑꯣꯏꯌꯨ ꯍꯥꯏꯕ꯫ ꯁꯤ ꯃꯣꯏ ꯅꯤꯌꯣꯝꯅꯦꯕ꯫ ꯀꯔꯤꯒꯤꯅꯣ ꯑꯩꯅ ꯁꯤ ꯍꯥꯏꯖꯩꯁꯦ? ꯑꯩꯈꯣꯏꯗ ꯈꯨꯗꯣꯡꯆꯥꯗꯕ ꯌꯥꯝ ꯊꯦꯡꯅꯩꯌꯦꯕ꯫ ꯑꯗꯨꯅ ꯏꯟꯁꯄꯦꯛꯇꯔ ꯇꯌꯥꯏꯒꯨꯝꯕ ꯀꯔꯤꯒꯨꯝꯕ ꯁꯨꯃꯥꯏꯅ ꯇꯧꯕꯗꯗꯤ ꯄꯥꯛ ꯀꯩꯁꯨ ꯂꯩꯇꯦ꯫ ꯑꯗꯨꯒ ꯑꯇꯩ ꯑꯇꯩꯁꯤꯗꯗꯤ ꯆꯀ꯭ꯔꯤ ꯆꯀ꯭ꯔꯥꯁꯦ ꯊꯥꯡꯈꯤꯕꯁꯤꯅꯀꯣ, ꯑꯁ, ꯋꯥꯈ꯭ꯔꯖꯥꯠꯅꯤ꯫ ꯑꯗꯨꯅ ꯉꯔꯥꯡ ꯅꯍꯥꯟꯗꯩ ꯈꯜꯂꯦ꯫ ꯑꯗꯨꯅ ꯏꯁꯩ ꯈꯟꯕꯒꯤ ꯊꯕꯛꯁꯤ ꯀꯔꯤ ꯀꯔꯤꯁꯤ ꯇꯣꯛꯈ꯭ꯔꯦꯗꯅ, ꯃꯌꯥꯝꯅ ꯑꯃꯨꯛ ꯐꯦꯁꯕꯨꯛ ꯂꯥꯏꯚ ꯑꯗꯨ ꯌꯨꯇ꯭ꯌꯨꯕ ꯂꯥꯏꯚꯇꯨ ꯇꯣꯛꯈ꯭ꯔꯗꯤ ꯑꯃꯨꯛ ꯅꯨꯡꯉꯥꯏꯔꯣꯏꯗꯣꯏꯅꯦꯕ꯫ ꯑꯣꯟꯂꯤ ꯃꯅꯤꯄꯨꯔ ꯑꯣꯟꯂꯥꯏꯟ ꯔꯦꯗꯤꯑꯣ, ꯑꯗꯨꯒ ꯑꯩꯈꯣꯏ SKTVꯒꯤ ꯑꯦꯞ, ꯃꯌꯥꯝꯅ ꯆꯥꯠ ꯇꯧꯕ ꯌꯥꯗꯕ, ꯁꯤꯒꯨꯝꯕꯁꯤꯗ ꯑꯗꯨꯝ ꯌꯥꯗꯤ ꯌꯥꯗꯣꯏꯅꯦꯕ꯫ ꯑꯗꯨꯒꯤꯁꯨ ꯀꯣꯛꯁꯨ ꯁꯥꯏ꯫ ꯑꯗꯣ ꯈꯤꯇꯪ ꯋꯥꯈꯜ ꯅꯨꯡꯉꯥꯏꯇꯕ ꯈꯟꯕꯒꯅꯦ ꯈꯣꯟꯖꯦꯜꯁꯦ ꯍꯦꯛꯇ ꯇꯥꯏꯌꯦꯕ꯫ ꯑꯗꯨꯅ ꯇꯟꯕꯨ ꯇꯜꯂꯦ ꯍꯥꯏꯇꯥꯔꯦ꯫ ꯑꯗꯨꯅ ꯉꯁꯤ ꯅꯨꯡꯉꯥꯏꯔꯤꯁꯦ ꯍꯌꯦꯡ ꯀꯔꯤ ꯑꯣꯏꯅꯤ ꯈꯪꯉꯝꯗꯦ꯫ ꯑꯗꯨꯅ ꯏꯁꯩꯗꯁꯨ ꯂꯩꯕꯗꯣ, "ꯉꯁꯤ ꯊꯦꯡꯅꯔꯤꯕ ꯑꯩꯈꯣꯏꯁꯦ ꯈꯪꯗꯦ ꯍꯌꯦꯡ ꯀꯔꯤ ꯑꯣꯏꯅꯤ" ꯑꯗꯣ꯫ ꯑꯗꯨꯅꯤ ꯇꯧꯔꯤꯁꯤ ꯃꯌꯥꯝ꯫ ꯑꯗꯨꯅ thank you so much ꯃꯌꯥꯝ ꯌꯥꯎꯕꯤꯔꯤꯕꯁꯤꯡ꯫ ꯁꯤꯅ ꯋꯥꯔꯤꯒꯤ ꯋꯥꯅꯤ꯫ ꯑꯗꯨꯅ ꯍꯌꯦꯡ ꯌꯥꯗ꯭ꯔꯀꯥꯟꯗꯅ ꯕꯦꯔꯥ, ꯑꯗꯩ ꯗꯤꯃꯣꯅꯤꯇꯥꯏꯖ ꯇꯧꯕꯅ ꯑꯩꯈꯣꯏ ꯌꯨꯇ꯭ꯌꯨꯕꯇꯒꯤ ꯄꯩꯁꯥ ꯈꯔ ꯈꯔ ꯂꯥꯛꯑꯦ꯫ ꯄꯩꯁꯥ ꯂꯥꯛꯄꯗꯨꯅ ꯑꯩꯈꯣꯏ ꯆꯂꯥꯏ ꯉꯝꯃꯤꯅꯦꯕ꯫ ꯑꯗꯨꯅ ꯃꯁꯤ ꯂꯥꯛꯈꯤꯗ꯭ꯔꯒꯗꯤ ꯑꯩꯈꯣꯏ ꯇꯣꯛꯇꯣꯏꯅꯦꯕ꯫ ꯂꯨꯗ꯭ꯔꯥ ꯁꯤ ꯊꯕꯛꯁꯦ? ꯑꯗꯨꯅ ꯃꯦꯟ ꯇꯥꯗꯦ, ꯅꯣꯛ ꯇꯧꯗ ꯉꯥꯏꯔꯦ꯫ ꯑꯗꯨꯅ ꯍꯔꯤꯄ꯭ꯔꯤꯌꯥ ꯆꯅꯨ, thank you so much, ꯊꯥꯒꯠꯆꯔꯤ꯫ ꯑꯗꯨꯅ ꯕꯥꯔꯗꯦꯒꯤ ꯌꯥꯏꯐ ꯃꯪꯒꯣꯜ ꯄꯤꯕꯤꯔꯤꯕꯁꯤꯡ ꯃꯌꯥꯝ ꯄꯨꯝꯅꯃꯛꯄꯨꯁꯨ ꯂꯣꯏꯅ ꯊꯥꯒꯠꯆꯔꯤ꯫ ꯄꯨꯝꯅꯃꯛ ꯃꯤꯡ ꯄꯥꯗꯕꯁꯨ ꯌꯥꯎꯔꯦ꯫ ꯑꯩ ꯈꯣꯟꯖꯦꯜ ꯈꯔ ꯑꯗꯨꯝ ꯌꯥꯝ ꯀꯟꯅ ꯀꯩꯅꯣ ꯇꯧꯗꯕꯅꯤꯅ ꯈꯔ ꯇꯦꯟꯁꯤꯟꯖꯒꯦ꯫ ꯃꯅꯤꯁꯅꯥ RK, ꯊꯥꯒꯠꯆꯔꯤ꯫ ꯑꯅꯧꯕ ꯌꯥꯎꯕꯤꯔꯛꯄ ꯃꯅꯤꯑꯦꯜ ꯀꯛꯆꯤꯡ, thank you so much. ꯄꯨꯝꯅꯃꯛ ꯌꯥꯎꯕꯤꯔꯤꯕꯁꯤꯡ, ꯆꯦꯟꯈꯠꯈꯤꯕꯁꯨ ꯌꯥꯎꯔꯦ꯫ ꯏꯟꯗꯤꯔꯥ ꯅꯣꯡꯊꯣꯝꯕꯝ, ꯊꯥꯒꯠꯆꯔꯤ꯫ ꯇꯦꯟꯁꯤꯟꯖꯔꯒꯦ, ꯏꯁꯩ ꯑꯃꯇꯪ ꯈꯣꯡꯖꯔꯒ ꯂꯣꯏꯁꯤꯟꯖꯕꯒꯤ ꯇꯥꯟꯖꯥꯗꯨ ꯂꯧꯖꯒꯦ꯫ ꯉꯁꯤꯗꯤ ꯏꯁꯩꯁꯦ ꯄꯨꯁꯄꯔꯥꯅꯤꯅ ꯁꯛꯄ ꯏꯁꯩꯁꯦ ꯑꯣꯏꯅ ꯈꯣꯡꯖꯔꯒꯦ, "ꯌꯦꯅꯤꯡ ꯍꯨꯜꯂꯛꯑꯦ" ꯍꯥꯏꯅ꯫ ꯑꯩꯅ ꯏꯁꯩ ꯁꯨꯔ ꯇꯧꯖꯕ, ꯕꯤꯅꯣꯗ ꯀꯨꯃꯥꯔꯅ ꯃ꯭ꯌꯨꯖꯤꯛ ꯑꯣꯏꯕ ꯏꯁꯩ, ꯁꯇ꯭ꯌ ꯅꯤꯉꯣꯝꯕꯝꯒꯤ ꯃꯌꯦꯛꯇ "ꯌꯦꯅꯤꯡ ꯍꯨꯜꯂꯛꯂꯦ"꯫ ꯏꯁꯩꯁꯤꯒꯤ ꯗꯨꯋꯦꯠ ꯁꯣꯡ ꯁꯤꯁꯨ ꯂꯥꯛꯈꯤꯅꯤ꯫ ꯏꯁꯩꯁꯤꯁꯨ ꯁꯦꯝꯗꯧ ꯋꯥꯠꯂꯤ꯫ ꯑꯗꯣ ꯈꯨꯗꯣꯜ ꯇꯝꯖꯔꯤ ꯄꯨꯝꯅꯃꯛ ꯇꯥꯕꯤꯔꯤꯕꯁꯤꯡꯗ꯫ ꯌꯥꯏꯐꯕ ꯑꯐꯕ ꯄꯨꯟꯅ ꯑꯣꯏꯃꯤꯟꯅꯔꯁꯤ ꯏꯁꯩꯁꯤꯃꯇꯪ ꯇꯥꯃꯤꯟꯅꯔꯒ꯫ ꯅꯨꯡꯁꯤ ꯁꯛꯇꯝ ꯎꯔꯨꯕꯗ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯤ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ꯫ ꯑꯩꯒꯤꯇ ꯑꯣꯏꯅꯤꯡꯕꯅ ꯈꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯤ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ꯫ ꯑꯩꯒꯤꯇ ꯑꯣꯏꯅꯤꯡꯕꯅ ꯈꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ꯫ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯍꯟꯅ ꯍꯟꯅ ꯊꯥꯒꯠꯆꯔꯤ꯫ ꯉꯁꯤꯒꯤ ꯁꯟꯗꯣꯛꯆꯔꯤꯕ ꯊꯧꯔꯝ 90.0 ꯋꯥꯍꯣꯡ ꯔꯦꯗꯤꯑꯣꯒꯤ ꯊꯧꯔꯝꯅꯤ ꯇꯥꯕꯤꯔꯤꯕꯁꯤ꯫ ꯔꯦꯗꯤꯑꯣꯒꯤ ꯊꯧꯔꯝ ꯃꯇꯥꯡ ꯑꯁꯤꯗ ꯂꯣꯏꯁꯤꯟꯖꯕꯒꯤ ꯑꯌꯥꯕ ꯂꯧꯖꯔꯤ꯫ ꯑꯗꯨꯕꯨ ꯗꯥꯏꯃꯟ ꯇꯤꯚꯤꯒꯤ ꯄ꯭ꯔꯣꯒ꯭ꯔꯥꯝꯗꯤ ꯃꯈꯥ ꯇꯥꯅ ꯑꯗꯨꯃꯛ SKTV ꯑꯥꯏꯁꯀꯣꯝꯗ ꯃꯈꯥ ꯇꯥꯅ ꯑꯗꯨꯃꯛ ꯆꯠꯊꯖꯈꯤꯒꯅꯤ꯫ ꯑꯌꯨꯛ ꯑꯉꯟꯕꯗ ꯑꯃꯨꯛ ꯊꯦꯡꯅꯅꯕꯒꯤꯗꯃꯛ ꯃꯤꯌꯥꯝꯒꯤ ꯃꯐꯝꯗ ꯑꯃꯨꯛ ꯅꯣꯜꯂꯨꯛꯆꯔꯤ꯫ ꯏꯃꯥ ꯂꯩꯕꯥꯛꯀꯤꯗꯃꯛ ꯍꯤꯡꯃꯤꯟꯅꯁꯤ꯫ ꯁꯅꯥ ꯂꯩꯕꯥꯛꯅ ꯌꯥꯏꯐꯔꯦ, ꯏꯃꯥ ꯂꯩꯕꯥꯛꯅ ꯌꯥꯏꯐꯔꯦ꯫ ꯄꯨꯝꯅꯃꯛꯄꯨ ꯈꯨꯔꯨꯝꯖꯔꯤ꯫